ꯃꯌꯥꯝꯕꯨ ꯈꯨꯔꯨꯝꯖꯔꯤ꯫ ꯑꯗꯨꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯃꯃꯥꯡꯒꯤ ꯆꯍꯤ 2015ꯒꯤ ꯑꯣꯒꯁꯀꯤ ꯇꯥꯔꯤꯛ 31ꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯅ ꯄꯥꯁ ꯇꯧꯈꯤꯕ ꯌꯦꯜꯍꯧꯃꯤ ꯀꯟꯖꯅꯕꯒꯤ bill ꯑꯍꯨꯝ, Protection of Manipur Peoples Bill 2015, ꯑꯗꯨꯗꯒꯤ MLR and LR 7 Amendment Bill 2015 ꯑꯃꯗꯤ ꯑꯍꯨꯝꯁꯨꯕ ꯕꯤꯜ ꯑꯣꯏꯅ Manipur Shops and Establishment Second Amendment Bill ꯍꯥꯏꯗꯅ ꯕꯤꯜ ꯑꯍꯨꯝ ꯄꯥꯁ ꯇꯧꯈ꯭ꯔꯦ꯫ ꯍꯥꯏꯔꯤꯕ ꯕꯤꯜ ꯑꯍꯨꯝꯁꯤ ꯑꯦꯛꯇ ꯑꯣꯟꯊꯣꯛꯅꯕꯒꯤꯗꯃꯛꯇ ꯍꯟꯗꯛ ꯍꯧꯈꯤꯕ ꯃꯃꯥꯡꯒꯤ ꯊꯥ ꯍꯥꯏꯕ ꯇꯥꯔꯦ, ꯃꯦꯒꯤ ꯇꯥꯔꯤꯛ 1, 2 ꯁ꯭ꯋꯥꯏꯗꯒꯤ ꯌꯥꯝꯅ ꯀꯟꯕ ꯈꯣꯡꯖꯪ ꯆꯪꯁꯤꯟꯈꯤꯗꯨꯅ ꯉꯁꯤ ꯑꯣꯜꯃꯣꯁ ꯊꯥ ꯑꯃ ꯐꯥꯖꯤꯜꯂꯛꯂꯦ꯫ ꯍꯥꯏꯔꯤꯕ ꯕꯤꯜ ꯑꯍꯨꯝꯁꯤ ꯑꯦꯛꯇ ꯑꯣꯟꯊꯣꯛꯄꯤꯌꯨ, ꯑꯣꯟꯊꯣꯛꯅꯕꯒꯤꯗꯃꯛꯇ ꯁꯦꯟꯇꯔꯗ ꯇꯛꯁꯟꯕꯤꯌꯨ ꯍꯥꯏꯗꯨꯅ ꯌꯥꯝꯅ ꯑꯀꯟꯕ ꯈꯣꯡꯖꯪ ꯆꯪꯁꯤꯜꯂꯛꯄꯗꯒꯤ ꯇꯨꯃꯤꯟꯅ ꯂꯩꯔꯨꯔꯕ ꯅꯠꯇ꯭ꯔꯒ ꯇꯨꯝꯗꯨꯅ ꯂꯩꯔꯨꯔꯕ ꯃꯅꯤꯄꯨꯔ ꯒꯚꯔꯟꯃꯦꯟꯠꯅ ꯅꯠꯇ꯭ꯔꯒ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯅ ꯃꯤꯀꯞ ꯊꯣꯛꯂꯛꯑꯒ ꯍꯧꯈꯤꯕ ꯃꯦꯒꯤ ꯇꯥꯔꯤꯛ 16 ꯐꯥꯎꯕꯒꯤ ꯃꯃꯥꯡꯗ ꯁꯦꯟꯇꯔꯗ ꯆꯠꯂꯒ ꯇꯛꯁꯜꯂꯨꯅꯤ ꯍꯥꯏꯕꯒꯤ ꯊꯥꯖꯕ ꯃꯤꯌꯥꯝꯗ ꯄꯤꯔꯨꯔꯦ꯫ ꯑꯗꯨꯕꯨ ꯇꯥꯔꯤꯛ 16 ꯍꯦꯟꯗꯣꯛꯈ꯭ꯔ ꯐꯥꯎꯕꯗ ꯒꯚꯔꯟꯃꯦꯟꯠ ꯅꯠꯇ꯭ꯔꯒ ꯄꯣꯂꯤꯇꯤꯀꯦꯜ ꯄꯥꯔꯇꯤꯁꯤꯡꯅ ꯇꯨꯃꯤꯟꯅ ꯂꯩꯁꯤꯟꯕꯗꯒꯤ ꯏꯔꯥꯡꯁꯦ ꯈꯪꯀꯟ ꯀꯟꯁꯤꯜꯂꯛꯈ꯭ꯔꯦ꯫ ꯏꯔꯥꯡ ꯁꯨꯝ ꯀꯟꯁꯤꯜꯂꯛꯄꯗꯒꯤ ꯃꯍꯩꯔꯣꯏꯁꯤꯡ ꯃꯌꯥꯝ ꯌꯥꯎꯁꯜꯂꯛꯑꯦ꯫ ꯃꯦꯒꯤ ꯇꯥꯔꯤꯛ 20, 21ꯗ ꯁꯤꯟꯊꯥ ꯂꯦꯞꯄꯒꯤ ꯄꯨꯡ 38ꯒꯤ ꯃꯅꯤꯄꯨꯔ ꯄꯨꯝꯕꯒꯤ ꯁꯤꯟꯊꯥ ꯂꯦꯞꯄꯒꯤ ꯈꯣꯡꯖꯪ ꯆꯪꯁꯤꯟꯈ꯭ꯔꯦ꯫ ꯃꯦꯒꯤ ꯇꯥꯔꯤꯛ 6, 7ꯇꯁꯨ ꯄꯕ꯭ꯂꯤꯛ ꯀꯔꯐ꯭ꯌꯨꯅꯆꯤꯡꯕ ꯊꯝꯈ꯭ꯔꯦ꯫ ꯍꯥꯏꯔꯤꯕ ꯁꯤꯟꯊꯥ ꯂꯦꯞꯄ, ꯄꯕ꯭ꯂꯤꯛ ꯀꯔꯐ꯭ꯌꯨ ꯍꯥꯏꯔꯤꯕ ꯇꯣꯉꯥꯟ ꯇꯣꯉꯥꯟꯕ ꯃꯈꯜꯒꯤ ꯑꯊꯤꯡꯕ ꯃꯌꯥꯝꯁꯤꯅ ꯃꯅꯤꯄꯨꯔꯒꯤ ꯃꯤꯌꯥꯝꯗ ꯑꯆꯧꯕ ꯆꯩꯊꯦꯡꯗꯤ ꯄꯤꯔꯤ꯫ ꯑꯗꯨꯕꯨ ꯍꯥꯏꯔꯤꯕ ꯆꯩꯊꯦꯡꯁꯤ ꯀꯔꯤꯒꯤꯗꯃꯛꯇ ꯄꯤꯔꯤꯕꯅꯣ? ꯍꯥꯏꯔꯤꯕ ꯕꯤꯜ ꯑꯍꯨꯝꯁꯤ ꯑꯦꯛꯇ ꯑꯣꯟꯊꯣꯛꯅꯕꯒꯤꯗꯃꯛꯇ ꯇꯛꯁꯟꯅꯕꯒꯤꯗꯃꯛꯇꯅꯤ꯫ ꯑꯗꯨꯕꯨ ꯃꯅꯤꯄꯨꯔ ꯒꯚꯔꯟꯃꯦꯟꯠꯁꯤ ꯅꯠꯇ꯭ꯔꯒ ꯄꯣꯂꯤꯇꯤꯀꯦꯜ ꯄꯥꯔꯇꯤꯁꯤꯡ ꯑꯁꯤ ꯍꯥꯏꯔꯤꯕ ꯕꯤꯜꯁꯤꯡ ꯑꯁꯤ ꯑꯦꯛꯇ ꯑꯣꯟꯊꯣꯛꯄꯒꯤ ꯃꯍꯨꯠꯇ, ꯃꯗꯨ ꯇꯛꯁꯟꯅꯕꯒꯤ ꯃꯍꯨꯠꯇ, IMCꯒꯤ ꯍꯌꯦꯡ ꯄꯥꯡꯊꯣꯛꯀꯗꯧꯔꯤꯕ ꯖꯨꯟꯒꯤ ꯇꯥꯔꯤꯛ 2ꯗ ꯄꯥꯡꯊꯣꯛꯀꯗꯧꯔꯤꯕ ꯃꯤꯈꯜꯁꯤꯗ ꯍꯦꯟꯅ ꯄꯨꯛꯅꯤꯡ ꯆꯪꯗꯨꯅ ꯂꯩꯔꯦ ꯍꯥꯏꯕ ꯃꯤꯌꯥꯝꯒꯤ ꯄꯦꯟꯗꯕ ꯂꯩꯔꯤ꯫ ꯑꯗꯨꯕꯨ ꯆꯩꯔꯛ ꯑꯁꯤꯗ ꯄꯦꯟꯗꯕ ꯃꯌꯥꯝꯁꯤ ꯍꯦꯟꯖꯜꯂꯛꯄꯗꯒꯤ, ꯈꯣꯡꯖꯪꯁꯤ ꯀꯟꯁꯤꯜꯂꯛꯄꯗꯒꯤ ꯒꯚꯔꯟꯃꯦꯟꯠ ꯑꯃꯨꯛ ꯑꯅꯧꯕ ꯂꯥꯎꯊꯣꯛꯄ ꯍꯥꯏꯇꯥꯔꯦ, ꯂꯥꯎꯊꯣꯔꯛꯑꯦ꯫ ꯑꯩꯈꯣꯏꯒꯤ ꯍꯪꯆꯤꯠ ꯖꯨꯟꯒꯤ ꯇꯥꯔꯤꯛ 3ꯁꯤꯗ ꯑꯣꯜ ꯄꯣꯂꯤꯇꯤꯀꯦꯜ ꯄꯥꯔꯇꯤꯒꯤ ꯗꯦꯂꯤꯒꯦꯁꯟꯁꯤ ꯁꯦꯟꯇꯔꯗ ꯆꯠꯂꯒ ꯇꯛꯁꯜꯂꯨꯅꯤ ꯍꯥꯏꯔꯤ꯫ ꯑꯗꯨꯕꯨ ꯂꯥꯎꯊꯣꯔꯛꯏꯕ ꯑꯁꯤꯁꯨ ꯏꯂꯦꯛꯁꯟꯁꯤ ꯅꯤꯡꯊꯤꯅ ꯇꯧꯈꯤꯕ ꯌꯥꯅꯕꯒꯤ, ꯁ꯭ꯃꯨꯊꯂꯤ ꯄꯥꯡꯊꯣꯛꯈꯤꯕ ꯌꯥꯅꯕꯒꯤ ꯃꯅꯤꯄꯨꯔ ꯒꯚꯔꯟꯃꯦꯟꯠꯀꯤ ꯗꯤꯂꯦ ꯇꯦꯛꯇꯤꯛꯁꯂꯥ ꯍꯥꯏꯕꯒꯤ ꯋꯥꯐꯝꯁꯨ ꯂꯥꯛꯏ꯫ ꯃꯁꯤ ꯕ꯭ꯂꯐ ꯇꯧꯔꯕ꯭ꯔꯥ ꯃꯅꯤꯄꯨꯔ ꯃꯤꯌꯥꯝꯕꯨ ꯍꯥꯏꯕꯒꯤ ꯄꯦꯟꯗꯕ ꯃꯌꯥꯝ ꯂꯥꯛꯅꯔꯤ꯫ ꯍꯥꯏꯔꯤꯕ ꯃꯌꯥꯝꯁꯤ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯁ꯭ꯇꯨꯗꯤꯑꯣ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ ꯍꯨꯏꯌꯦꯟ ꯂꯥꯟꯄꯥꯎ ꯃꯅꯤꯄꯨꯔꯤ ꯑꯃꯗꯤ ꯃꯤꯇꯩ ꯃꯌꯦꯛ ꯑꯦꯗꯤꯁꯟꯒꯤ ꯑꯦꯗꯤꯇꯔ ꯑꯣꯏꯕꯤꯔꯤꯕ ꯑꯩꯈꯣꯏꯒꯤ ꯑꯣꯖꯥ ꯍꯦꯃꯟꯇ ꯀꯨꯃꯥꯔ ꯅꯤꯉꯣꯝꯕꯅꯤ꯫ ꯑꯍꯥꯟꯕꯗ ꯑꯣꯖꯥ ꯅꯤꯉꯣꯝꯕ ꯇꯔꯥꯝꯅ ꯑꯣꯛꯆꯔꯤ꯫ Welcome to the show. Appreciate your joining. ꯊꯥꯒꯠꯆꯔꯤ꯫ Also joining us, ꯁꯣꯁꯤꯌꯦꯜ ꯁꯥꯏꯟꯇꯤꯁ ꯑꯣꯖꯥ ꯙꯅꯕꯤꯔ ꯂꯥꯏꯁ꯭ꯔꯝꯅꯤ꯫ ꯑꯣꯖꯥ ꯙꯅꯕꯤꯔꯕꯨꯁꯨ ꯇꯔꯥꯝꯅ ꯑꯣꯛꯆꯔꯤ꯫ Welcome to the show, appreciate your joining too. ꯑꯣꯖꯥ, ꯑꯍꯥꯟꯕ ꯀ꯭ꯋꯦꯁꯆꯟꯁꯤ ꯑꯣꯄꯟꯅꯤ꯫ ꯍꯧꯖꯤꯛ ꯑꯩꯅ ꯑꯍꯥꯟꯕꯗ ꯍꯥꯏꯖꯈꯤꯕ, is it a delay tactics, ꯊꯦꯡꯊꯅꯕꯒꯤꯗꯃꯛꯇ ꯇꯧꯔꯕ ꯒꯚꯔꯟꯃꯦꯟꯠꯀꯤ ꯅꯠꯇ꯭ꯔꯒ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯒꯤ ꯗꯤꯂꯦ ꯇꯦꯛꯇꯤꯛꯁ ꯑꯣꯏꯔꯕ ꯖꯥꯠꯂꯥ? ꯅꯠꯇ꯭ꯔꯒ ꯇꯥꯔꯤꯛ 3ꯗ ꯆꯠꯀꯅꯤ ꯀꯥꯏꯅ 16ꯇ ꯅꯪꯍꯧꯗ꯭ꯔꯒ, 16ꯇ ꯆꯠꯍꯧꯗꯕꯗꯨꯅ ꯑꯄꯣꯏꯟꯠꯃꯦꯟꯠ ꯐꯪꯗꯕꯗꯅꯤ ꯍꯥꯏꯔꯦ꯫ ꯑꯗꯨꯕꯨ ꯇꯥꯔꯤꯛ 3ꯗ ꯆꯠꯀꯗꯧꯔꯤꯁꯦ ꯑꯄꯣꯏꯟꯠꯃꯦꯟꯠ ꯐꯪꯉꯦꯁꯨ ꯍꯥꯏꯗꯦ, ꯐꯪꯗꯦꯁꯨ ꯍꯥꯏꯗꯦ, ꯁꯨꯡꯐꯪ ꯐꯪꯗꯅ ꯑꯗꯨꯝ ꯆꯠꯇꯣꯔꯤꯕ ꯖꯥꯠꯂꯥ? ꯅꯠꯇ꯭ꯔꯒꯅ ꯇꯥꯔꯤꯛ 2ꯒꯤ ꯃꯤꯈꯜꯁꯦ ꯁ꯭ꯃꯨꯊꯂꯤ ꯄꯥꯡꯊꯣꯛꯅꯕꯒꯤꯗꯃꯛꯇ ꯇꯥꯔꯤꯛ 3ꯗ ꯆꯠꯂꯅꯤ ꯀꯥꯏꯅ ꯂꯥꯎꯊꯣꯛꯏꯕ ꯖꯥꯠꯂꯥ? ꯀꯔꯤ ꯃꯥꯟꯕꯤꯒꯦ ꯑꯣꯖꯥꯒꯤ ꯑꯣꯕꯖꯔꯚꯦꯁꯟ? ꯑꯣꯖꯥ ꯍꯦꯃꯟꯇꯗꯤ ꯍꯧꯖꯔꯛꯑꯒꯦ꯫ ꯆꯠꯄꯗꯤ ꯁꯣꯏꯗꯅ ꯆꯠꯂꯅꯤ꯫ ꯑꯩꯅ ꯁꯨꯝ ꯇꯥꯕꯗ ꯚꯌꯥ ꯀꯜꯀꯇꯥ ꯐꯥꯎꯔꯒ ꯆꯠꯀꯅꯤ ꯍꯥꯏ꯫ ꯑꯣꯀꯦ꯫ ꯀꯩꯅꯣꯁꯤ ꯄꯨꯡ 11ꯒꯤꯗ ꯏꯝꯐꯥꯜ ꯊꯥꯗꯣꯛꯀꯗꯕꯅꯤ, ꯑꯗꯨꯒꯤ ꯄꯥꯎꯕꯨꯗꯤ ꯂꯩꯔꯦ꯫ ꯑꯗꯣ ꯗꯤꯂꯦꯌꯤꯡ ꯇꯦꯛꯇꯤꯛꯁ ꯍꯥꯏꯕꯗꯨꯗꯤ ꯃꯁꯤ ꯃꯇꯥꯡꯗꯗꯤ ꯄꯟꯕ ꯌꯥꯔꯔꯣꯏ꯫ ꯑꯗꯣ ꯃꯃꯥꯡꯗ ꯆꯠꯈꯤꯗꯕꯒꯤ ꯃꯔꯝꯁꯦ, ꯆꯠꯈꯤꯗꯕꯒꯤ ꯃꯔꯝ ꯍꯥꯏꯗꯤ ꯉꯁꯥꯏꯒꯤ ꯄ꯭ꯔꯥꯏꯝ ꯃꯤꯅꯤꯁꯇꯔꯒꯤ ꯑꯦꯄꯣꯏꯟꯠꯃꯦꯟꯠ ꯐꯪꯗꯕꯒꯤꯗꯤ ꯅꯠꯇꯦ ꯍꯥꯏꯕꯁꯤꯃꯗꯤ ꯍꯧꯖꯤꯛꯇꯤ ꯌꯥꯝ ꯅꯥꯈꯩ ꯁꯦꯡꯉꯦ꯫ ꯑꯣꯀꯦ꯫ ꯉꯁꯥꯏ ꯔꯥꯖꯅ ꯍꯥꯏꯕꯤꯗꯨꯁꯨ ꯑꯗꯨꯝ ꯑꯩꯈꯣꯏ ꯃꯌꯥꯝꯅ ꯑꯗꯨꯝ ꯂꯣꯏꯅ ꯋꯥꯈꯜ ꯑꯗꯨꯝ ꯇꯥꯃꯤꯟꯅꯔꯦ, ꯈꯪꯃꯤꯟꯅꯔꯦ꯫ ꯏꯂꯦꯛꯁꯟ ꯑꯃ ꯌꯥꯝꯅ ꯆꯥꯎꯅ ꯂꯩꯔꯦ꯫ ꯂꯩꯔꯤꯕ ꯏꯂꯦꯛꯁꯟꯁꯤ ꯍꯧꯖꯤꯛ BJPꯒ ꯀꯣꯡꯒ꯭ꯔꯦꯁꯀꯒꯤ ꯃꯔꯛꯇ ꯑꯀꯟꯕ ꯑꯋꯥꯏ ꯑꯈꯨꯝ ꯇꯧꯅꯗꯅ ꯆꯤꯟꯒꯤ ꯂꯥꯜ ꯑꯃ ꯊꯣꯛꯑꯦ꯫ ꯐꯨꯅꯗꯦꯗ ꯈꯥꯛꯄ ꯂꯥꯜ ꯑꯃ ꯑꯩꯈꯣꯏ ꯍꯧꯖꯤꯛ ꯎ ꯐꯪꯉꯦ꯫ ꯂꯥꯟꯁꯤꯗ ꯑꯩꯈꯣꯏꯒꯤ ꯃꯤꯈꯜ ꯃꯃꯥꯡꯗ ꯆꯠꯂꯨꯔꯒꯗꯤ, ꯄꯥꯔꯇꯤ ꯆꯠꯂꯨꯔꯒꯗꯤ BJPꯗꯁꯨ ꯇꯣꯡꯖꯗꯕ, ꯀꯣꯡꯒ꯭ꯔꯦꯁꯇꯁꯨ ꯑꯩꯈꯣꯏ ꯇꯣꯡꯖꯗꯕ, ꯑꯅꯤꯁꯦ ꯄꯨꯂꯞ ꯃꯥꯡꯃꯤꯟꯅꯕꯒꯤ ꯐꯤꯕꯝ ꯑꯃ ꯂꯩꯕꯗꯒꯤ ꯑꯩꯈꯣꯏꯒꯤ ꯆꯤꯐ ꯃꯤꯅꯤꯁꯇꯔ ꯋꯥꯏꯈꯣꯝ ꯏꯕꯣꯕꯤꯅ ꯃꯁꯤ ꯏꯂꯦꯛꯁꯟ ꯂꯣꯏꯔꯒ ꯆꯠꯄꯅ ꯆꯨꯝꯒꯗꯕ ꯃꯥꯜꯂꯤ ꯍꯥꯏꯕꯒꯤ ꯃꯥꯒꯤ ꯄꯨꯛꯅꯤꯡꯗ ꯑꯩꯈꯣꯏ ꯈꯜꯂꯒ ꯊꯥꯖꯕ ꯂꯩꯔꯀꯥꯟꯗ ꯇꯥꯔꯒꯦꯠꯇꯤ ꯏꯂꯦꯛꯁꯟ ꯂꯣꯏꯔꯒ ꯆꯠꯀꯦ ꯍꯥꯏꯕꯁꯤ ꯃꯥꯒꯤ ꯍꯥꯟꯅ ꯇꯥꯔꯒꯦꯠꯅꯤ꯫ ꯑꯩꯈꯣꯏ ꯃꯌꯥꯝꯅ ꯄꯕ꯭ꯂꯤꯛꯇ ꯍꯥꯏꯗꯕꯒꯤ ꯋꯥꯅꯦꯕ꯫ ꯃꯁꯤꯅ ꯃꯔꯝ ꯑꯣꯏꯔꯒ ꯍ꯭ꯌꯨ ꯑꯦꯟ ꯀ꯭ꯔꯥꯏ ꯃꯤꯌꯥꯝꯅ ꯊꯣꯛꯍꯟꯕꯒꯤ ꯋꯥꯅꯦꯕ꯫ ꯑꯗꯨꯅ ꯃꯣꯏꯅ ꯅꯍꯥꯟꯈꯣꯏ ꯁꯥꯟꯅꯔꯤꯕ ꯇꯦꯛꯇꯤꯛꯁ ꯃꯌꯥꯝꯁꯤꯗꯤ ꯑꯩꯈꯣꯏꯒꯤ ꯃꯇꯝ ꯊꯦꯡꯊꯕ ꯑꯩꯈꯣꯏꯒꯤ ꯂꯧꯕ ꯌꯥꯅꯕ ꯇꯧꯕꯅꯤ꯫ ꯑꯗꯨꯒ ꯑꯩꯈꯣꯏꯒꯤ ꯇꯥꯡ 3ꯗ ꯆꯠꯀꯅꯤ ꯍꯥꯏꯁꯤꯃꯗꯤ ꯅꯥꯈꯩ ꯁꯦꯡꯉꯦꯅ ꯊꯝꯖꯒꯦ꯫ ꯑꯣꯀꯦ, ꯇꯥꯡ 3ꯗ ꯆꯠꯀꯗꯕꯁꯤꯗꯤ ꯅꯥꯈꯩ ꯁꯦꯡꯉꯦ, ꯑꯗꯨꯕꯨ ꯇꯁꯦꯡꯅ ꯑꯄꯣꯏꯟꯠꯃꯦꯟꯠ ꯐꯪꯉꯕ ꯖꯥꯠꯂꯥ, ꯐꯪꯗ꯭ꯔꯤꯕ ꯖꯥꯠꯂꯥ, ꯐꯪꯗ꯭ꯔꯒꯁꯨ ꯄꯪꯆꯠ ꯆꯠꯄ ꯌꯥꯕ ꯖꯥꯠꯂꯥ ꯍꯥꯏꯕꯒꯤ ꯋꯥꯐꯝꯁꯨ ꯂꯩꯔꯤ꯫ ꯑꯇꯣꯞꯄ ꯆꯤꯡꯒꯤ ꯗꯦꯂꯤꯒꯦꯠꯁꯤꯡꯗꯤ ꯄꯪꯆꯠꯇ ꯆꯠꯂꯤ ꯍꯥꯏ, ꯑꯩꯈꯣꯏꯒꯤ ꯇꯝꯄꯥꯛꯀꯤꯗꯤ ꯆꯠꯄ ꯉꯝꯗ꯭ꯔꯤꯁꯦ ꯀꯔꯤꯒꯤꯅꯣ ꯀꯥꯏꯅ ꯃꯤꯌꯥꯝꯒꯤ ꯀ꯭ꯋꯦꯁꯆꯟꯁꯨ ꯂꯩꯔꯤ꯫ ꯑꯗꯨ ꯃꯇꯥꯡꯁꯤꯗ ꯄꯣꯂꯤꯇꯤꯀꯦꯜ ꯄꯥꯔꯇꯤꯁꯤꯡꯁꯤꯒꯤ ꯗꯦꯂꯤꯒꯦꯁꯟꯅꯤ ꯆꯠꯇꯣꯏꯁꯤ, ꯃꯣꯏꯒꯤ ꯃꯤꯍꯨꯠ ꯃꯌꯥꯝ ꯆꯠꯇꯣꯔꯤꯅꯤ꯫ ꯑꯩꯈꯣꯏ ꯒꯚꯔꯟꯃꯦꯟꯠ ꯈꯛꯇꯗ ꯊꯥꯗꯣꯛꯄ ꯅꯠꯇꯅ ꯄꯣꯂꯤꯇꯤꯀꯦꯜ ꯄꯥꯔꯇꯤꯁꯤꯡꯁꯤꯁꯨ ꯆꯨꯞ ꯆꯥꯞ ꯇꯨꯃꯤꯟꯅ ꯂꯣꯏ ꯂꯩꯕꯁꯦ ꯍꯟꯗꯛꯀꯤ ꯃꯇꯥꯡꯁꯦ ꯊꯥ ꯑꯃ ꯇꯨꯃꯤꯟꯅ ꯂꯩ ꯉꯝꯃꯤ꯫ ꯑꯗꯣ ꯑꯩꯈꯣꯏ ꯇꯨꯃꯤꯟꯅ ꯂꯩꯕꯁꯤ ꯄꯣꯂꯤꯇꯤꯀꯦꯜ ꯄꯥꯔꯇꯤꯁꯤꯡꯒꯤ ꯑꯅꯧꯕ ꯄꯣꯂꯤꯇꯤꯀꯦꯜ ꯁ꯭ꯇ꯭ꯔꯦꯇꯦꯖꯤꯅꯤ ꯀꯥꯏꯅ ꯂꯧꯕꯤꯗꯣꯏꯔꯥ? ꯑꯣꯖꯥ ꯙꯅꯕꯤꯔꯗ ꯂꯥꯛꯆꯒꯦ꯫ ꯔꯥꯖ, ꯀꯩꯅꯣꯅꯦ, ꯑꯩꯈꯣꯏꯒꯤ ꯄꯣꯂꯤꯇꯤꯛꯁ ꯍꯥꯏꯁꯤꯒ ꯄꯣꯂꯤꯇ꯭ꯔꯤꯛꯁ ꯍꯥꯏꯁꯤ ꯌꯥꯝ ꯈꯦꯠꯅꯩ꯫ ꯑꯣꯀꯦ꯫ ꯄꯣꯂꯤꯇꯤꯛꯁ ꯍꯥꯏꯁꯤꯅ ꯍꯧꯖꯤꯛꯀꯥꯟꯒꯤ ꯑꯅꯧꯕ ꯄꯣꯂꯤꯇꯤꯛꯁꯁꯤꯗꯤ ꯃꯤꯌꯥꯝꯒꯤ ꯈꯣꯟꯖꯦꯜ, ꯃꯤꯌꯥꯝꯒꯤ ꯚꯣꯏꯁꯇ ꯂꯩꯕꯥꯛ ꯉꯥꯛꯄꯅꯤ, ꯄꯣꯂꯤꯁꯤ ꯁꯦꯝꯕꯅꯤ, ꯏꯝꯄ꯭ꯂꯤꯃꯦꯟꯇꯦꯁꯟ ꯇꯧꯕꯅꯦꯕ꯫ ꯄꯣꯂꯤꯇꯤꯛꯁ ꯍꯥꯏꯁꯤꯅ ꯃꯥꯏ ꯃꯥꯏ ꯃꯁꯥ ꯃꯁꯥꯒꯤ ꯈꯨꯗꯣꯡꯆꯥꯅꯕ ꯂꯧꯅꯅꯕ ꯍꯣꯠꯅꯕꯗ ꯑꯩꯈꯣꯏ ꯇ꯭ꯔꯤꯛ ꯇꯧꯕꯗꯣ, ꯈꯗ꯭ꯔꯛ ꯍꯥꯏꯗꯣ꯫ ꯑꯣꯀꯦ, ꯄꯣꯂꯤꯇ꯭ꯔꯤꯛꯁ꯫ ꯄꯣꯂꯤꯇ꯭ꯔꯤꯛꯁ ꯍꯥꯏꯕ꯫ ꯑꯗꯨꯅ ꯈꯗ꯭ꯔꯛꯀꯤ ꯔꯥꯖꯅꯤꯇꯤꯅꯤꯅ ꯈꯗ꯭ꯔꯛ ꯇꯧꯕꯁꯤ ꯌꯥꯝ ꯁꯥꯡꯅ ꯎꯗꯨꯅ ꯂꯥꯛꯏꯗꯅ꯫ ꯑꯗꯨꯅ ꯃꯅꯤꯄꯨꯔꯗ ꯄꯣꯂꯤꯇꯤꯀꯦꯜ ꯄꯥꯔꯇꯤꯁꯤꯡꯗ ꯑꯩꯈꯣꯏꯒꯤ ꯄꯣꯂꯤꯇꯤꯛꯁ ꯑꯣꯏꯅ ꯇꯧꯗ꯭ꯔꯦꯕ꯫ ꯄꯣꯂꯤꯇꯤꯛꯁ ꯑꯣꯏꯅ ꯇꯧꯕꯗ ꯍꯩꯕ ꯇꯥꯟꯅꯔꯛꯄꯁꯦ, ꯁꯤꯅ ꯈ꯭ꯋꯥꯏꯗꯒꯤ ꯍꯦꯟꯅ ꯃꯤꯌꯥꯝꯒꯤ ꯂꯥꯏꯕꯛ ꯊꯤꯕꯅꯦ ꯈꯜꯂꯤ꯫ ꯌꯥꯝꯅ ꯁꯤꯗ ꯌꯦꯡꯕ ꯌꯥꯔꯤꯁꯤ, ꯐꯔꯦ, forget about the ruling party ꯀꯣ꯫ ꯗꯦꯜꯂꯤꯗꯁꯨ ꯁꯦꯟꯇꯔ ꯒꯚꯔꯟꯃꯦꯟ ꯂꯩ, ꯁꯦꯟꯇꯔ BJP ꯂꯩꯀꯣ꯫ ꯑꯗꯨꯅ ꯁꯤꯗ ꯃꯤꯌꯥꯝꯒꯤ ꯃꯅꯤꯄꯨꯔ ꯒꯣꯔꯃꯦꯟꯒꯤꯗꯤ ꯃꯣꯏꯒꯤ ꯄꯥꯁ ꯇꯧꯐꯝ ꯊꯣꯛꯄ ꯇꯧꯈ꯭ꯔꯦ꯫ ꯍꯧꯖꯤꯛ ꯗꯤꯜꯂꯤꯗ ꯇꯥꯔ ꯂꯩꯔꯦ꯫ ꯗꯤꯜꯂꯤ ꯇꯥꯔꯗꯤ ꯗꯤꯜꯂꯤ ꯆꯠꯂ ꯇꯧꯔꯨꯕ ꯌꯥ ꯉꯝꯗ꯭ꯔꯒ ꯁ꯭ꯋꯥꯏꯗ ꯃꯤꯌꯥꯝꯁꯤ ꯁ꯭ꯇ꯭ꯔꯤꯠꯇ ꯊꯣꯛꯂꯛꯑꯕꯅꯤ꯫ ꯏꯟꯈꯠꯂꯛꯏꯕ ꯂꯩꯁꯥꯕꯤ ꯃꯆꯥ ꯑꯩꯈꯣꯏꯒꯤ ꯅꯧꯈ꯭ꯔꯕꯁꯤꯡꯅ ꯁꯣꯔꯣꯛꯇ ꯍꯤꯞꯆꯜꯂꯛꯑꯕꯅꯤ꯫ ꯑꯗꯩ ꯑꯁꯣꯛ ꯑꯄꯟ ꯌꯥꯎꯔꯛꯑꯕꯅꯤ꯫ ꯍꯥꯏꯗꯤ ꯂꯥꯔꯖ ꯁ꯭ꯀꯦꯜꯗ ꯂꯥꯛꯈ꯭ꯔꯦꯕ ꯁꯦ꯫ ꯁꯤ ꯂꯥꯛꯑꯕ ꯐꯥꯎꯕꯗꯀꯣ, ꯄꯣꯂꯤꯇꯤꯀꯦꯜ ꯄꯥꯔꯇꯤꯁꯤꯡꯁꯤ ꯔꯤꯖꯅꯦꯜ ꯄꯥꯔꯇꯤ ꯑꯣꯏꯒꯦꯔꯥ, ꯃꯔꯝꯗꯝ ꯅꯨꯡꯁꯤꯖꯕ ꯅꯦꯁꯅꯦꯜ ꯄꯥꯔꯇꯤ ꯑꯣꯏꯒꯦꯔꯥ, ꯂꯣꯏꯅꯃꯛꯁꯤꯅ ꯃꯁꯤ ꯀꯔꯤꯝꯇ ꯇꯧꯗꯅ ꯇꯨꯃꯤꯟꯅ ꯂꯩꯕꯁꯦ, ꯃꯁꯤꯅ ꯄꯣꯂꯤꯇꯤꯀꯦꯜ ꯄꯥꯔꯇꯤ ꯃꯌꯥꯝ ꯗꯦꯃꯣꯀ꯭ꯔꯦꯁꯤꯗ ꯔꯨꯂꯤꯡ ꯄꯥꯔꯇꯤꯗꯨꯗ ꯑꯣꯄꯣꯖꯤꯁꯟ ꯑꯣꯏꯅ ꯂꯩꯔꯒ ꯃꯤꯌꯥꯝꯅ ꯄꯥꯝꯕ ꯊꯥꯛꯇ ꯄꯨꯔꯛꯅꯕꯒꯤ ꯊꯕꯛ ꯇꯧꯗ꯭ꯔꯦ ꯍꯥꯏꯕꯁꯤꯃ ꯁꯦꯡꯉꯦ꯫ ꯑꯗꯨꯒ ꯑꯃꯁꯨ ꯔꯥꯖ, ꯑꯩꯈꯣꯏꯅ ꯌꯥꯝꯅ ꯆꯦꯛꯁꯤꯟꯅ ꯌꯦꯡꯕ ꯌꯥꯕ ꯑꯃ ꯌꯥꯎꯔꯤꯁꯦ, ꯃꯅꯤꯄꯨꯔꯒꯤ ꯌꯥꯝ ꯂꯥꯏꯕꯛ ꯊꯤꯕ ꯍꯥꯏꯕ ꯇꯥꯔꯦ, ꯃꯤꯌꯥꯝꯁꯤꯡꯒꯤ ꯑꯄꯥꯝꯕ ꯃꯌꯥꯝ ꯂꯩꯅꯤꯀꯣ꯫ ꯃꯤꯌꯥꯝꯒꯤ ꯗꯤꯃꯥꯟꯁꯤ, ꯗꯤꯃꯥꯟ ꯍꯥꯏꯁꯤꯗꯕꯨ ꯔꯤꯖꯅꯦꯕ꯭ꯂꯤ ꯇꯧꯒꯗꯕꯅꯤꯀꯣ꯫ ꯃꯔꯝ ꯆꯥꯗꯕꯗꯤ ꯗꯤꯃꯥꯟ ꯇꯧꯔꯣꯏ, ꯃꯔꯝ ꯆꯥꯗꯕ ꯀ꯭ꯂꯦꯝꯁꯨ ꯔꯥꯏꯠ ꯀꯧꯗꯦ꯫ ꯃꯔꯝ ꯆꯥꯕ ꯑꯄꯥꯝꯕ ꯃꯌꯥꯝꯁꯤ, ꯃꯤꯌꯥꯝꯒꯤ ꯂꯩꯔꯤꯕ ꯈꯣꯜꯂꯥꯎ ꯑꯄꯥꯝꯕ ꯃꯌꯥꯝꯁꯤꯡꯁꯤ, ꯁꯤꯒꯤ ꯄꯣꯂꯤꯇꯤꯀꯦꯜ ꯗꯤꯃꯥꯟꯁ ꯃꯌꯥꯝꯁꯤ ꯃꯥꯒꯤ ꯂꯝꯕꯦꯜ ꯑꯃ, ꯄꯣꯂꯤꯇꯤꯀꯦꯜ ꯀꯝꯃꯨꯅꯤꯀꯦꯁꯟ ꯑꯃ ꯂꯩꯅꯦꯕ, ꯆꯠꯐꯝ ꯑꯃ ꯂꯩꯅꯦꯕ꯫ ꯃꯁꯤꯒꯤ ꯂꯝꯕꯦꯜꯁꯤꯗ ꯂꯥꯛꯑꯀꯥꯟꯗꯨꯗ ꯃꯥꯒꯤ ꯄꯟꯊꯨꯡ ꯌꯧꯕ ꯑꯗꯨꯃꯥꯏꯅ ꯌꯧꯔꯀꯥꯟꯗꯅꯦ ꯄꯣꯂꯤꯁꯤ ꯁꯦꯝꯅꯔꯤꯁꯦ꯫ ꯃꯁꯤꯒꯤ ꯈ꯭ꯋꯥꯏꯗꯒꯤ ꯃꯔꯨꯑꯣꯏꯕ ꯂꯝꯕꯦꯜꯁꯤ ꯅꯝꯕꯔ 1 ꯄꯣꯂꯤꯇꯤꯀꯦꯜ ꯄꯥꯔꯇꯤꯅꯦꯕ꯫ ꯃꯥꯅ ꯑꯣꯄꯣꯖꯤꯁꯟ ꯑꯣꯏꯔꯁꯨ ꯔꯨꯂꯤꯡꯗ ꯍꯥꯏꯕ, ꯍꯥꯎꯁꯇ ꯄꯨꯊꯣꯛꯄ, ꯑꯗꯩ ꯃꯦꯗꯤꯌꯥ ꯀꯣ, ꯄ꯭ꯔꯦꯁꯔ ꯒ꯭ꯔꯨꯞ ꯑꯍꯨꯝꯁꯤ, ꯃꯣꯏꯁꯤ ꯄꯣꯂꯤꯇꯤꯀꯦꯜ ꯀꯝꯃꯨꯅꯤꯀꯦꯁꯟ ꯈꯪꯉꯤ꯫ ꯃꯣꯏꯒꯤ ꯈꯨꯠꯊꯥꯡꯗꯅꯦꯕ ꯑꯩꯈꯣꯏꯒꯤ ꯃꯤꯌꯥꯝꯒꯤ ꯈꯣꯟꯖꯦꯜ, ꯃꯤꯌꯥꯝꯒꯤ ꯑꯄꯥꯝꯕ ꯆꯠꯇꯣꯏꯁꯦ꯫ ꯑꯗ ꯈ꯭ꯋꯥꯏꯗꯒꯤ ꯃꯔꯨꯑꯣꯏꯕ ꯂꯝꯕꯤ ꯑꯃ ꯁ꯭ꯂꯤꯞ ꯇꯥꯕꯗꯧꯅ, ꯆꯠꯄ ꯌꯥꯗꯕꯗꯧꯅ, ꯕ꯭ꯂꯣꯀꯦꯠ ꯇꯧꯔꯒ ꯑꯩꯈꯣꯏꯒꯤ ꯂꯝꯕꯤ ꯊꯤꯡꯖꯤꯜꯂ ꯂꯩꯕ ꯑꯗꯨꯃꯥꯏꯅ ꯇꯥꯡꯈ꯭ꯔꯕ ꯄꯣꯂꯤꯇꯤꯀꯦꯜ ꯄꯥꯔꯇꯤ, ꯑꯩꯈꯣꯏꯒꯤ ꯃꯤꯌꯥꯝꯒꯤ ꯈꯣꯟꯖꯦꯜ ꯄꯨꯒꯗꯕ, ꯌꯥꯝ ꯇꯥꯡꯕ ꯄꯣꯂꯤꯇꯤꯀꯦꯜ ꯀꯝꯃꯨꯅꯤꯀꯦꯁꯟ ꯇꯧꯒꯗꯕ ꯄꯥꯔꯇꯤ ꯑꯃ ꯃꯇꯝ ꯁꯥꯡꯅ ꯃꯅꯤꯄꯨꯔꯗ ꯇꯨꯃꯤꯟꯅ ꯂꯥꯛꯑꯒ ꯂꯩꯕꯁꯦ, ꯃꯁꯤꯃꯛ ꯌꯥꯝ ꯂꯥꯏꯕꯛ ꯊꯤꯕꯅꯤ꯫ ꯑꯗꯨꯅ ꯑꯩꯅ ꯊꯝꯖꯅꯤꯡꯕꯗ, ꯑꯃ ꯑꯣꯏꯔꯣ ꯑꯃ ꯑꯣꯏꯔꯣ, ꯃꯅꯤꯄꯨꯔꯗ ꯄꯣꯂꯤꯇꯤꯀꯦꯜ ꯄꯥꯔꯇꯤꯅ ꯇꯧꯐꯝ ꯊꯣꯛꯄꯁꯦ ꯑꯃꯠꯇ ꯇꯧꯗꯕꯁꯦ, ꯁꯤꯒꯤꯁꯨ ꯌꯥꯝ ꯆꯥꯎꯕ ꯄꯣꯠ ꯑꯃꯅꯤ꯫ ꯑꯗꯨ ꯏꯁꯝ ꯁꯝꯅ ꯄꯣꯂꯤꯇꯤꯀꯦꯜ ꯄꯥꯔꯇꯤꯁꯤꯡꯁꯤꯅ ꯃꯤꯌꯥꯝꯅ ꯄꯥꯝꯃꯤꯕ ꯏꯁꯨꯁꯤꯡꯁꯤꯗ ꯃꯣꯏꯅ ꯑꯣꯏꯅ ꯊꯣꯛꯄꯤꯔꯒ ꯁ꯭ꯇ꯭ꯔꯤꯠꯇ ꯏꯟꯅꯗꯅ ꯈꯣꯠꯅꯗꯅ ꯄꯨꯂꯤꯁꯅ ꯐꯥꯔꯒꯕꯨ ꯚꯣꯠ ꯈꯣꯝꯕ ꯀꯔꯤ ꯗꯔꯀꯥꯔ ꯂꯩꯗꯣꯔꯤꯒꯦ? ꯍꯥꯏꯗꯤ ꯔꯥꯖꯅꯤꯇꯤ ꯌꯥꯎꯕꯒꯤ ꯕꯦꯕꯥꯔꯗꯨꯁꯨ ꯇꯧꯔꯅꯤ, ꯑꯗꯨꯒ ꯃꯤꯌꯥꯝꯅꯁꯨ ꯔꯥꯖꯅꯤꯇꯤ ꯌꯥꯎꯕꯕꯨ ꯎꯕꯗ ꯀꯣꯛ ꯅꯣꯜꯂꯅꯦꯕ, ꯅꯠꯇ꯭ꯔꯥ? ꯄꯣꯂꯤꯇꯤꯀꯦꯜ ꯄꯥꯔꯇꯤ ꯃꯌꯥꯝꯁꯤꯒꯤ ꯃꯔꯛꯇ ꯑꯃꯈꯛꯇꯤ MPPꯒꯤꯗꯤ ꯑꯩꯈꯣꯏꯒꯤ ꯁ꯭ꯇ꯭ꯔꯤꯠꯇ ꯄ꯭ꯔꯣꯇꯦꯁꯀꯨꯝꯕ ꯔꯦꯂꯤ ꯆꯠꯈꯤꯕꯗꯤ ꯂꯩꯔꯦ꯫ ꯆꯠꯈꯤꯕ ꯎꯏ꯫ ꯑꯗꯨꯁꯨ ꯌꯥꯝ ꯀꯟꯗꯦ, ꯌꯥꯝ ꯀꯟꯗꯦ꯫ ꯊꯤꯡꯕꯒ ꯑꯗꯨꯝ ꯇꯨꯃꯤꯟ ꯂꯩ꯫ ꯑꯩꯈꯣꯏꯅ ꯌꯥꯝ ꯈꯧꯔꯥꯡꯅ ꯉꯥꯏꯖꯩꯌꯦꯕ, ꯑꯁ ꯇꯧꯅꯔꯗꯤ ꯐꯅꯤꯗ ꯀꯥꯏꯅ꯫ ꯑꯗꯣ ꯑꯗꯨꯃꯥꯏꯅ ꯃꯣꯏꯅ ꯍꯦꯛ ꯇꯧꯕꯤꯕ ꯃꯇꯝꯗ, ꯑꯦꯅꯤ ꯏꯁꯨ ꯑꯃ ꯂꯥꯛꯄꯗ ꯃꯣꯏꯅ ꯑꯗꯨꯃꯥꯏꯅ ꯊꯣꯛꯑꯀꯥꯟꯗ ꯁꯥꯇ꯭ꯔ ꯁꯥꯇ꯭ꯔꯤ ꯀꯩꯀꯩ ꯁꯤꯚꯤꯜ ꯁꯣꯁꯥꯏꯇꯤꯒꯤ ꯌꯥꯝ ꯀꯟꯅ ꯌꯥꯎꯅꯤꯡꯉꯥꯏ ꯂꯩꯇꯦꯗ꯫ ꯁꯤꯚꯤꯜ ꯁꯣꯁꯥꯏꯇꯤꯅ ꯀꯜꯂꯛꯄ ꯀꯜꯂꯛꯄ ꯍꯥꯏꯁꯦ ꯄꯣꯂꯤꯇꯤꯀꯦꯜ ꯄꯥꯔꯇꯤ ꯁꯣꯟꯕꯒꯤꯅꯦꯕ꯫ ꯑꯗꯨꯅ ꯄꯣꯂꯤꯇꯤꯀꯦꯜ ꯄꯥꯔꯇꯤꯅ ꯁꯣꯜꯂ ꯂꯩꯔꯕꯅꯤꯅ ꯁꯤꯚꯤꯜ ꯁꯣꯁꯥꯏꯇꯤꯅ ꯂꯣꯏ ꯇꯧꯔꯕꯅꯤꯅ ꯑꯉꯥꯡꯗꯩ ꯀꯩꯗꯩ ꯁꯥꯇ꯭ꯔꯗꯩ ꯀꯩꯗꯩ ꯂꯣꯏ ꯁꯣꯛꯑꯦꯗꯅꯀꯣ꯫ ꯑꯗꯨꯅ ꯄꯣꯂꯤꯇꯤꯀꯦꯜ ꯄꯥꯔꯇꯤ ꯃꯅꯤꯄꯨꯔꯒꯤ ꯑꯣꯏꯅꯗꯤ ꯍꯧꯖꯤꯛꯀꯤ ꯂꯩꯔꯤꯕ ꯐꯤꯕꯝꯁꯤꯗ ꯁꯤ ꯅꯠꯇꯅ ꯑꯇꯩ ꯏꯁꯨꯗꯁꯨ ꯂꯧꯕ ꯌꯥꯕ ꯈꯣꯡꯊꯥꯡꯁꯦ, ꯇꯧꯕ ꯌꯥꯕ ꯃꯨꯚꯃꯦꯟꯁꯦ ꯁꯨꯇꯧ ꯇꯧꯗꯦ꯫ ꯁꯤꯒꯨꯝꯕ ꯃꯌꯥꯝꯁꯦ ꯐꯖꯅ ꯌꯥꯎꯔꯒ ꯂꯩꯔꯒꯅꯦ, ꯚꯣꯠꯁꯤ ꯊꯥ ꯃꯈꯥꯏꯃꯨꯛ ꯋꯥꯠꯂꯤꯉꯩꯗ ꯌꯨꯝꯗ ꯇꯨꯝ ꯂꯩꯊꯣꯛꯀꯗꯧꯅꯦꯕ꯫ ꯑꯗꯣ ꯚꯣꯠ ꯀꯥꯕꯒꯤ ꯄꯥꯎ ꯉꯥꯏ ꯂꯩꯒꯗꯧꯅꯦꯕ꯫ ꯑꯩꯈꯣꯏꯒꯤꯅ ꯁꯤꯒꯨꯝꯕꯁꯦ ꯑꯃꯠꯇ ꯌꯥꯎꯗ꯭ꯔꯒ ꯚꯣꯠ ꯅꯨꯃꯤꯠ 4-5ꯅꯤꯁꯦ ꯁꯤꯗ ꯇꯨꯝꯕ ꯆꯥꯕ ꯈꯪꯗꯅ ꯈꯥꯎꯖꯥꯎ ꯈꯥꯎꯖꯥꯎꯗ ꯑꯗꯨꯝ ꯆꯦꯟꯕꯅꯦꯕ꯫ ꯑꯩꯈꯣꯏꯒꯤ IMC ꯏꯂꯦꯛꯁꯟꯁꯨ ꯍꯌꯦꯡꯅꯤ, ꯑꯗꯨꯅ ꯏꯂꯦꯛꯁꯟ ꯃꯃꯥꯡꯒꯤ ꯇꯧꯕ ꯌꯥꯕ ꯀꯦꯝꯄꯦꯟꯗꯤ ꯃꯅꯤꯄꯨꯔꯒꯤ ꯃꯤꯌꯥꯝꯅꯁꯨ ꯑꯗꯨꯝ ꯎꯅꯈ꯭ꯔꯦ꯫ ꯑꯗꯨꯕꯨ ꯄ꯭ꯔꯣꯕꯦꯕ꯭ꯂꯤ ꯍꯥꯏꯔꯤꯕ ꯍꯧꯖꯤꯛ ꯂꯩꯔꯤꯕ ILPSꯀꯤ ꯈꯣꯡꯖꯪꯁꯤꯅ ꯃꯔꯝ ꯑꯣꯏꯗꯨꯅ ꯑꯩꯈꯣꯏꯒꯤ ꯀꯣꯔꯄꯣꯔꯦꯁꯟꯁꯤꯒꯤ ꯑꯍꯥꯟꯕ ꯏꯂꯦꯛꯁꯟ ꯑꯣꯏꯖꯒꯗꯕ ꯏꯂꯦꯛꯁꯟꯁꯤꯒꯤ ꯚꯣꯠ ꯈꯣꯝꯕ ꯈꯣꯠꯄꯗꯗꯤ ꯈꯤꯇꯪ ꯅꯦꯝꯊꯔꯝꯕꯗꯤ ꯌꯥꯏꯅ ꯈꯟꯖꯩ꯫ ꯑꯗꯨꯕꯨ ꯃꯊꯪ ꯀꯣꯏꯁꯟꯁꯦ ꯑꯩ ꯑꯣꯖꯥ ꯍꯦꯃꯟꯇꯗ ꯂꯥꯛꯆꯅꯤꯡꯉꯤꯁꯤ, ꯑꯩꯈꯣꯏꯒꯤ ꯄꯣꯂꯤꯇꯤꯀꯦꯜ ꯄꯥꯔꯇꯤꯁꯤꯡꯅ ꯇꯨꯃꯤꯟꯅ ꯂꯩꯁꯤꯟꯈꯤꯕ ꯇꯥꯔꯒꯁꯨ ꯏꯁꯨꯁꯤꯗ, ꯑꯗꯣ ꯑꯩꯈꯣꯏ ꯃꯅꯤꯄꯨꯔꯒꯤ ꯃꯤꯌꯥꯝꯕꯨ ꯉꯥꯛꯄꯤ ꯁꯦꯟꯕꯤꯔꯤꯕ ꯄꯨꯂꯤꯁꯇꯤ ꯇꯨꯃꯤꯟꯅ ꯂꯩꯈꯤꯗꯦ, ꯌꯥꯝꯅ ꯀꯩ ꯍꯥꯏꯇꯥꯔꯦ, ꯌꯥꯝꯅ ꯑꯦꯛꯇꯤꯚ ꯑꯣꯏꯈꯤ ꯍꯥꯏꯇꯥꯔꯦ꯫ ꯃꯤꯌꯥꯝꯕꯨ ꯁꯦꯟꯅꯅꯕ ꯍꯣꯠꯅꯕꯗ, ꯃꯤꯌꯥꯝꯕꯨ ꯇꯥꯟꯈꯥꯏꯅꯕ ꯍꯣꯠꯅꯕꯗ, ꯃꯤꯌꯥꯝꯕꯨ ꯐꯨꯅꯕ ꯍꯣꯠꯅꯕꯗ ꯍꯥꯏꯇꯥꯔꯦ, ꯇꯁꯦꯡꯅ ꯍꯥꯏꯇꯥꯔꯒꯗꯤ꯫ ꯑꯗꯨ ꯃꯇꯥꯡꯁꯤꯗ ꯑꯩꯈꯣꯏꯒꯤ ꯏꯚꯟ ꯃꯍꯩꯔꯣꯏꯁꯤꯡꯁꯤꯅ ꯌꯥꯝꯅ ꯄꯦꯟꯗꯅ, ꯑꯗꯨꯁꯨ ꯅꯨꯄꯤ ꯃꯆꯥ ꯃꯍꯩꯔꯣꯏ ꯑꯌꯥꯝꯕ, ꯅꯨꯄꯥ ꯃꯆꯥ ꯌꯥꯎꯔꯤ, ꯑꯗꯨ ꯅꯨꯄꯤ ꯃꯆꯥꯅ ꯑꯌꯥꯝꯕ ꯃꯃꯥꯡ ꯊꯥꯔꯒ ꯊꯣꯛꯂꯛꯏ, ꯂꯝꯕꯤꯗ ꯍꯤꯞꯆꯟꯕ ꯈꯣꯠꯆꯟꯕ꯫ ꯃꯗꯨ ꯌꯧꯗ꯭ꯔꯤꯉꯩꯗꯁꯨ ꯑꯩꯈꯣꯏ ꯃꯔꯨꯑꯣꯏꯅ TG ꯀꯣꯂꯦꯖꯇꯒꯁꯤ ꯌꯥꯝꯅ ꯏꯔꯥꯡ ꯍꯧꯈꯤ꯫ ꯍꯧꯕ ꯃꯇꯝꯁꯤꯗ ꯑꯩꯈꯣꯏꯒꯤ ꯄꯨꯂꯤꯁꯀꯤ ꯄꯔꯁꯅꯦꯜ, ꯅꯨꯄꯤ ꯄꯨꯂꯤꯁ, ꯅꯨꯄꯥ ꯄꯨꯂꯤꯁ ꯂꯣꯏꯅꯒ ꯍꯧꯈꯤꯕ ꯃꯦꯒꯤ ꯇꯥꯔꯤꯛ 27ꯇ, ꯍꯥꯏꯗꯤ ꯅꯨꯄꯤꯒꯤ ꯁ꯭ꯀꯨꯜ ꯑꯃꯒꯤ ꯀꯝꯄꯥꯎꯟ ꯃꯅꯨꯡꯗ ꯆꯪꯉꯒ ꯃꯌꯥꯝꯁꯦ ꯇꯥꯟꯈꯥꯏꯔꯤꯕꯅꯤ, ꯃꯌꯥꯝꯁꯤ ꯐꯥꯊꯔꯤꯕꯅꯤ ꯍꯥꯏꯕꯒꯤ ꯃꯑꯣꯡꯗ ꯐꯥꯊꯕꯨꯗꯤ ꯐꯥꯊꯈꯤ, ꯑꯗꯨꯕꯨ ꯍꯥꯏꯗꯤ ꯌꯥꯝꯅ ꯀꯤꯍꯜꯂꯒ ꯍꯥꯏꯇꯥꯔꯦ, ꯌꯥꯝꯅ ꯑꯩꯈꯣꯏꯒꯤ ꯚꯥꯏꯂꯦꯟꯁꯁꯦ ꯌꯥꯎꯔꯒ ꯑꯗꯨꯃꯥꯏꯅ ꯇꯧꯈꯤ꯫ ꯃꯗꯨꯁꯨ ꯁ꯭ꯀꯨꯜꯒꯤ ꯀꯦꯝꯄꯁ ꯃꯅꯨꯡꯗ, ꯅꯨꯄꯤ ꯃꯆꯥꯒꯤ ꯀꯦꯝꯄꯁ ꯃꯅꯨꯡꯗ꯫ ꯀꯔꯤ ꯍꯥꯏꯕꯤꯅꯤꯡꯉꯤ ꯑꯣꯖꯥ, ꯁꯨꯃꯥꯏꯅꯒ ꯄꯨꯂꯤꯁꯀꯤ ꯑꯍꯦꯟꯕ, ꯑꯦꯛꯁꯇ꯭ꯔꯥ ꯑꯣꯏꯕ ꯑꯩꯈꯣꯏꯒꯤ ꯑꯦꯛꯁꯟꯁꯤꯡꯁꯦ, ꯃꯁꯤ ꯑꯦꯛꯁꯇ꯭ꯔꯥ ꯑꯣꯏꯗꯦ ꯂꯧꯕꯤꯕ꯭ꯔꯥ? ꯑꯁꯨꯝꯕ ꯁꯤꯆꯨꯋꯦꯁꯟꯗꯗꯤ ꯅꯣꯔꯃꯦꯜꯅꯦꯅ ꯑꯗꯨꯝ ꯍꯥꯏꯕꯤꯗꯣꯔꯤꯕ꯭ꯔꯥ ꯑꯣꯖꯥ? ꯑꯩꯗꯤ ꯃꯁꯤꯒꯤꯁꯤ ꯅꯍꯥꯟꯃꯨꯛꯀꯤ ꯊꯣꯛꯈꯤꯕ ꯊꯧꯗꯣꯛꯇꯨꯒ ꯍꯟꯗꯛꯀ ꯌꯦꯡꯅꯔꯨꯔꯒꯗꯤ ꯑꯩꯗꯤ 50% ꯑꯩ ꯄꯨꯂꯤꯁꯀꯤ ꯃꯥꯒꯤ ꯑꯦꯛꯇꯤꯚꯤꯇꯤ ꯍꯥꯏꯇꯥꯔꯦꯀꯣ, ꯃꯣꯏꯒꯤ ꯀꯩꯅꯣꯁꯤ ꯑꯩ ꯍꯟꯊꯕ꯭ꯔꯥ ꯍꯥꯏꯅ ꯈꯜꯂꯦ꯫ ꯑꯩꯈꯣꯏꯅ ꯌꯦꯡꯗꯣꯏꯁꯦ, ꯄꯨꯂꯤꯁꯅ ꯏꯍꯧ ꯍꯧꯔꯛꯂꯤꯕ ꯃꯍꯩꯔꯣꯏꯅꯤ ꯈꯪꯗꯦ, ꯃꯤꯌꯥꯝꯅꯤ ꯈꯪꯗꯦ, ꯆꯩ ꯑꯃ ꯍꯦꯛ ꯊꯥꯔꯤ ꯃꯈꯩ ꯀꯣꯡꯒ꯭ꯔꯦꯁꯀꯤ ꯚꯣꯠ ꯑꯃ ꯃꯥꯡꯉꯦ ꯍꯥꯏꯁꯤꯃ ꯈꯪꯒꯗꯕꯅꯤ꯫ ꯏꯃꯨꯡ ꯑꯃꯒꯤ ꯚꯣꯠ ꯑꯃ ꯃꯥꯡꯉꯦ ꯍꯥꯏꯁꯤ ꯈꯪꯒꯗꯕꯅꯤ꯫ ꯀꯔꯤꯒꯤꯗꯃꯛꯇꯅꯣ ꯂꯩꯉꯥꯛ ꯁꯤꯒꯤ ꯄ꯭ꯔꯣꯕ꯭ꯂꯦꯝ, ꯁꯤꯒꯤ ꯀꯩꯅꯣꯁꯤ, ꯏꯁꯨꯁꯤꯗꯤ ꯂꯣꯏꯁꯤꯟꯅꯒꯗꯕ, ꯑꯩꯈꯣꯏꯒꯤ ꯋꯥꯔꯣꯏꯁꯤꯟ ꯄꯨꯔꯛꯀꯗꯕ, ꯋꯥꯈꯩꯅꯒꯗꯕꯗꯤ ꯀꯅꯥꯒ ꯇꯧꯅꯒꯗꯕꯅꯣ ꯍꯥꯏꯕꯗ ꯂꯩꯉꯥꯛꯏꯕ ꯀꯥꯡꯕꯨꯁꯤꯒ ꯇꯧꯅꯒꯗꯕꯅꯦꯕ꯫ ꯉꯁꯥꯏ ꯄꯨꯂꯤꯁꯀ ꯇꯧꯅꯒꯗꯕ ꯅꯠꯇꯦꯕ꯫ ꯑꯗꯨ ꯂꯩꯉꯥꯛꯏꯕ ꯀꯥꯡꯕꯨꯁꯤꯡꯁꯤꯅ ꯇꯨꯃꯤꯟꯅ ꯂꯩꯁꯜꯂꯀꯥꯟꯗ ꯄꯨꯂꯤꯁꯅ ꯂꯣ ꯑꯦꯟ ꯑꯣꯔꯗꯔ ꯉꯥꯛꯏꯕꯅꯤ, ꯑꯗꯒꯤꯗꯤ ꯀꯩꯅꯣꯁꯤ, ꯂꯣꯁꯤ ꯃꯄꯥꯡꯒꯜ ꯀꯜꯍꯟꯅꯕ ꯑꯩꯈꯣꯏ ꯊꯝꯃꯤꯕꯅꯦꯅ ꯍꯥꯏꯔꯒ ꯑꯇꯇꯥꯏ ꯇꯥꯅ ꯏꯟꯊꯣꯛꯏꯁꯦ, ꯃꯁꯤꯒꯤ ꯁꯤꯁꯇꯦꯝꯁꯤꯅꯦꯕ ꯑꯩꯈꯣꯏꯅ ꯆꯦꯂꯦꯟꯖ ꯇꯧꯔꯤꯁꯦ꯫ ꯃꯁꯤ ꯌꯥꯗꯦꯕ꯫ ꯅꯨꯄꯤ ꯃꯆꯥ ꯉꯥꯛꯇꯅꯤ ꯍꯧꯔꯛꯏꯕꯁꯤꯡꯁꯦ, ꯀꯩꯅꯣ, ꯏꯔꯥꯡ ꯍꯧꯔꯤꯕ ꯃꯌꯥꯝꯁꯤꯡꯁꯤ꯫ ꯏꯔꯥꯡ ꯍꯧꯔꯤꯁꯤꯗ ꯀꯣꯏꯁꯟꯁꯨ ꯑꯅꯤ ꯂꯩꯁꯤꯗ, ꯌꯥꯝ ꯅꯨꯡꯉꯥꯏꯇꯕ ꯊꯧꯗꯣꯛ ꯑꯃ ꯍꯧꯖꯤꯛꯀꯤ ꯀꯩꯅꯣꯒꯤ TGꯗꯨꯒꯤ ꯑꯩꯈꯣꯏꯒꯤ ꯀꯩꯅꯣ ꯈꯤꯇꯪ ꯍꯥꯏꯗꯣꯛꯑꯀꯥꯟꯗ, ꯑꯩꯈꯣꯏꯒꯤ ꯀꯩꯅꯣꯗ ꯀꯩꯁꯥꯝꯄꯥꯠ ꯃꯌꯥꯗ, then ꯑꯗꯒꯤꯗꯤ ꯀ꯭ꯋꯥꯀꯩꯊꯦꯜꯒꯤ ꯁꯤꯗ, ꯂꯝꯂꯣꯡ ꯃꯔꯤ ꯐꯥꯡꯕꯁꯤꯗ ꯃꯍꯩꯔꯣꯏ ꯃꯌꯥꯝꯁꯤ ꯄ꯭ꯔꯣꯇꯦꯁ ꯇꯧꯔꯦ꯫ ꯄ꯭ꯔꯣꯇꯦꯁ ꯇꯧꯔ ꯁꯣꯔꯣꯛꯇ ꯍꯤꯞꯇꯅ ꯇꯧꯔꯦ, ꯌꯨꯅꯤꯐꯣꯔꯝ ꯁꯦꯠꯂꯀꯥꯟꯗ ꯇꯧꯔꯦ, ꯁꯥꯇ꯭ꯔ 20-30 ꯇꯧꯔꯦ꯫ ꯇꯧꯔꯀꯥꯟꯁꯤꯗ ꯉꯥꯛ ꯌꯦꯠꯁꯤꯗ ꯌꯦꯡꯉꯤꯕ ꯃꯌꯥꯝꯁꯦ, ꯂꯤꯂꯥ ꯌꯦꯡꯕꯗꯧꯅ, ꯗ꯭ꯔꯃꯥ ꯌꯦꯡꯕꯗꯧꯅ ꯃꯤꯁꯦ ꯂꯤꯁꯤꯡ ꯂꯤꯁꯤꯡ ꯌꯦꯡꯈꯠꯂꯛꯄꯒꯤ ꯋꯥꯅꯤꯗ ꯇꯧꯔꯤꯁꯦ꯫ ꯑꯗꯣ ꯃꯣꯏꯅ ꯌꯦꯡꯉꯤꯕ ꯃꯌꯥꯝ, ꯑꯗꯒꯤꯗꯤ ꯃꯣꯏ ꯄꯥꯏꯔꯤꯕ ꯃꯣꯕꯥꯏꯜ ꯐꯣꯟꯗꯨ ꯇꯧꯔꯀꯥꯟꯗ ꯚꯤꯗꯤꯑꯣ ꯀ꯭ꯂꯤꯞꯄꯤꯡ ꯂꯧꯈꯠꯂꯛꯑꯦ, ꯃꯣꯏꯅ ꯂꯧꯈꯠꯂꯛꯑꯦ꯫ ꯑꯩꯅ ꯍꯥꯏꯖꯕꯅ ꯁꯤꯅꯤꯗ, ꯃꯌꯥꯝꯗꯨꯅ ꯑꯉꯥꯡ ꯃꯌꯥꯝꯁꯤꯡꯗꯨꯒꯤ ꯃꯣꯏ ꯃꯇꯨꯡ, ꯑꯩꯈꯣꯏꯒꯤ ꯃꯃꯥꯡ ꯊꯥꯅꯤꯡꯗ꯭ꯔꯒꯁꯨ ꯃꯇꯨꯡ ꯏꯟꯕꯤꯔꯣ, ꯑꯗꯨꯋꯥꯏꯗ ꯄ꯭ꯔꯣꯇꯦꯁ ꯇꯧꯕꯤꯔꯣ, ꯄꯨꯟꯅ ꯄ꯭ꯔꯣꯇꯦꯁ ꯇꯧꯕꯤꯔꯣ, ꯐꯝꯕꯤꯔꯣ, ꯐꯖꯅ ꯅꯤꯌꯣꯝ ꯆꯨꯝꯅ ꯐꯝꯕꯤꯔꯣ꯫ ꯑꯗꯨ ꯅꯠꯇꯦꯕ꯫ ꯃꯗꯒꯤꯗꯤ ꯑꯉꯥꯡ ꯃꯌꯥꯝꯁꯤꯡꯗꯨꯒꯤ ꯀꯩꯅꯣ ꯇꯧꯕꯗꯒꯤ ꯄꯨꯂꯤꯁꯅ ꯈꯟꯂꯤꯕꯅ ꯁꯣꯝ ꯅꯥꯀꯟꯗꯒꯤ ꯅꯨꯡꯅ ꯊꯥꯔꯛꯑꯒꯗꯤ ꯃꯣꯏ ꯁꯣꯛꯀꯅꯤ ꯍꯥꯏꯕꯒꯤ ꯃꯣꯏ ꯇꯪꯈꯥꯏꯅ ꯍꯣꯠꯅꯕꯗ ꯑꯉꯥꯡ ꯃꯌꯥꯝꯒꯤ ꯄ꯭ꯔꯣꯇꯦꯁ ꯊꯨꯒꯥꯏꯔꯦ꯫ ꯑꯉꯥꯡ ꯃꯌꯥꯝꯁꯤꯡꯗꯨꯗ ꯑꯩꯈꯣꯏꯒꯤ ꯒ꯭ꯌꯥꯁ ꯁ꯭ꯃꯣꯛ ꯂꯪꯁꯤꯜꯂꯦ꯫ ꯁꯤꯅꯦꯕ ꯑꯩꯈꯣꯏ ꯇꯧꯔꯤꯁꯤꯡꯁꯦ꯫ ꯑꯩꯈꯣꯏꯒꯤ ꯄ꯭ꯔꯣꯇꯦꯁ ꯇꯧꯐꯝ ꯊꯣꯛꯄꯁꯤꯗ ꯑꯉꯥꯡ ꯃꯌꯥꯝ ꯆꯍꯤ ꯁꯨꯗ꯭ꯔꯤꯕ ꯍꯥꯏꯇꯥꯔꯦꯀꯣ, ꯉꯁꯥꯏꯒꯤ ꯆꯍꯤ 15, 18 ꯃꯈꯥꯗ ꯂꯩꯕꯁꯤꯡꯁꯤ ꯁꯤꯅ ꯄ꯭ꯔꯣꯇꯦꯁ ꯇꯧꯔꯀꯥꯟꯗ ꯋꯥꯈꯜ ꯇꯥꯕꯅꯦꯅ ꯂꯩꯔꯤꯕ ꯃꯄꯥꯡꯒꯜ ꯀꯜꯂꯕ ꯃꯌꯥꯝꯁꯤꯅ ꯀꯔꯤꯒꯤ ꯀꯨꯝꯍꯩꯗꯣ ꯌꯦꯡꯕꯤꯔꯨꯅꯣ ꯁꯤꯅꯤꯗ꯫ ꯁꯤꯕꯨ ꯂꯩꯕꯥꯛꯀꯤ ꯏꯁꯨꯅꯤ ꯍꯥꯏꯕꯗꯥꯏꯅꯦ? ꯑꯉꯥꯡꯒꯤ ꯏꯁꯨꯔꯣ ꯁꯤꯕꯣ? ꯁꯤꯅꯤ ꯑꯩꯅ ꯌꯥꯝ ꯀꯟꯅ ꯅꯨꯡꯉꯥꯏꯇ꯭ꯔꯤꯁꯦ꯫ ꯑꯗꯒꯤ ꯇꯤꯖꯤꯒꯤ ꯏꯁꯨꯗꯣ ꯃꯉꯥꯏꯔꯦ꯫ ꯉꯁꯥꯏꯒꯤ ꯇꯤꯖꯤ ꯁ꯭ꯀꯨꯜꯒꯤ ꯁꯥꯇ꯭ꯔꯁꯤ ꯃꯍꯩꯔꯣꯏ ꯅꯨꯄꯤ ꯃꯆꯥ ꯉꯥꯛꯇꯅꯤ꯫ ꯃꯣꯏꯅ ꯐꯅꯦꯛꯐꯥꯎ ꯂꯪꯊꯣꯔꯛꯏꯕꯅꯤ ꯁꯥꯎꯕꯩꯗ꯫ ꯀꯔꯤꯅꯣ? ꯂꯥꯛꯏꯕ ꯑꯉꯥꯡꯈꯩꯗꯨꯁꯨ ꯁ꯭ꯀꯨꯜ ꯀꯥꯔꯛꯄꯁꯤꯡꯗꯨꯕꯨ ꯖꯦꯜꯗꯧꯅ ꯍꯦꯛ ꯂꯥꯛꯄꯒꯤ ꯊꯥꯖꯤꯟꯈ꯭ꯔꯦ, ꯑꯗꯨꯒ ꯁꯣ ꯂꯣꯟꯁꯤꯜꯂꯦ, ꯃꯣꯏꯅ ꯒꯦꯠ ꯃꯥꯟꯁꯤꯜꯂꯦ ꯏꯔꯥꯡ ꯅꯝꯊꯅꯕꯒꯤꯗꯃꯛꯇ꯫ ꯑꯗꯨꯅ ꯏꯆꯝ ꯆꯝꯅ ꯄ꯭ꯔꯣꯇꯦꯁ ꯇꯧꯅꯤꯡꯗꯕꯁꯨ ꯁꯥꯎꯅꯤꯡꯕ ꯑꯃ ꯌꯥꯎꯔꯛꯑꯦꯕ ꯃꯣꯏꯗ꯫ ꯃꯣꯏꯗ ꯑꯐꯥ ꯑꯐꯨꯟꯅꯕ ꯑꯃ ꯌꯥꯎꯔꯕꯅꯤꯅ, ꯀꯔꯦꯝ ꯀꯊꯥꯏꯅꯕ ꯑꯃ ꯌꯥꯎꯔꯕꯅꯤꯅ ꯑꯉꯥꯡꯈꯩꯁꯨ ꯁꯥꯎꯔꯛꯑꯦꯕ꯫ ꯑꯗꯨꯒ ꯃꯣꯏꯅ ꯃꯤꯒꯤ ꯀꯦꯝꯄꯁꯇ ꯀꯃꯥꯏꯅ ꯇꯧ ꯆꯪꯉꯤꯕ, ꯄꯨꯂꯤꯁꯅ ꯀꯃꯥꯏꯅ ꯆꯪꯉꯤꯕ? ꯑꯗꯨꯗꯤ ꯀꯥ ꯍꯦꯟꯕꯅꯤ, ꯀꯃꯥꯏꯅ ꯍꯥꯏꯔꯣꯏꯗꯣꯏꯅꯣ ꯁꯤꯅꯤꯗ꯫ ꯑꯗꯨꯒꯨꯝꯕ ꯀꯥ ꯍꯦꯟꯕꯗꯨ ꯇꯧꯔꯣꯏꯗꯕꯅꯤ꯫ ꯑꯗꯨꯒ ꯃꯔꯨꯑꯣꯏꯕꯗꯤ ꯂꯩꯉꯥꯛꯁꯤꯅ ꯄꯨꯂꯤꯁ ꯊꯥꯗꯣꯛꯑꯒ ꯃꯌꯥꯝ ꯐꯨꯍꯟꯕ, ꯃꯣꯏꯅ ꯑꯁꯣꯝ ꯅꯥꯀꯟꯗ ꯑꯍꯥꯎꯕ ꯆꯥꯔꯒ ꯃꯣꯟꯗꯨꯝ ꯃꯣꯟꯇꯦꯛꯇ ꯐꯝꯃꯒ ꯃꯣꯏꯅ ꯃꯇꯝ ꯉꯥꯏꯅ ꯂꯩꯕꯒꯤ ꯐꯤꯕꯝꯁꯤꯗꯤ, ꯃꯁꯤꯗꯤ ꯌꯥꯅꯤꯡꯗꯦꯅ ꯑꯩ ꯊꯝꯖꯒꯦ꯫ ꯑꯣꯀꯦ꯫ ꯑꯗꯣ ꯑꯣꯖꯥ ꯙꯔꯃꯗ ꯂꯥꯛꯆꯅꯤꯡꯉꯤꯅ, ꯑꯣꯖꯥ, ꯍꯧꯖꯤꯛꯀꯤ ꯃꯍꯩꯔꯣꯏꯁꯤꯡꯒꯤ ꯀꯩꯅꯣꯁꯤꯕꯨꯗꯤ ꯌꯥꯝ ꯀꯜꯂꯤ꯫ ꯑꯗꯨꯒ ꯃꯍꯩꯔꯣꯏꯁꯤꯡꯒꯤ ꯏꯍꯧꯁꯤ ꯁꯨꯝ ꯀꯟꯈꯠꯂꯛꯄꯗꯒꯤ ꯁꯨꯇꯤꯒꯁꯨ ꯑꯃꯨꯛ ꯊꯥꯗꯣꯛꯈꯤꯕ ꯃꯥꯜꯂꯦ꯫ ꯑꯩꯈꯣꯏꯒꯤ ꯃꯦꯒꯤ ꯇꯥꯔꯤꯛ 31ꯗꯒꯤꯅ ꯅꯨꯃꯤꯠ ꯍꯨꯝꯅꯤꯒꯤ ꯊꯥꯗꯣꯛꯈ꯭ꯔꯦ, ꯑꯩꯈꯣꯏ ꯏꯂꯦꯛꯁꯟ ꯂꯩꯕ ꯅꯨꯃꯤꯠꯁꯤ ꯐꯥꯎꯕ, ꯍꯌꯦꯡ ꯐꯥꯎꯁꯦ꯫ ꯑꯗꯨꯅ ꯃꯇꯥꯡꯁꯤꯗ ꯑꯩꯅ ꯑꯣꯖꯥ ꯍꯪꯖꯅꯤꯡꯉꯤꯁꯤ, ꯃꯍꯩꯔꯣꯏꯁꯤꯡꯒꯤꯕꯨꯗꯤ ꯌꯥꯝ ꯀꯜꯂꯤ, ꯑꯗꯨꯕꯨ ꯑꯇꯣꯞꯄꯁꯤꯡꯁꯨ ꯁ꯭ꯄꯦꯛꯇꯦꯇꯔ ꯇꯧꯅ ꯌꯦꯡꯉ ꯂꯩꯔꯦ ꯍꯥꯏꯔꯦ, ꯃꯌꯥꯝ ꯆꯍꯤ ꯁꯨꯔꯕꯁꯤꯡꯁꯤꯅ꯫ ꯃꯍꯩꯔꯣꯏ ꯑꯅꯤꯁꯨ ꯐꯥꯔꯒ ꯂꯩꯈ꯭ꯔꯦ, ꯑꯅꯤꯁꯤ ꯊꯥꯗꯣꯛꯑꯣ ꯍꯥꯏꯗꯨꯅꯁꯨ ꯈꯣꯡꯖꯪꯁꯦ ꯑꯃꯨꯛꯁꯨ ꯀꯟꯁꯤꯜꯂꯤꯕꯅꯤ꯫ ꯑꯦꯠ the ꯁꯦꯝ ꯇꯥꯏꯝ, ꯑꯩꯈꯣꯏꯒꯤ ꯅꯣꯡꯃꯒꯤ ꯆꯪꯗ ꯌꯥꯗ꯭ꯔꯕ ꯆꯤꯟꯖꯥꯛ ꯃꯌꯥꯝꯁꯤꯒꯤ ꯃꯅꯨꯡꯗ ꯌꯥꯝ ꯃꯔꯨ ꯑꯣꯏꯔꯤꯕ ꯊꯨꯝ, ꯑꯩꯈꯣꯏꯒꯤ ꯑꯦꯕ꯭ꯔꯤ ꯍꯤꯟꯖꯥꯡꯒꯤ ꯃꯍꯥꯎ ꯊꯣꯛꯍꯜꯂꯤꯁꯦ ꯊꯨꯝꯅꯤ꯫ ꯃꯁꯤ ꯊꯨꯝꯁꯤꯗ ꯄꯣꯌꯥꯟ ꯇꯧꯔꯝꯃꯦ ꯍꯥꯏꯗꯅ ꯀꯦ.ꯑꯦꯁ.ꯑꯦꯒꯤ, ꯑꯩꯈꯣꯏꯒꯤ ꯃꯍꯩꯔꯣꯏ ꯂꯨꯞꯁꯤꯒꯤ ꯃꯦꯝꯕꯔꯁꯤꯡꯅ ꯑꯗꯨꯃꯥꯏꯅ ꯄꯣꯠꯌꯥꯟ ꯇꯧꯔꯝꯕ ꯃꯤ ꯈꯔ ꯐꯥꯔꯨꯕꯒꯤ, ꯐꯥꯔꯨꯕ ꯃꯤꯁꯤꯡꯗꯣ ꯑꯣꯏꯅ ꯍꯧꯖꯤꯛ ꯖꯦꯜꯗ ꯊꯝꯖꯤꯟꯈ꯭ꯔꯦ, ꯃꯣꯏꯁꯨ ꯑꯊꯨꯕ ꯃꯇꯝꯗ ꯊꯥꯗꯣꯛꯄꯤꯔꯛꯑꯣ ꯍꯥꯏꯗꯅ ꯈꯣꯡꯖꯪ ꯌꯥꯝ ꯀꯟꯅ ꯆꯪꯁꯤꯜꯂꯤ꯫ ꯍꯥꯏꯗꯤ ꯃꯩ ꯍꯧꯔꯤꯉꯩꯁꯤꯗ ꯑꯩꯈꯣꯏꯒꯤ ꯘꯤ ꯍꯩꯖꯤꯟꯕꯒꯤ ꯇꯥꯏꯞꯇ ꯑꯃ ꯇꯧꯗꯣꯏ, ꯊꯥꯎ ꯍꯩꯖꯤꯟꯕꯒꯤ ꯃꯑꯣꯡꯗ꯫ ꯀꯔꯤ ꯍꯥꯏꯕꯅꯤ ꯑꯣꯖꯥ, ꯃꯁꯤ ꯁꯥꯇ꯭ꯔꯁꯤꯡꯁꯤ ꯊꯥꯗꯣꯛꯄꯤꯕꯅ ꯆꯨꯝꯗꯕ꯭ꯔꯥ? ꯀꯔꯤ, ꯃꯌꯥꯝꯅꯗꯤ ꯑꯄꯤꯜ ꯇꯧꯔꯤ, every section of the society, ꯑꯉꯥꯡꯁꯤꯡꯁꯦ ꯂꯣꯏ ꯊꯥꯗꯣꯛꯄꯤꯌꯨ, ꯀꯦ.ꯑꯦꯁ.ꯑꯦꯒꯤ ꯃꯤꯑꯣꯏꯁꯤꯡꯁꯦ ꯂꯣꯏ ꯊꯥꯗꯣꯛꯄꯤꯌꯨ ꯍꯥꯏꯗꯅ꯫ ꯑꯗꯨꯕꯨ ꯂꯣꯏꯅꯃꯛ, ꯍꯥꯏꯗꯤ ꯒꯚꯔꯟꯃꯦꯟꯠꯁꯨ ꯀꯩꯁꯨ, nobody is responding, everyone is so silent. ꯃꯁꯤ ꯔꯥꯖ ꯀꯩꯅꯣꯅꯤ, ꯃꯅꯤꯄꯨꯔꯒꯤꯁꯤ ꯃꯑꯣꯡ ꯑꯃꯅꯤ꯫ ꯃꯑꯣꯡ ꯑꯃꯗꯤ ꯍꯦꯜꯊ ꯀꯦꯌꯔꯒꯤ, ꯍꯦꯜꯊꯀꯤ ꯄꯩꯁꯥ ꯌꯥꯝ ꯊꯥꯗꯩꯀꯣ꯫ ꯍꯦꯜꯊꯀꯤ ꯄꯩꯁꯥ ꯊꯥꯗꯔꯒ ꯃꯁꯥꯗꯨ ꯐꯅꯅꯕꯒꯤ ꯈ꯭ꯋꯥꯏꯗꯒꯤ ꯃꯔꯨ ꯑꯣꯏꯔꯤꯕ ꯅꯥꯂꯥ ꯅꯨꯡꯂꯥ ꯏꯔꯝ ꯈꯣꯡꯂꯝ ꯐꯍꯟꯕꯁꯤꯃ ꯃꯅꯤꯄꯨꯔꯗ ꯄꯨꯝꯗꯕ ꯅꯥꯂꯥ ꯑꯝꯇ ꯂꯩꯇ꯭ꯔꯦ꯫ ꯑꯅꯤꯁꯨꯕꯗ ꯑꯦꯗꯜꯇ꯭ꯔꯦꯁꯟ, ꯄꯣꯠ ꯆꯩ ꯌꯥꯟꯕꯁꯤ ꯌꯥꯝ ꯆꯦꯛꯁꯤꯟꯒꯗꯧꯅꯦꯕ꯫ ꯃꯄꯥꯟꯗꯗꯤ ꯍꯤꯟꯖꯥꯡ ꯌꯣꯟꯕꯐꯥꯎ ꯍꯥꯔ ꯍꯥꯞꯄꯒ, ꯑꯗꯒꯤ ꯅꯟ ꯑꯣꯔꯒꯥꯅꯤꯛꯀ ꯑꯣꯔꯒꯥꯅꯤꯛꯀ ꯇꯣꯉꯥꯟ ꯇꯣꯉꯥꯟ ꯃꯃꯜꯒ ꯌꯥꯝ ꯈꯦꯠꯅꯅ ꯌꯣꯜꯂꯦꯕ꯫ ꯑꯗꯨꯐꯥꯎ ꯁꯦꯡꯅ ꯍꯥꯏꯗꯣꯛꯑꯦꯕ, ꯁꯤꯅ ꯍꯥꯔ ꯍꯥꯞꯄ ꯄꯣꯠꯅꯤ, ꯁꯤꯅ ꯍꯥꯞꯇꯕꯅꯤ ꯀꯥꯏꯅ꯫ ꯃꯤꯌꯥꯝꯒꯤ ꯌꯥꯝ ꯈꯟꯕ ꯍꯥꯏꯇꯥꯔꯦ, ꯍꯛꯆꯥꯡꯒꯤ꯫ ꯑꯩꯈꯣꯏꯒꯤꯗ ꯍꯦꯜꯊꯀꯤ ꯌꯥꯝ ꯈꯜꯂꯒ ꯄꯣꯠꯌꯥꯟꯁꯤ ꯑꯉꯛꯄꯗ ꯇꯧꯕꯗ ꯁꯔꯀꯥꯔꯒꯤ ꯁꯨꯌꯦꯡ ꯌꯦꯡꯗ꯭ꯔꯦꯅ꯫ ꯍꯥꯟꯅ ꯌꯥꯝ ꯀꯟꯅ ꯃꯊꯧ ꯑꯃ ꯑꯣꯏꯅ ꯑꯩꯈꯣꯏꯒꯤ ꯂꯩꯖꯔꯝꯕ, ꯇꯧꯔꯝꯕ ꯑꯣꯐꯤꯁꯥꯔ ꯑꯃꯁꯨ, ꯃꯥꯒꯤ ꯑꯣꯐꯤꯁꯁꯨ ꯊꯤꯡꯖꯤꯟꯈ꯭ꯔꯦ, ꯑꯗꯨꯒ ꯇ꯭ꯔꯥꯟꯁꯐꯔꯁꯨ ꯇꯧꯕꯤꯈ꯭ꯔꯦꯅ꯫ ꯍꯟꯗꯛꯀꯤ ꯀꯦꯁꯁꯤꯅ ꯇꯧꯔꯤꯁꯤꯁꯨ, ꯅꯪꯒꯤ ꯑꯦꯕ꯭ꯔꯤꯗꯦꯒꯤ ꯊꯨꯝꯗꯨ ꯇꯥꯇꯥꯒꯤ ꯀꯩꯅꯣꯗ ꯍꯥꯞꯆꯤꯜꯂꯤꯅꯦ, ꯄꯦꯛꯇ꯫ ꯍꯥꯏꯗꯤ ꯌꯥꯝ ꯊꯤꯅ ꯃꯑꯣꯡ ꯆꯥꯗ꯭ꯔꯕꯅꯦꯕ꯫ ꯑꯗꯣ ꯇꯧꯔꯤꯕ ꯃꯤꯗꯨꯅ ꯊꯥꯗꯣꯛꯑꯦ꯫ ꯑꯗꯨꯒ ꯊꯤꯒꯠꯂꯨꯕꯗꯨꯅ ꯐꯥꯕꯤꯔꯦꯀꯣ꯫ ꯃꯁꯤꯗꯤ, ꯃꯁꯤꯒꯤ ꯊꯥꯛꯁꯤ ꯌꯧꯔꯛꯑꯒꯗꯤ ꯃꯤꯌꯥꯝꯁꯤ ꯑꯁꯨꯛꯀꯤ ꯃꯇꯤꯛ ꯎꯁꯤꯠꯇ꯭ꯔꯦ꯫ ꯍꯥꯏꯗꯤ ꯑꯗꯨꯒꯤ ꯊꯥꯛꯇ ꯌꯧꯕ ꯍꯥꯏꯁꯦ, ꯍꯨꯔꯥꯟꯕꯗꯨꯕꯨꯅ ꯁꯧꯒꯠꯂꯒ ꯍꯨꯔꯥꯟꯕꯗꯨ ꯐꯥꯔꯤꯕꯗꯨꯅ ꯃꯔꯥꯜ ꯄꯤꯔꯒꯗꯤꯀꯣ, ꯁꯤꯗ ꯈꯜꯂꯤꯕ ꯃꯥꯏꯟꯁꯦꯠ, ꯀꯣꯛꯇꯣ, ꯁꯤꯒꯤ ꯀꯣꯛꯁꯤ ꯌꯧꯈ꯭ꯔꯕ ꯊꯥꯛꯁꯤꯗꯗꯤ ꯂꯩꯕꯥꯛꯁꯤꯗ ꯇꯧꯒꯗꯕꯁꯤ ꯀꯔꯤꯅꯣ ꯌꯥꯝ ꯂꯨꯈ꯭ꯔꯦꯕꯀꯣ꯫ ꯑꯗꯣ ꯑꯗꯨꯅ ꯄꯕ꯭ꯂꯤꯛꯁꯨ ꯌꯥꯝ ꯄꯦꯟꯅꯗ꯭ꯔꯦ ꯁ꯭ꯋꯥꯏ ꯄꯕ꯭ꯂꯤꯛꯁꯨ ꯃꯇꯥꯡꯁꯤꯗ꯫ ꯄꯦꯟꯐꯝ ꯊꯣꯛꯇꯦ꯫ ꯄꯣꯌꯥꯟ ꯇꯧꯕ ꯃꯤ ꯌꯥꯝ ꯊꯨꯅ ꯊꯥꯗꯣꯛꯄ ꯐꯩ, ꯌꯥꯝ ꯊꯨꯅ ꯊꯥꯗꯣꯛꯄ ꯐꯩ꯫ ꯑꯗꯨꯒ ꯋꯥꯊꯣꯛꯁꯤ ꯑꯩꯈꯣꯏꯒꯤ ꯒꯚꯔꯟꯃꯦꯟꯠꯅ ꯁꯨꯝ ꯏꯟꯚꯥꯏꯠ ꯇꯧꯕꯗꯧꯅ ꯇꯧꯔꯦꯕ꯫ ꯁꯥꯇ꯭ꯔꯒꯤꯁꯤꯁꯨ ꯐꯥꯗ꯭ꯔꯗꯤ ꯇꯧꯔꯣꯏꯗꯅꯀꯣ꯫ ꯐꯥꯈꯤꯕꯗꯨ ꯊꯥꯗꯣꯔꯛꯑ ꯁꯨꯝ ꯆꯥꯎꯊꯣꯔꯛꯏꯅꯦꯕ꯫ ꯑꯩꯈꯣꯏꯗꯤ ꯋꯥꯊꯣꯛꯁꯤ ꯃꯣꯏꯅ ꯏꯟꯚꯥꯏꯠ ꯇꯧꯔ ꯇꯧꯔ ꯁꯨꯝ ꯇꯧꯕꯗꯧꯅ ꯇꯧꯔꯦꯕ꯫ ꯑꯗꯨꯅ ꯁꯥꯇ꯭ꯔ ꯊꯥꯗꯣꯛꯄ ꯌꯥꯝ ꯊꯨꯅ ꯐꯩ꯫ ꯑꯗꯨ ꯍꯥꯟꯅꯒꯤ ꯑꯗꯨꯃꯥꯏꯅ ꯄꯣꯠ ꯌꯥꯟꯊꯣꯛ ꯌꯥꯟꯁꯤꯟꯁꯤ ꯌꯥꯝ ꯐꯖꯅ ꯌꯦꯡꯁꯤꯜꯍꯧꯕ ꯑꯃ ꯐꯩ꯫ ꯂꯣꯏ ꯃꯟꯇ꯭ꯔꯤꯁꯨ ꯆꯥꯕ ꯌꯥꯎꯗꯣꯏꯅꯤ꯫ ꯄꯣꯠꯁꯤ ꯌꯥꯜꯂꯦꯁꯦ ꯈꯪ ꯂꯩꯔꯝꯃꯦ꯫ ꯌꯥꯜꯂꯤꯁꯤ ꯌꯥꯝ ꯇꯧꯈ꯭ꯔꯖꯥꯠꯅꯤ꯫ ꯍꯣꯇꯦꯜꯒꯤ ꯃꯆꯨ ꯐꯖ ꯐꯖꯈ꯭ꯔ ꯄꯣꯠꯁꯤ ꯏꯗꯤꯕꯜ ꯑꯝꯇ ꯅꯠꯇꯦ꯫ ꯗꯥꯏꯌꯤꯡ ꯐꯤꯔꯣꯟ ꯁꯪꯕꯒꯤ ꯃꯆꯨ ꯊꯤꯡꯕꯖꯥꯠ ꯅꯠꯇꯦ꯫ ꯑꯗꯨꯅ ꯃꯅꯤꯄꯨꯔꯗ ꯅꯥꯔꯤꯕ ꯆꯈꯥꯎꯗꯒꯤ ꯀꯩꯗꯒꯤ ꯁꯣꯛꯏ ꯃꯌꯥꯝꯁꯤꯡꯁꯦ ꯆꯥꯔꯤꯕꯁꯤꯗ ꯑꯐꯕ ꯑꯃ ꯌꯥꯎꯗ꯭ꯔꯕꯅꯦꯕ꯫ ꯃꯁꯤꯗ ꯈꯨꯗꯨꯞ ꯊꯥꯗꯅ ꯇꯧꯍꯜꯂꯒ ꯑꯗꯨꯒꯨꯝꯕ ꯊꯤꯒꯠꯄꯗꯨꯕꯨꯅ ꯗꯟꯗꯤ ꯐꯪꯕ ꯀꯥꯏꯁꯦ ꯌꯥꯝ ꯊꯨꯅꯃꯛ ꯊꯥꯗꯣꯛꯄꯁꯤ ꯃꯤꯌꯥꯝꯅ ꯌꯥꯝ ꯄꯥꯝꯃꯦ꯫ ꯁꯤꯒꯤꯁꯨ ꯌꯥꯝ ꯆꯥꯎꯕ ꯏꯍꯧ ꯃꯊꯪ ꯃꯊꯪ ꯂꯥꯛꯈꯤꯅꯤ ꯊꯨꯅ ꯇꯧꯍꯧꯗ꯭ꯔꯗꯤ꯫ ꯑꯣꯀꯦ, ꯌꯥꯝ ꯆꯥꯎꯕ ꯏꯍꯧ ꯂꯥꯛꯈꯤꯅꯤ꯫ ꯑꯣꯖꯥ ꯅꯤꯉꯣꯝꯕꯁꯨ ꯔꯦꯁꯄꯣꯟ ꯇꯧꯕꯤꯅꯤꯡꯉꯤ ꯃꯇꯥꯡꯁꯤꯗ꯫ ꯑꯩꯈꯣꯏꯒꯤ ꯀꯩꯅꯣꯒ, ꯇꯥꯇꯥ ꯀꯩꯅꯣꯒ ꯁꯣꯜꯠꯁꯤꯒ, ꯊꯨꯝꯁꯤꯒ, ꯍꯧꯖꯤꯛꯀꯤ ꯃꯣꯏꯅ ꯌꯥꯜꯂꯤ ꯍꯥꯏꯔꯤꯁꯤꯒ ꯀꯦꯖꯤ 1ꯗ ꯗꯤꯐ꯭ꯔꯦꯟꯁ ꯂꯩꯕ ꯃꯃꯜꯁꯦ ꯂꯨꯄꯥ 2 ꯈꯛꯇꯅꯤ꯫ ꯂꯨꯄꯥ 2ꯒꯤꯗꯅꯤ꯫ ꯂꯨꯄꯥ 2 ꯑꯣꯏꯔꯒꯁꯨ ꯂꯨꯄꯥ 2 ꯄꯤꯕ ꯄꯣꯠ ꯅꯠꯇ꯭ꯔꯒꯅ ꯉꯁꯥꯏꯒꯤ ꯊꯨꯝ ꯄꯦꯀꯦꯠꯁꯤ ꯑꯃ ꯂꯩꯔꯨꯔꯒ ꯃꯤ ꯌꯨꯝ ꯑꯃꯗꯤ ꯊꯥ ꯑꯃ ꯆꯥꯗꯣꯏꯅꯦꯕ꯫ ꯁꯤꯒꯤ ꯄꯤꯛꯈ꯭ꯔꯕ ꯑꯩꯈꯣꯏꯒꯤ ꯀꯩꯅꯣꯁꯤ, ꯄꯦꯀꯦꯠ ꯑꯃꯈꯛꯇ꯫ ꯑꯗꯨꯒꯁꯨ ꯃꯅꯤꯄꯨꯔꯗ ꯂꯩꯔꯤꯕ ꯃꯤꯄꯨꯝ ꯈꯨꯗꯤꯡꯃꯛꯁꯤꯡꯁꯤ ꯌꯥꯝꯅ ꯆꯥꯎꯅ ꯁꯤꯖꯤꯟꯅꯕꯅꯤꯅ, ꯑꯗꯨꯝ ꯑꯣꯏꯊꯣꯛꯅꯤꯡꯉꯥꯏꯗꯤ ꯑꯗꯨꯝ ꯂꯩꯕ, ꯂꯨꯄꯥ 2ꯗꯤ ꯈꯣꯝꯒꯠꯂꯒꯗꯤ ꯌꯥꯝ ꯂꯩꯕ꯫ ꯑꯗꯨꯒ ꯑꯩꯈꯣꯏꯅ ꯃꯇꯥꯡꯁꯤꯗ ꯂꯥꯛꯏꯗꯤ KSAꯒꯤ ꯃꯍꯩꯔꯣꯏꯁꯤꯡꯁꯤꯅ ꯉꯁꯥꯏꯒꯤ ꯃꯌꯥꯡ ꯍꯥꯏꯇꯥꯔꯦꯀꯣ, ꯃꯌꯥꯡ ꯑꯅꯤꯁꯤ ꯐꯥꯔꯒ ꯃꯣꯏꯅ ꯀꯤꯗꯅꯦꯞ ꯇꯧꯏꯅ ꯍꯥꯏꯔꯤꯁꯦ, ꯀꯤꯗꯅꯦꯞ ꯇꯧꯔꯒꯗꯤ ꯄꯥꯎꯃꯤ ꯃꯌꯥꯝꯒꯤ ꯃꯥꯡꯗ ꯄꯨꯊꯣꯛꯑꯣꯏꯅ꯫ Then ꯑꯗꯨ ꯅꯠꯇ꯭ꯔꯒꯅ ꯀꯩꯅꯣꯝ ꯇꯧꯈ꯭ꯔꯅꯤ, ꯂꯣꯠꯁꯤꯟꯈ꯭ꯔꯅꯦꯕ꯫ ꯖꯁ ꯉꯁꯥꯏꯒꯤ ꯃꯣꯏꯗ ꯀꯝꯄ꯭ꯂꯦꯟ ꯂꯥꯛꯄꯗꯨꯒꯤ ꯃꯤꯀꯨꯞ ꯈꯔꯒꯤ ꯃꯇꯨꯡꯗ ꯃꯣꯏ ꯄꯥꯎꯃꯤꯁꯤꯡꯒꯤ ꯃꯥꯡꯗ ꯑꯗꯨꯝ ꯐꯝꯃꯤꯟꯅꯕ ꯑꯗꯨꯝ ꯂꯩꯔꯝꯃꯤ꯫ ꯑꯗꯒꯤꯗꯤ ꯉꯥꯏꯍꯥꯛ ꯏꯟꯊꯣꯛ ꯏꯟꯁꯤꯟꯒꯤ ꯑꯃ ꯇꯧꯕꯒꯤꯗ ꯈꯔ ꯈꯨꯄꯥꯛꯅ ꯈꯨꯅꯝꯅ ꯊꯥꯔꯝꯕ ꯈꯣꯠꯂꯝꯕ ꯍꯥꯏꯕꯗꯨꯅ ꯃꯈꯜ ꯑꯃ ꯑꯣꯏꯔꯦꯀꯣ꯫ ꯑꯗꯨ ꯁꯤꯗ ꯃꯣꯏꯕꯨ ꯁꯨꯝ ꯐꯥꯖꯤꯜꯂꯒ ꯊꯝꯃꯤꯁꯦ, ꯒꯚꯔꯟꯃꯦꯟꯠꯁꯤ ꯃꯔꯥꯏꯕꯛ ꯌꯥꯝ ꯐꯕꯖꯥꯠꯅꯤꯀꯣ꯫ ꯐꯩ ꯍꯥꯏꯕꯗꯤ ꯍꯧꯖꯤꯛꯀꯤ ꯑꯩꯈꯣꯏꯒꯤ JC ILPSꯀꯤ ꯈꯣꯡꯖꯪꯁꯤ ꯂꯩꯔꯝꯗ꯭ꯔꯕ, ꯁꯤꯕꯨ ꯂꯩꯔꯝꯗ꯭ꯔꯕ, ꯁꯤꯒꯤ ꯄꯣꯠꯁꯤꯗ ꯀꯩꯅꯣꯁꯤ ꯉꯁꯥꯏꯒꯤ ꯑꯗꯨꯕꯨ ꯑꯅꯤꯁꯤ, ꯍꯥꯏꯔꯤꯕ ꯊꯧꯗꯣꯛ ꯑꯅꯤꯁꯤ, JC, ꯍꯥꯏꯗꯤ ꯍꯥꯏꯔꯤꯕ ꯊꯧꯗꯣꯛꯁꯦ ꯑꯩꯈꯣꯏꯒꯤ JC ILPS ꯆꯪꯁꯤꯜꯂꯤꯕ ꯈꯣꯡꯖꯪꯒꯁꯨ ꯌꯥꯝꯅ ꯃꯔꯤ ꯂꯩꯅꯔꯤꯕ ꯄꯣꯠ ꯑꯃꯈꯛꯅꯤ꯫ ꯏꯁꯨꯁꯤ ꯀꯩꯅꯣꯅꯤ, ꯉꯁꯥꯏꯒꯤ ꯃꯔꯤꯗꯤ ꯂꯩꯅꯔꯒꯁꯨ ꯍꯧꯖꯤꯛꯀꯤ ꯂꯥꯛꯏꯕ ꯉꯁꯥꯏꯒꯤ ꯃꯍꯩꯔꯣꯏꯁꯤꯡꯁꯤꯅ ꯍꯧꯖꯤꯛ ꯍꯥꯏꯔꯤꯕ ꯄꯣꯠꯁꯤꯗꯤ ꯀꯟꯗꯤꯁꯟ ꯌꯥꯎꯗꯅ ꯊꯥꯗꯣꯛꯎ ꯍꯥꯏꯕꯔꯣꯝꯗ ꯆꯠꯈ꯭ꯔꯦꯕ꯫ ꯑꯗꯨꯒ ꯑꯃꯗꯨꯅ ꯅꯥꯀꯜ ꯑꯃꯔꯣꯝꯅꯤ꯫ ꯑꯅꯤꯁꯦ ꯉꯁꯥꯏ ꯈꯣꯡꯖꯪ ꯑꯅꯤꯁꯤ ꯃꯥꯟꯅꯗꯦꯕ꯫ ꯑꯗꯨꯅ ꯉꯁꯥꯏ ꯋꯥꯀꯠ ꯃꯐꯝ ꯇꯧꯐꯝꯗ ꯈꯟꯅꯩꯌꯦ, ꯅꯨꯄꯤ ꯃꯌꯥꯝ ꯁꯝꯐꯣꯏꯅꯩꯌꯦꯅ ꯄꯥꯎ ꯍꯣꯛꯇ ꯃꯌꯥꯝꯁꯦ ꯍꯥꯏꯅꯔꯤꯅꯦꯕ꯫ ꯀꯩꯒꯤꯅꯣ ꯍꯥꯏꯕꯗ ꯋꯥꯀꯠ ꯃꯐꯝꯁꯦ ꯐꯝꯃꯨꯔꯖꯥꯠꯅꯤꯗ꯫ ꯐꯝꯃꯨꯔꯀꯥꯟꯁꯤꯗ ꯄꯥꯎꯃꯤ ꯂꯥꯛꯆꯥꯠꯅꯤ꯫ ꯑꯗ ꯏꯃꯥ ꯏꯕꯦꯟꯁꯤꯡ ꯁꯣꯝꯅ ꯐꯝꯕꯤꯔꯤꯕ ꯋꯥꯀꯠ ꯃꯐꯝꯁꯤ ꯀꯔꯤꯒꯤꯅꯣ ꯍꯥꯏꯖꯥꯠꯅꯤꯗ꯫ ꯑꯃꯅ ꯍꯥꯏꯖꯥꯠꯅꯤꯗ, ꯑꯩꯈꯣꯏ ꯀꯩꯅꯣꯒꯤ ꯕꯤꯜ ꯑꯍꯨꯝꯁꯤ ꯄꯥꯁ ꯇꯧꯍꯟꯕꯤꯌꯨꯅ, ꯑꯗꯨꯒꯤ ꯑꯗꯨ ꯄꯥꯁ ꯇꯧꯈꯤꯕꯗꯨ ꯑꯦꯛ ꯑꯣꯜꯍꯟꯕꯤꯌꯨ, ꯑꯗꯨꯒꯤ ꯐꯝꯖꯔꯤꯅꯤ ꯍꯥꯏꯌꯦ꯫ ꯑꯃꯅ ꯍꯥꯏꯌꯦ, "ꯑꯦ, ꯅꯠꯇꯦ, ꯅꯠꯇꯦ, ꯑꯩꯈꯣꯏꯗꯤ ꯁꯥꯇ꯭ꯔ, ꯑꯩꯈꯣꯏ ꯉꯁꯥꯏ KSAꯒꯤ ꯁꯥꯇ꯭ꯔ ꯃꯉꯥ ꯐꯥꯈꯤꯕꯗꯣ ꯊꯥꯗꯣꯛꯑꯣꯏꯅ ꯑꯩꯈꯣꯏꯗꯤ ꯐꯝꯕ ꯊꯣꯛꯆꯔꯛꯄꯅꯤ" ꯍꯥꯏꯌꯦ꯫ ꯈꯠꯅꯩꯌꯦ ꯄꯣꯠꯁꯦ꯫ ꯑꯗꯣ ꯄꯥꯎꯃꯤ ꯃꯌꯥꯝ ꯃꯥꯡꯗ ꯁꯝ ꯐꯣꯏꯅꯩ ꯍꯥꯏꯁꯤꯅꯤ꯫ ꯑꯗꯨꯒꯤ ꯄꯣꯠꯐꯥꯎ ꯂꯩꯔꯤꯅꯦ꯫ ꯍꯥꯏꯕꯗꯤ ꯏꯁꯨꯁꯦ ꯑꯅꯤ ꯅꯟꯖꯟꯅꯔ ꯆꯠꯄꯁꯤꯅ ꯄ꯭ꯔꯣꯕ꯭ꯂꯦꯝꯁꯦ ꯒꯚꯔꯟꯃꯦꯟꯠꯇ ꯃꯔꯥꯏꯕꯛ ꯐꯕ ꯋꯥꯅꯤ꯫ ꯑꯗꯨꯒ ꯀꯟꯗꯤꯁꯟ ꯁꯨꯡ ꯌꯥꯎꯗꯅ ꯃꯍꯩꯔꯣꯏꯁꯤꯡ ꯊꯥꯗꯣꯛꯀꯗꯕꯅꯤ꯫ ꯀꯩꯗꯧꯅ ꯃꯍꯩꯔꯣꯏ ꯐꯥꯗꯣꯏꯅꯣ ꯁꯤꯅꯤ꯫ ꯐꯥꯗꯣꯏ ꯃꯍꯩꯔꯣꯏ ꯀꯔꯤꯒꯤ ꯐꯥꯗꯣꯏꯅꯣ ꯁꯤꯅꯤꯗ꯫ ꯑꯗꯒꯤꯗꯤ ꯐꯥꯔꯤꯕ ꯃꯍꯩꯔꯣꯏꯁꯤꯡꯗꯨ ꯃꯣꯏꯒꯤ ꯃꯔꯥꯜ ꯂꯩ ꯂꯩꯇꯦ ꯍꯥꯏꯕꯗꯨꯗꯤ ꯍꯧꯖꯤꯛ ꯑꯩ ꯍꯥꯏꯖꯔꯤꯗꯨꯅꯤ꯫ ꯉꯁꯥꯏꯒꯤ ꯃꯣꯏꯒꯤ ꯃꯐꯝꯗꯨꯗꯒꯤ ꯂꯧꯈꯠꯂꯨꯔꯒ ꯄꯥꯎꯃꯤꯁꯤꯡꯒꯤ ꯃꯥꯡꯗ ꯉꯥꯏꯍꯥꯛꯇꯪ ꯄꯨꯊꯣꯛꯀꯦꯅ ꯃꯣꯏ ꯄꯨꯔꯝꯕ ꯑꯣꯏꯔꯝꯕ ꯌꯥꯏ꯫ ꯑꯗꯨꯁꯨ ꯌꯦꯡꯗꯅ ꯍꯦꯛꯇ ꯀꯩꯅꯣ ꯂꯧꯔꯒꯗꯤ, ꯑꯩꯈꯣꯏꯒꯤ ꯄꯨꯂꯤꯁꯅ ꯍꯦꯛꯇ ꯐꯥꯖꯤꯜꯂꯒꯗꯤ, ꯃꯔꯥꯜ ꯑꯃ ꯄꯤꯁꯜꯂ ꯐꯥꯖꯤꯜꯂꯒꯗꯤ ꯃꯗꯨꯗꯅꯦꯕ꯫ ꯃꯣꯏꯗ ꯀꯅꯥꯒꯨꯝꯕ ꯑꯃꯅ ꯄꯥꯎ ꯄꯤꯁꯜꯂꯀꯥꯟꯗ ꯐꯥꯍꯟꯕꯅꯤ꯫ ꯄꯥꯎꯃꯤ ꯌꯧꯔꯛꯇ꯭ꯔꯤꯉꯩꯁꯤꯗ꯫ ꯐꯥꯍꯟꯕꯅꯤ꯫ ꯑꯗꯨꯗꯤ ꯃꯁꯤꯗ ꯄꯣꯂꯤꯇꯤꯀꯦꯜꯒꯤ ꯑꯣꯏꯕ ꯈꯨꯠ ꯆꯪꯉꯦ, ꯆꯪꯉꯦꯅ ꯑꯣꯀꯦ, ꯃꯌꯥꯝ ꯍꯥꯏꯅꯩꯁꯦ꯫ ꯍꯥꯏꯅꯔꯤꯁꯦ ꯃꯁꯤ ꯇꯥꯔꯛꯏꯅꯦꯕ꯫ ꯑꯗꯨꯅ ꯃꯁꯤ ꯋꯥꯊꯣꯛ ꯂꯥꯟꯊꯣꯛ ꯃꯌꯥꯝ ꯊꯣꯛꯇ꯭ꯔꯤꯉꯩꯗ ꯆꯤꯐ ꯃꯤꯅꯤꯁꯇꯔꯅ ꯍꯪꯆꯤꯠꯁꯦ ꯗꯦꯜꯂꯤ ꯆꯠꯇ꯭ꯔꯤꯉꯩꯁꯤꯗ ꯄꯥꯝꯕꯩ ꯑꯃ ꯇꯧꯔꯒ ꯃꯍꯩꯔꯣꯏꯁꯤꯡꯁꯦ ꯊꯥꯗꯣꯛꯄꯤꯔꯝꯃꯨ, ꯅꯠꯇ꯭ꯔꯒꯗꯤ ꯑꯩ ꯐꯤꯕꯝ ꯇꯥꯔꯛꯇꯧ ꯃꯥꯟꯗꯦ꯫ ꯍꯧꯖꯤꯛꯁꯤ ꯃꯣꯏꯒꯤ ꯑꯣꯐꯤꯁ ꯊꯤꯡꯕꯒꯤ ꯈꯣꯡꯖꯪꯁꯦ ꯌꯥꯝꯅ ꯑꯩ ꯆꯪꯍꯟꯕ꯭ꯔꯥ ꯍꯥꯏꯅ ꯇꯥꯔꯤꯛ 3 ꯐꯥꯎ ꯇꯧꯗꯣꯔꯤꯕꯅꯤ꯫ ꯇꯥꯔꯤꯛ 3 ꯐꯥꯎꯁꯦ, ꯍꯧꯖꯤꯛ ꯀꯩꯅꯣꯒꯤꯁꯤ ꯅꯠꯇꯕ, ꯖꯣꯏꯟꯠ ꯀꯃꯤꯇꯤꯒꯤꯁꯤ ꯅꯠꯇꯕ, ꯁꯣꯝꯒꯤ ꯑꯣꯐꯤꯁ ꯊꯤꯡꯕꯒꯤ ꯈꯣꯡꯖꯪꯁꯤ, ꯒꯚꯔꯟꯃꯦꯟꯠ ꯑꯣꯐꯤꯁ ꯃꯌꯥꯝ ꯑꯣꯐꯤꯁ ꯃꯌꯥꯝꯁꯦ ꯐꯅ ꯌꯥꯝꯅ ꯑꯣꯐꯤꯁꯁꯤ ꯂꯣꯟꯕ, ꯊꯣꯡ ꯂꯣꯟꯕ ꯌꯥꯎꯅꯈ꯭ꯔꯦ꯫ ꯑꯗꯒꯤ ꯍꯣꯡꯒꯠꯅꯈꯤꯕꯁꯨ ꯌꯥꯎꯅꯈ꯭ꯔꯦ, ꯄꯣꯔꯣꯝꯄꯥꯠꯇ ꯍꯣꯡꯖꯅꯈꯤꯕꯁꯨ ꯌꯥꯎꯈ꯭ꯔꯦ꯫ ꯑꯁꯤ ꯃꯌꯥꯝꯁꯤꯡꯁꯤ ꯆꯤꯐ ꯃꯤꯅꯤꯁꯇꯔ ꯑꯝꯇꯪ ꯈꯟꯕꯤꯔꯣ, ꯑꯗꯨꯒ ꯄꯣꯠꯁꯦ ꯀꯩꯁꯨ ꯅꯠꯇꯕ ꯄꯣꯠꯇ ꯃꯣꯏꯅ ꯒꯚꯔꯟꯃꯦꯟꯠꯅ ꯄ꯭ꯔꯣꯚꯣꯛ ꯇꯧꯅꯕ ꯈꯟꯅꯕ ꯍꯧꯅꯕ ꯄꯣꯠꯁꯤꯃꯗꯤ ꯇꯧꯕꯤꯔꯅꯨ꯫ ꯂꯩꯕꯥꯛꯁꯤ ꯌꯥꯝꯅ ꯋꯥꯔꯦ, ꯑꯩꯈꯣꯏ ꯈꯤꯇꯗꯤ ꯏꯪꯅ ꯂꯩꯍꯟꯕꯤꯌꯨ ꯍꯥꯏꯅ ꯑꯩ ꯑꯄꯤꯜ ꯇꯧꯖꯒꯦ꯫ ꯈꯣꯏ ꯃꯍꯨꯝꯗ ꯆꯩ ꯊꯤꯟꯕꯒꯤ ꯊꯕꯛꯁꯦ ꯇꯧꯕꯤꯔꯅꯨ꯫ ꯃꯔꯥꯜ ꯂꯩꯖꯗꯕ ꯂꯩꯕꯥꯛꯀꯤꯗꯃꯛꯇ ꯊꯕꯛ ꯇꯧꯔꯤꯕ, ꯑꯐꯕ ꯊꯕꯛ ꯇꯧꯔꯤꯕ ꯃꯤꯁꯤꯡꯕꯨ ꯃꯔꯥꯜ ꯂꯩꯕꯒꯤ ꯂꯦꯟꯁꯇꯒꯤ ꯌꯦꯡꯉꯒ ꯃꯔꯥꯜ ꯂꯩ ꯍꯥꯏꯗꯨꯅ ꯊꯝꯖꯤꯟꯕꯁꯦ ꯇꯧꯕꯤꯔꯅꯨ ꯍꯥꯏꯕꯅꯤ꯫ ꯑꯣꯟ ꯗ ꯅꯣ ꯕ꯭ꯔꯦꯛ ꯂꯧꯖꯒꯦ꯫ ꯕ꯭ꯔꯦꯛꯀꯤ ꯃꯇꯨꯡꯗ ꯃꯅꯤꯄꯨꯔꯗ ꯆꯥꯛꯂꯤꯕ ꯏꯍꯧꯁꯤꯒꯤ ꯃꯩꯔꯤ ꯃꯩꯁꯥꯁꯤ ꯃꯅꯤꯄꯨꯔꯗꯗꯤ ꯌꯥꯝꯅ ꯁꯥꯔꯦ, ꯃꯤꯆꯝ ꯄ꯭ꯔꯖꯥꯁꯨ ꯋꯥꯔꯦ꯫ ꯑꯗꯨꯕꯨ ꯍꯥꯏꯔꯤꯕ ꯃꯩꯆꯥꯛ ꯃꯩꯔꯤ ꯃꯩꯁꯥꯁꯤ ꯌꯧꯐꯝ ꯊꯣꯛꯄ ꯅ꯭ꯌꯨ ꯗꯦꯜꯂꯤꯗꯗꯤ ꯌꯧꯔꯤꯕ꯭ꯔꯥ ꯍꯥꯏꯕꯗꯨꯒꯤ ꯃꯇꯥꯡꯗꯁꯨ ꯈꯟꯅꯖꯒꯦ꯫ ꯕ꯭ꯔꯦꯛꯇꯨ ꯌꯥꯝ ꯊꯣꯟꯖꯔꯛꯀꯦ, ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ UNACO School admission notice for class 11 science. Prospectus along with admission form available at 500 rupees. Last date of form submission 8 June. Eligibility 50% aggregate and above for state board. CGPA 6 for UNACO students, CGPA 7 for other CBSE schools. Date of entrance test 11 June. Venue UNACO School. Time 9 a.m. Result declaration 12 June. Direct admission for rank holders 80% and above in HSLC exam 2016 and CGPA 10 in AISSC 2016. Exemption of admission and tuition fee for rank holders in HSLC exam 2016. Please contact 8131 070 337. Welcome back. ꯑꯗꯨꯝ ꯌꯦꯡꯕꯤꯔꯤꯕꯁꯤ ꯃꯅꯨꯡ ꯍꯨꯠꯅꯅꯤ, a 360 degree analysis of news and events with me, Raj Nongthombam. ꯃꯅꯨꯡ ꯍꯨꯠꯅꯗ ꯉꯁꯤ ꯈꯟꯅꯖꯔꯤꯕ ꯑꯁꯤ JC ILPSꯅ ꯂꯨꯆꯤꯡꯗꯨꯅ ꯃꯅꯤꯄꯨꯔ ꯁꯤꯟꯕ ꯊꯨꯡꯅ ꯍꯧꯖꯤꯛ ꯀꯟꯅ ꯆꯪꯁꯤꯜꯂꯤꯕ ILPSꯀꯤ ꯕꯤꯜ ꯑꯍꯨꯝꯕꯨ ꯑꯦꯛꯇ ꯑꯣꯟꯊꯣꯛꯅꯕ ꯀꯟꯅ ꯍꯣꯠꯅꯕꯤꯌꯨ, ꯑꯣꯟꯊꯣꯛꯄꯤꯌꯨ ꯍꯥꯏꯕꯒꯤ ꯈꯣꯡꯖꯪ ꯑꯁꯤꯒ ꯃꯔꯤ ꯂꯩꯅꯅꯅꯤ꯫ ꯑꯗꯨꯒ ꯃꯊꯪ ꯀ꯭ꯋꯦꯁꯆꯟꯁꯤ ꯑꯩ ꯑꯣꯖꯥ ꯍꯦꯃꯟꯇꯗꯒꯤ ꯑꯗꯨꯝ ꯍꯧꯖꯔꯒꯦ꯫ ꯑꯣꯖꯥ, ꯍꯧꯖꯤꯛ ꯑꯩꯈꯣꯏ ꯃꯅꯤꯄꯨꯔꯁꯤꯗ ꯏꯍꯧꯁꯦ ꯌꯥꯝ ꯀꯟꯅ ꯍꯧꯔꯤ ꯍꯥꯏꯇꯥꯔꯦ꯫ ꯊꯥ ꯑꯃ ꯐꯥꯖꯤꯜꯂꯦ ꯌꯥꯝ ꯀꯟꯅ ꯍꯧꯔꯛꯏꯁꯦ꯫ ꯑꯗꯨꯒ ꯍꯧꯈꯤꯕ ꯅꯨꯃꯤꯠ ꯈꯔꯅꯤꯁꯤ ꯇꯥꯔꯤꯛ 20ꯒꯤ ꯃꯇꯨꯡꯗꯩꯗꯤ ꯑꯉꯛꯄꯤꯗ ꯍꯥꯏꯗꯤ ꯏꯍꯧ ꯍꯧꯔꯦ꯫ ꯃꯦꯒꯤ ꯇꯥꯔꯤꯛ 6ꯀ 7ꯇ ꯑꯩꯈꯣꯏ ꯄꯨꯡ 42ꯒꯤ ꯑꯩꯈꯣꯏꯒꯤ ꯄꯕ꯭ꯂꯤꯛ ꯀꯔꯐ꯭ꯌꯨ ꯍꯥꯏ, ꯕꯟ, ꯕ꯭ꯂꯣꯀꯦꯠ, ꯖꯦꯅꯔꯦꯜ ꯁ꯭ꯇ꯭ꯔꯥꯏꯛ ꯍꯥꯏꯕ ꯋꯥꯍꯩ ꯑꯍꯨꯝꯁꯤ ꯁꯤꯖꯤꯟꯅꯗ꯭ꯔꯦ꯫ ꯄꯕ꯭ꯂꯤꯛ ꯀꯔꯐ꯭ꯌꯨ ꯂꯥꯎꯊꯣꯛꯈ꯭ꯔꯦ꯫ ꯑꯗꯨ ꯃꯇꯨꯡ ꯇꯥꯔꯤꯛ 20ꯒ 21ꯗꯅ ꯑꯃꯨꯛ ꯁꯤꯟꯊꯥ ꯂꯦꯞꯄ ꯍꯥꯏꯗꯅ ꯂꯥꯎꯊꯣꯛꯈ꯭ꯔꯦ꯫ ꯑꯗꯨꯕꯨ ꯑꯅꯤꯃꯛ ꯄꯕ꯭ꯂꯤꯛ ꯀꯔꯐ꯭ꯌꯨ ꯑꯣꯏꯔꯒꯁꯨ, ꯁꯤꯟꯊꯥ ꯂꯦꯞꯄ ꯑꯣꯏꯔꯒꯁꯨ, ꯕꯟ ꯕ꯭ꯂꯣꯀꯦꯠꯀ ꯆꯞ ꯃꯥꯟꯅꯩ, ꯂꯝꯕꯤ ꯊꯤꯡꯉꯤ, ꯃꯩ ꯊꯥꯏ, ꯀꯅꯥꯝ ꯆꯠꯍꯟꯗꯦ꯫ ꯂꯣꯏ ꯂꯣꯜꯂꯤ, ꯗꯨꯀꯥꯟ ꯅꯨꯡꯒꯥꯟ ꯂꯣꯏ ꯂꯣꯜꯂꯤ꯫ ꯑꯗꯨꯒ ꯍꯥꯏꯔꯤꯕ ꯍꯟꯗꯛ, ꯑꯗꯨꯒ ꯑꯃꯨꯛ ꯍꯟꯗꯛꯇꯤ ꯕꯟꯒꯁꯦ ꯂꯣꯏ ꯇꯣꯛꯈ꯭ꯔꯦ, ꯑꯗꯒꯤ ꯁꯤꯟꯊꯥ ꯂꯦꯞꯄꯩ ꯊꯕꯛꯁꯨ ꯀꯩꯝ ꯂꯩꯇ꯭ꯔꯦ꯫ ꯂꯩꯇ꯭ꯔꯤꯉꯩ ꯆꯔꯛꯁꯤꯗ ꯍꯧꯖꯤꯛꯇꯤ ꯃꯁꯥꯅ ꯍꯥꯏꯇꯥꯔꯦ, ꯂꯩꯀꯥꯏ ꯂꯩꯀꯥꯏꯗ ꯁꯦꯜꯐ ꯃꯁꯥꯅ ꯄ꯭ꯔꯣꯄꯦꯜ ꯇꯧꯔꯒ ꯂꯝꯕꯤ ꯈꯨꯔꯛ ꯊꯤꯡꯕꯒꯤ ꯊꯕꯛꯁꯤ ꯌꯥꯝ ꯀꯟꯅ ꯆꯠꯈꯠꯂꯛꯏ꯫ ꯃꯁꯤꯅ ꯃꯔꯝ ꯑꯣꯏꯗꯨꯅ ꯑꯩꯈꯣꯏ ꯕꯟ ꯂꯩꯇꯦꯅ ꯊꯣꯛꯆꯔꯛꯄ ꯃꯤ ꯃꯌꯥꯝ ꯑꯃ ꯂꯝꯕꯤꯗ ꯆꯞꯇꯅ ꯍꯟꯕ ꯌꯥꯗꯕ, ꯆꯠꯄ ꯌꯥꯗꯕ ꯃꯌꯥꯝ ꯌꯥꯎꯔꯦ꯫ ꯌꯥꯝ ꯈꯨꯗꯣꯡꯆꯥꯗꯕ ꯃꯑꯣꯡꯗ ꯂꯩꯔꯦ꯫ ꯑꯗꯨꯕꯨ ꯍꯧꯖꯤꯛ ꯌꯥꯝ ꯑꯁꯨꯛ ꯀꯟꯅ ꯆꯪꯁꯤꯜꯂꯛꯂꯤꯕ ꯏꯍꯧ ꯃꯩꯔꯤꯛꯄꯤꯗꯤ ꯃꯩꯖꯥꯎꯕꯤ ꯑꯣꯏꯔꯤꯕ ꯃꯩꯁꯥꯁꯤ ꯑꯩꯈꯣꯏ ꯗꯤꯜꯂꯤ, ꯑꯩꯈꯣꯏ ꯃꯅꯤꯄꯨꯔ ꯃꯅꯨꯡꯁꯤꯗ ꯑꯩꯈꯣꯏ ꯃꯁꯦꯟꯗ ꯑꯣꯏꯅ ꯆꯥꯒ ꯑꯣꯝꯆꯥꯛꯅꯔꯒ ꯂꯩꯔꯦ꯫ ꯇꯁꯦꯡꯅꯗꯤ ꯍꯥꯏꯔꯤꯕ ꯃꯩꯁꯥꯁꯤ ꯅ꯭ꯌꯨ ꯗꯦꯜꯂꯤꯗ ꯌꯧꯍꯟꯒꯗꯕꯅꯤ, ꯄ꯭ꯔꯁꯤꯗꯦꯟꯠꯀꯤ ꯃꯅꯥꯀꯣꯡꯗ, ꯄ꯭ꯔꯥꯏꯝ ꯃꯤꯅꯤꯁꯇꯔꯒꯤ ꯁ꯭ꯀꯤꯟꯗ ꯐꯥꯎꯍꯟꯒꯗꯕꯅꯤ꯫ ꯑꯗꯨꯕꯨ ꯁꯦꯟꯇꯔꯗꯗꯤ ꯀꯅꯥꯝꯇ ꯆꯠꯄ ꯂꯩꯇ꯭ꯔꯤ, ꯗꯦꯂꯤꯒꯦꯁꯟ ꯐꯥꯎ ꯇꯥꯔꯤꯛ 3ꯗ ꯆꯠꯀꯅꯤ ꯍꯥꯏꯔꯤ꯫ ꯑꯗꯨ ꯃꯔꯛꯁꯤꯗ ꯃꯤꯌꯥꯝꯅꯁꯨ ꯍꯥꯏꯅꯕ, ꯑꯩꯈꯣꯏꯒꯤ JC ILPSꯅ ꯂꯨꯆꯤꯡꯕꯅꯤꯅ, JC ILPSꯀꯤ ꯇꯤꯝ ꯈꯔ, ꯃꯤ 40 ꯑꯃ, 50 ꯑꯃ, 100 ꯑꯃ ꯗꯦꯜꯂꯤꯒꯤ ꯖꯟꯇꯔ ꯃꯟꯇꯔ ꯆꯠꯂꯒ ꯊꯥ ꯑꯃ ꯆꯔꯥ ꯍꯦꯜꯂꯨꯕ, ꯊꯥ ꯑꯃ ꯈꯣꯡꯖꯪ ꯆꯪꯁꯤꯜꯂꯒ ꯗꯤꯜꯂꯤꯗ ꯃꯩ ꯍꯧꯍꯜꯂꯒ ꯗꯤꯜꯂꯤꯒꯤ MP ꯃꯌꯥꯝꯁꯦ, ꯄꯥꯔꯂꯤꯌꯥꯃꯦꯟꯇꯔꯤꯌꯟ ꯃꯌꯥꯝꯁꯤꯗ ꯃꯩꯁꯥꯁꯦ ꯐꯥꯎꯍꯜꯂꯒ ꯍꯥꯏꯔꯤꯕ ꯈꯣꯡꯖꯪꯁꯦ ꯀꯔꯤꯅꯣ ꯍꯥꯏꯕꯁꯦ ꯈꯟꯕ ꯃꯊꯧ ꯇꯥꯏ ꯍꯥꯏꯅ ꯃꯌꯥꯝꯅꯁꯨ ꯍꯥꯏꯕꯤꯔꯤ꯫ ꯃꯁꯤ ꯃꯊꯧ ꯇꯥꯗꯕ꯭ꯔꯥ, ꯀꯔꯤ ꯍꯥꯏꯕꯤꯅꯤꯡꯉꯤ ꯑꯣꯖꯥ? ꯌꯥꯝꯅ ꯇꯥꯖꯥꯅꯤ꯫ ꯑꯩ ꯀꯩꯅꯣꯅꯤ, ꯋꯥꯔꯝꯁꯤ ꯑꯍꯨꯝꯈꯛꯇꯪ ꯑꯩ ꯊꯝꯖꯒꯦ꯫ ꯑꯍꯥꯟꯕ ꯋꯥꯔꯝꯗ ꯃꯤꯌꯥꯝꯒꯤ ꯈꯣꯡꯖꯪ ꯑꯃ ꯆꯪꯁꯤꯟꯕꯒꯤꯁꯤꯗ ꯂꯨꯆꯤꯡꯉꯤꯕ Joint Committee on Inner Line Permit Systemꯒꯤ ꯂꯨꯆꯤꯡꯕꯁꯤꯡꯅ ꯃꯤꯌꯥꯝꯅ ꯈꯣꯡꯖꯪ ꯂꯥꯎꯊꯣꯛꯄꯗ ꯃꯤꯌꯥꯝꯅ ꯇꯧꯅꯤꯡ ꯇꯧꯅꯤꯡꯕ ꯇꯧꯕꯤꯔꯣ ꯍꯥꯏꯁꯤ ꯀꯔꯤ ꯍꯥꯏꯅꯣ? ꯇꯧꯕꯤꯔꯣ꯫ ꯀꯔꯤ ꯍꯥꯏꯅꯣ? ꯃꯁꯤꯒꯤ ꯋꯥꯍꯟꯊꯣꯛ ꯀꯔꯤꯅꯣ? ꯃꯁꯤ ꯑꯩꯒꯤ ꯏꯆꯥꯅꯨꯄꯥꯅ ꯍꯪꯉꯦ, ꯑꯩꯒꯤ ꯏꯆꯥꯅꯨꯄꯤꯅ ꯑꯩꯉꯣꯟꯗ ꯍꯪꯉꯦ, ꯀꯔꯤ ꯍꯥꯏꯅꯣꯅ꯫ ꯑꯗꯒꯤꯗꯤ ꯃꯗꯨ ꯍꯥꯏꯈ꯭ꯔ ꯃꯇꯨꯡꯗꯒꯤꯗꯤ ꯃꯤ ꯐꯨꯒꯠꯂꯛꯄꯒꯤ ꯐꯣꯇꯣ ꯃꯌꯥꯝꯁꯤꯡꯁꯤ ꯃꯊꯪ ꯃꯊꯪ ꯂꯥꯛꯄ ꯍꯧꯔꯛꯑꯦ꯫ ꯑꯗꯨꯗꯤ ꯃꯤ ꯐꯨꯔꯨ ꯍꯥꯏꯔꯤꯕ꯭ꯔꯥ ꯁꯤꯅꯤ꯫ ꯐꯨꯔꯤꯗꯨꯁꯨ ꯀꯅꯥꯅꯣ? ꯑꯩꯈꯣꯏ ꯃꯁꯦꯜꯅꯦꯕ ꯐꯨꯔꯤꯁꯦ, ꯑꯩꯈꯣꯏ ꯃꯁꯦꯜꯅꯦꯕ ꯐꯨꯅꯗꯣꯏꯁꯦ꯫ ꯑꯗꯩ ꯕꯟ ꯇꯧꯔꯦ, ꯕ꯭ꯂꯣꯀꯦꯠ ꯇꯧꯔꯦ, ꯁꯤ ꯊꯤꯡꯉꯒ ꯆꯩꯊꯦꯡ ꯄꯤꯔꯣꯏꯁꯤ ꯃꯄꯥꯟꯒꯤ ꯃꯤ ꯅꯠꯇꯦ, ꯑꯩꯈꯣꯏ ꯃꯁꯦꯟ ꯄꯤꯅꯗꯣꯏꯅꯦꯕ꯫ ꯑꯗꯨꯅ ꯁꯤꯒꯨꯝꯕ ꯈꯣꯡꯖꯪ ꯑꯃ, ꯃꯌꯥꯝꯒꯤ ꯈꯣꯡꯖꯪ ꯑꯃ ꯂꯥꯎꯊꯣꯛꯄ ꯃꯇꯝꯗ ꯑꯦꯀꯨꯔꯦꯠ ꯑꯣꯏꯒꯗꯕ ꯄꯣꯠ ꯑꯃꯗ ꯅꯤꯌꯣꯝ ꯆꯨꯝꯅ, ꯄꯔꯝ ꯆꯨꯝꯅ, ꯍꯥꯏꯕꯗꯤ ꯑꯩꯈꯣꯏ ꯃꯁꯦꯜ ꯐꯨꯅꯔꯣꯏꯗꯕ, ꯑꯩꯈꯣꯏ ꯃꯁꯦꯜ ꯁꯥꯎꯅꯔꯣꯏꯗꯕ ꯃꯑꯣꯡꯗ ꯈꯣꯡꯖꯪ ꯂꯥꯎꯊꯣꯛꯄꯤꯌꯨ ꯍꯥꯏꯕꯁꯤꯃ ꯑꯩ ꯊꯝꯖꯒꯦ, ꯅꯝꯕꯔ 1꯫ ꯑꯗꯨꯒ ꯅꯝꯕꯔ 2, ꯗꯦꯜꯂꯤꯒꯤ ꯋꯥꯁꯦ, ꯗꯦꯜꯂꯤꯒꯤ ꯋꯥꯗꯤ ꯑꯩꯈꯣꯏꯒꯤ ꯑꯝꯇ ꯇꯣꯛꯁꯦꯕ꯫ ꯀꯩꯅꯣ ꯍꯥꯏꯀꯥꯟꯗ, ꯃꯄꯥꯟꯗ ꯂꯩꯔꯤꯕ ꯅ꯭ꯌꯨꯁ ꯆꯦꯅꯦꯜ ꯃꯌꯥꯝ, ꯏꯟꯗꯤꯌꯥꯒꯤꯁꯨ ꯑꯐꯥꯎ ꯑꯐꯥꯎꯕ ꯃꯌꯥꯝ ꯂꯩꯔꯦ, ꯃꯉꯥ ꯇꯔꯨꯛ ꯍꯦꯟꯅ ꯂꯩꯔꯦ꯫ ꯂꯩꯔꯤꯁꯤꯡꯁꯤꯒꯤ ꯄꯥꯎꯃꯤ ꯑꯃꯠꯇ ꯏꯝꯐꯥꯜꯗ ꯂꯥꯛꯇꯦ꯫ ꯑꯗꯒꯤꯗꯤ ꯃꯤꯅꯤꯠ 1ꯒꯤ ꯁꯣꯔꯠ ꯑꯃ ꯀꯥꯞꯄ ꯎꯗꯦ꯫ NDTVꯗ ꯎꯗꯦ, ꯇꯥꯏꯝꯁ ꯅꯥꯎꯗ ꯎꯗꯦ, ꯑꯇꯩ ꯆꯦꯅꯦꯜ ꯃꯌꯥꯝ ꯑꯃꯠꯇꯗ ꯎꯗꯦ꯫ ꯀꯩꯁꯨ ꯅꯠꯇꯕ ꯗꯦꯜꯂꯤꯗ ꯍꯥꯏꯇꯥꯔꯦꯀꯣ, ꯀꯩꯁꯨ ꯅꯠꯇꯕ ꯍꯥꯏꯇꯥꯔꯦ, ꯊꯧꯗꯣꯛ ꯃꯆꯥ ꯑꯃꯅꯤꯀꯣ, ꯁꯥꯏꯀꯜ ꯍꯨꯔꯥꯟꯕ ꯃꯤ ꯑꯃ, ꯑꯩꯈꯣꯏꯒꯤ ꯁꯥꯏꯀꯜ ꯍꯨꯔꯥꯜꯂ ꯄꯨꯔꯤꯕꯒꯤꯗꯤ ꯄꯨꯡ 5 ꯆꯪꯅ ꯃꯗꯨꯗ ꯂꯥꯏꯚ ꯇꯦꯂꯤꯀꯥꯁ ꯇꯧꯗꯅ, ꯃꯗꯒꯤ BJPꯒꯤ ꯑꯃꯨꯛ ꯀꯧꯁꯟꯒꯅꯤ, ꯑꯗꯒꯤꯗꯤ ꯑꯃꯨꯛ ꯀꯣꯡꯒ꯭ꯔꯦꯁꯀꯤ ꯑꯃꯨꯛ ꯀꯧꯁꯜꯂꯒ ꯃꯁꯤꯗ ꯍꯤꯟꯗꯤꯗ ꯈꯔ ꯉꯥꯡꯅꯕ ꯈꯣꯠꯅꯕ, ꯑꯗꯨꯅ ꯑꯗꯨꯝ ꯁꯥꯗꯣꯛꯇꯅ ꯂꯩꯅꯤ꯫ ꯃꯦꯗꯤꯌꯥꯒꯤ ꯃꯑꯣꯡ ꯃꯇꯧꯁꯦ ꯑꯩꯈꯣꯏꯅ ꯃꯣꯏꯒꯤ ꯃꯇꯧ ꯇꯝꯗꯣꯏꯁꯦ ꯀꯗꯥꯏ ꯇꯝꯗꯣꯏꯅꯣ ꯁꯤꯅ ꯑꯩꯅ ꯈꯜꯂꯤꯁꯦ꯫ ꯑꯩꯈꯣꯏ ꯌꯥꯝ ꯅꯨꯡꯉꯥꯏꯔꯛꯇꯕ ꯑꯃ ꯌꯥꯎꯔꯛꯑꯦꯕ꯫ ꯑꯗꯨꯅ ꯑꯩꯈꯣꯏꯒꯤ ꯁꯤꯗ ꯃꯩ ꯆꯥꯛꯑꯦ꯫ ꯑꯗꯣ ꯃꯩ ꯆꯥꯛꯑꯗꯤ ꯄꯥꯎ ꯂꯧꯕ ꯍꯥꯏꯕꯁꯤ ꯃꯣꯏꯒꯤ ꯃꯊꯧꯅꯤ꯫ ꯁꯤꯗꯁꯨ ꯃꯣꯏ ꯀꯔꯦꯁꯄꯣꯟꯗꯦꯟ ꯂꯩꯔꯝꯕ ꯌꯥꯏ꯫ ꯀꯔꯦꯁꯄꯣꯟꯗꯦꯟ ꯂꯩꯔꯤꯁꯤꯡꯁꯤꯅ ꯃꯣꯏꯅ ꯊꯥꯕꯤꯔꯤꯕ ꯄꯥꯎ, ꯊꯥꯗꯦ ꯍꯥꯏꯕꯗꯤ ꯅꯠꯇꯦ, ꯊꯥꯔꯝꯒꯅꯤ ꯁꯣꯏꯗꯅ꯫ ꯊꯥꯔꯤꯕ ꯄꯥꯎꯗꯨ, ꯑꯣ, ꯁ꯭ꯇꯦꯠ ꯑꯃꯒꯤ ꯊꯣꯛꯏꯕ ꯊꯧꯗꯣꯛꯅꯤꯀꯣ ꯍꯥꯏꯕ ꯄꯣꯠꯇꯨ ꯃꯣꯏ ꯈꯤꯇꯪꯗꯤ ꯃꯣꯏ ꯇꯧꯔꯒ ꯎꯠꯄꯤꯕ ꯌꯥꯏꯗꯅ꯫ ꯑꯗꯨꯁꯨ ꯎꯠꯇꯕ꯫ ꯑꯗꯒꯤꯗꯤ ꯃꯣꯏꯅ ꯎꯠꯇ꯭ꯔꯕꯅꯤꯅ ꯑꯥꯗ ꯐꯝꯃꯤꯕ ꯉꯁꯥꯏꯒꯤ ꯄꯣꯂꯤꯇꯤꯀꯦꯜ ꯄꯥꯔꯇꯤꯁꯤꯡ ꯍꯥꯏꯇꯥꯔꯦ, ꯁꯣꯅꯤꯌꯥꯅ ꯀꯅꯥꯅ ꯈꯪꯉꯝꯗꯣꯏꯕ? ꯃꯟꯃꯣꯍꯟꯅ ꯀꯅꯥ ꯀꯃꯥꯏꯅ ꯈꯪꯉꯝꯗꯣꯏꯕ? ꯑꯗꯒꯤꯗꯤ ꯄ꯭ꯔꯥꯏꯝ ꯃꯤꯅꯤꯁꯇꯔꯅ ꯀꯃꯥꯏꯅ ꯈꯪꯉꯝꯗꯣꯏꯕ? ꯁꯣꯝ ꯅꯥꯀꯟꯗꯒꯤ ꯏꯟꯇꯦꯂꯤꯖꯦꯟꯁꯀꯤ ꯀꯥꯡꯕꯨꯅ, ꯑꯗꯒꯤ SIBꯒꯤ ꯀꯥꯡꯕꯨꯅ ꯃꯣꯏꯅ ꯔꯤꯄꯣꯔꯠ ꯈꯔ ꯊꯥꯕꯗꯨꯗꯤ ꯑꯩꯈꯣꯏꯒꯤ ꯅꯣꯡꯃꯗ ꯆꯕꯨꯟ ꯆꯕꯨꯟ ꯂꯥꯛꯄꯅꯤ ꯁ꯭ꯇꯦꯠ ꯃꯌꯥꯝꯒꯤ꯫ ꯑꯗꯨꯗꯤ ꯉꯥꯏꯍꯥꯛ ꯂꯥꯛꯑꯒ, ꯂꯥꯛꯑꯦ ꯍꯥꯏꯔꯒ ꯑꯟꯗꯔ ꯁꯦꯀ꯭ꯔꯦꯇꯔꯤ ꯑꯃꯅ ꯊꯣꯛꯂꯛꯑ ꯌꯦꯡꯉꯒ ꯗꯔꯕꯥꯔꯗ ꯊꯛ ꯂꯥꯎ ꯆꯪꯍꯜ ꯂꯣꯏꯔꯦ꯫ ꯑꯗꯒꯤꯗꯤ ꯇꯉꯥꯏ ꯐꯗꯕ ꯔꯤꯄꯣꯔꯠ ꯑꯃ ꯀꯧꯔꯤ ꯀꯥꯏꯅ, ꯔꯤꯄꯣꯔꯠ ꯑꯃ ꯀꯧ ꯀꯥꯏꯅ, ꯔꯤꯄꯣꯔꯠ ꯑꯃ ꯀꯧꯍꯜꯂꯛꯄ꯫ ꯑꯗ ꯄ꯭ꯔꯥꯏꯝ ꯃꯤꯅꯤꯁꯇꯔꯒ ꯍꯣꯝ ꯃꯤꯅꯤꯁꯇꯔꯒ ꯌꯧꯕ ꯄꯣꯠꯇꯦꯕ ꯁꯤꯒꯤ ꯃꯇꯥꯡꯁꯦ꯫ ꯁꯤꯒꯤ ꯄꯣꯠꯁꯦ ꯁꯨꯃꯥꯏꯅ ꯂꯩꯅꯔꯤꯅꯦꯕ꯫ ꯑꯗꯣ ꯈꯣꯡꯖꯪꯗ ꯑꯩꯈꯣꯏꯒꯤ BJPꯒꯤ ꯑꯣꯐꯤꯁꯁꯦ ꯍꯦꯛ ꯍꯦꯛ ꯃꯌꯥꯝ ꯆꯪꯉ ꯅꯣꯝꯕꯁꯦ, ꯃꯁꯤꯗꯤ ꯗꯦꯜꯂꯤ ꯌꯧꯋꯦꯕ ꯄꯥꯎ ꯑꯃꯗꯤ ꯇꯥꯏ꯫ ꯗꯦꯜꯂꯤ ꯌꯧꯋꯦꯕ ꯄꯥꯎ ꯑꯃꯗꯤ ꯇꯥꯏ꯫ ꯑꯗꯣ ꯀꯣꯡꯒ꯭ꯔꯦꯁꯀꯤ ꯑꯣꯐꯤꯁꯇ ꯅꯣꯝꯃꯁꯨ ꯀꯣꯡꯒ꯭ꯔꯦꯁꯀꯤ ꯌꯧꯅꯦꯅ ꯈꯜꯂꯤ꯫ ꯑꯗꯨꯅ ꯑꯩꯈꯣꯏꯒꯤ ꯉꯁꯥꯏꯒꯤ ꯑꯍꯨꯝꯁꯨꯕ ꯄꯣꯏꯟꯠꯁꯤꯗ ꯄꯣꯂꯤꯇꯤꯀꯦꯜ ꯄꯥꯔꯇꯤꯒꯤ ꯇꯤꯝ ꯑꯃ ꯇꯥꯡ 3ꯁꯤꯗ ꯆꯠꯀꯗꯣꯔꯤꯁꯦ꯫ ꯇꯥꯡ 3 ꯆꯠꯇꯣꯏꯁꯤꯗ ꯑꯩꯈꯣꯏꯅ ꯁ꯭ꯋꯥꯏ ꯆꯠꯇꯣꯏꯁꯤ CPIꯒꯤ ꯍꯥꯏꯔꯒ ꯗꯥꯛꯇꯔ ꯅꯔꯅ ꯃꯍꯨꯠ ꯁꯤꯟꯗꯣꯔꯤꯕ꯭ꯔꯥ? ꯑꯗꯒꯤꯗꯤ JDUꯒꯤ ꯍꯥꯏꯔꯒꯅ ꯑꯩꯈꯣꯏ ꯑꯣꯖꯥ ꯇꯣꯝꯕꯤꯅ ꯃꯍꯨꯠ ꯁꯤꯟꯗꯣꯔꯤꯕ꯭ꯔꯥ? ꯑꯩ ꯍꯥꯏꯖꯩꯁꯦ, ꯀꯣꯡꯒ꯭ꯔꯦꯁꯀꯤ ꯍꯥꯏꯔꯒꯅ ꯅꯥꯀꯟꯗ T.N. ꯍꯥꯎꯀꯤꯞꯅ ꯃꯍꯨꯠ ꯁꯤꯟꯗꯣꯔꯤꯕ꯭ꯔꯥ? ꯑꯩꯅ ꯄꯥꯝꯖꯕꯩ ꯋꯥꯅꯤꯀꯣ, ꯑꯩꯅ ꯅꯥꯈꯩ ꯁꯦꯡꯅ ꯄꯥꯝꯖꯕ ꯋꯥꯅꯤ꯫ ꯁꯤꯗꯒꯤ ꯑꯣꯏꯔꯤꯕ ꯄꯣꯂꯤꯇꯤꯀꯦꯜ ꯄꯥꯔꯇꯤꯒꯤ ꯇꯤꯝꯗꯤ ꯆꯠꯄꯤꯔꯣ꯫ ꯑꯥꯗ ꯃꯣꯏ ꯃꯣꯏꯒꯤ ꯄꯦꯔꯦꯟ ꯑꯣꯏꯔꯤꯕ ꯄꯣꯂꯤꯇꯤꯀꯦꯜ ꯄꯥꯔꯇꯤꯁꯤꯡꯗꯨ ꯌꯥꯎꯕꯤꯌꯨ ꯁꯤꯅꯦꯕ ꯑꯩꯈꯣꯏ ꯍꯥꯏꯅ꯫ ꯑꯣꯀꯦ꯫ ꯌꯥꯎꯕꯤꯌꯨ꯫ ꯃꯣꯏ ꯍꯥꯟꯅ ꯀꯟꯚꯤꯟꯁ ꯇꯧꯔꯝꯒꯗꯕꯅꯦꯕ꯫ ꯉꯁꯥꯏꯒꯤ ꯁꯣꯅꯤꯌꯥ ꯒꯥꯟꯙꯤꯅ ꯅꯠꯇ꯭ꯔꯒ ꯔꯥꯍꯨꯜ ꯒꯥꯟꯙꯤꯅ ꯑꯩꯈꯣꯏ ꯃꯅꯤꯄꯨꯔꯒꯤ ꯃꯇꯥꯡꯗ ꯍꯧꯔꯤꯁꯤ ꯃꯇꯥꯡꯗ ꯋꯥꯍꯩ ꯃꯇꯦꯛ ꯑꯃꯇꯪ ꯍꯥꯏꯕꯗꯣ ꯑꯩꯈꯣꯏ ꯄꯥꯝꯃꯦꯕ꯫ ꯑꯣꯀꯦ꯫ ꯒꯃꯦꯟꯗ ꯃꯣꯗꯤꯗ ꯍꯥꯏꯕꯗꯣ ꯄꯥꯝꯃꯦꯕ꯫ ꯑꯩ ꯍꯥꯏꯁꯦ꯫ ꯑꯗꯒꯤꯗꯤ ꯅꯤꯇꯤꯁ ꯀꯨꯃꯥꯔꯅ ꯕꯤꯍꯥꯔꯒꯤꯗꯃꯛꯇ ꯂꯦꯞꯄꯤꯕ ꯑꯗꯨꯃꯥꯏꯅ ꯇꯧꯗꯅ ꯃꯥꯁꯨ ꯑꯩꯈꯣꯏ ꯃꯅꯤꯄꯨꯔꯒꯤꯗꯃꯛꯇ ꯁꯤꯒꯤ ꯃꯇꯥꯡꯗ ꯋꯥꯍꯩ ꯑꯃꯗꯤ ꯍꯥꯏꯌꯨꯗꯅ꯫ ꯀꯔꯤꯒꯤ ꯍꯥꯏꯗꯒꯦꯕ? ꯍꯥꯏꯗ꯭ꯔꯒ ꯁꯤꯗ ꯑꯩꯈꯣꯏꯒꯤ ꯈꯧꯕꯨ ꯅꯥꯏꯗꯧꯅ ꯑꯩꯈꯣꯏ ꯃꯌꯥꯝ ꯁ꯭ꯋꯥꯏꯗ ꯄꯨꯟꯁꯤꯜꯂꯒ ꯃꯣꯏ ꯑꯥ ꯆꯠꯂꯒ ꯑꯥꯗ ꯄ꯭ꯔꯥꯏꯝ ꯃꯤꯅꯤꯁꯇꯔꯗ ꯑꯩꯈꯣꯏꯗꯤ ꯃꯗꯨ ꯋꯥꯅꯣꯝꯕ ꯍꯥꯏꯅ ꯑꯩꯗꯤ ꯂꯧꯖꯒꯦꯕ꯫ ꯋꯥꯅꯣꯝꯕꯗꯨ ꯑꯣꯏꯒꯗ꯭ꯔꯥ ꯑꯣꯏꯔꯣꯏꯗ꯭ꯔꯥ? ꯑꯩ ꯑꯝꯇ ꯍꯥꯏꯅꯖꯒꯦꯕ꯫ ꯆꯤꯐ ꯃꯤꯅꯤꯁꯇꯔꯅ ꯂꯨꯆꯤꯡꯕ ꯇꯤꯝꯅ ꯆꯠꯀꯗꯣꯏꯁꯦ ꯋꯥꯅꯣꯝꯕ ꯆꯠꯇꯣꯏꯅꯤ, ꯋꯥꯅꯣꯝꯕꯁꯤ ꯑꯣꯏꯒꯗ꯭ꯔꯥ ꯑꯣꯏꯔꯣꯏꯗ꯭ꯔꯥꯕ? ꯑꯣꯀꯦ꯫ ꯑꯩꯗꯤ ꯃꯁꯤ ꯀꯌꯥ ꯊꯥꯖꯕꯗꯤ ꯋꯥꯠꯂꯤꯀꯣ꯫ ꯃꯥꯏ ꯄꯥꯛꯑꯒꯗꯤ ꯃꯅꯤꯄꯨꯔꯒꯤ ꯃꯥꯏ ꯄꯥꯛꯄꯅꯤ꯫ ꯑꯣꯀꯦ, ꯂꯣꯕꯤꯡ ꯇꯧꯕ ꯋꯥꯅꯣꯝꯕꯗꯤ ꯆꯠꯇꯣꯔꯦ꯫ ꯑꯗꯨꯕꯨ ꯍꯧꯖꯤꯛ ꯑꯣꯖꯥ ꯑꯩ ꯍꯥꯏꯖꯈꯤꯕ ꯑꯩꯈꯣꯏ ꯃꯅꯤꯄꯨꯔꯗ ꯃꯩꯁꯥ ꯂꯥꯡꯕ ꯈꯛꯇꯅꯗꯤ ꯌꯥꯔꯣꯏ꯫ ꯑꯩꯈꯣꯏ ꯃꯁꯦꯟ ꯕꯟ ꯀꯧꯁꯜꯂꯒ, ꯁꯤꯟꯊꯥ ꯂꯦꯞꯄꯒ, ꯑꯃꯅ ꯑꯃꯕꯨ ꯋꯥꯍꯜꯂꯒ, ꯆꯥꯅꯤꯡꯉꯥꯏ ꯊꯛꯅꯤꯡꯉꯥꯏ ꯍꯦꯛ ꯂꯩꯇꯒꯩ ꯌꯨꯝꯗ ꯂꯩꯔꯒ, ꯃꯁꯤꯅ ꯀꯥꯟꯅꯕ ꯐꯪꯗꯣꯏꯁꯤ ꯀꯅꯥꯗꯅꯣ? ꯇꯁꯦꯡꯅ ꯋꯥꯍꯟꯒꯗꯧꯔꯤꯁꯤꯗꯤ, ꯃꯩꯁꯥ ꯐꯪꯍꯟꯒꯗꯧꯕꯁꯤꯗꯤ ꯁꯦꯟꯇꯔꯗ ꯂꯩꯔꯤꯕ ꯄꯣꯂꯤꯇꯤꯀꯦꯜ ꯄꯥꯔꯇꯤꯁꯤꯡ, ꯑꯆꯧ ꯑꯆꯧꯕ ꯕꯤꯒ ꯁꯣꯠ ꯃꯌꯥꯝ, ꯃꯔꯨꯑꯣꯏꯅ ꯄꯥꯔꯂꯤꯌꯥꯃꯦꯟꯇꯔꯤꯌꯟ ꯃꯌꯥꯝꯗꯨꯅꯤ, ꯄ꯭ꯔꯥꯏꯝ ꯃꯤꯅꯤꯁꯇꯔꯅꯤ, ꯑꯗꯨꯒ ꯑꯩꯈꯣꯏꯒꯤ ꯔꯥꯁꯇ꯭ꯔꯄꯇꯤ ꯍꯥꯏ ꯑꯩꯈꯣꯏ ꯄ꯭ꯔꯦꯁꯤꯗꯦꯟꯠꯅꯤ ꯌꯧꯍꯟꯗꯣꯔꯤꯁꯦ꯫ ꯑꯗꯨꯕꯨ ꯁꯤꯗ ꯁꯨꯝ ꯂꯩꯁꯜꯂꯕꯅꯤꯅ ꯖꯟꯇꯔ ꯃꯟꯇꯔꯗꯒ ꯑꯗꯨꯒ ꯆꯠꯄ ꯌꯥꯗꯕ ꯖꯥꯠꯂꯥ? ꯑꯩꯈꯣꯏ ꯁ꯭ꯋꯥꯏꯗ ꯁꯨꯝ ꯕꯟ ꯃꯆꯤꯟ ꯇꯧꯅꯔꯒ, ꯕꯟꯒꯤ ꯃꯃꯤꯡꯗꯣ ꯉꯥꯏꯍꯥꯛ ꯂꯩꯔꯒ ꯕꯟ, ꯉꯥꯏꯍꯥꯛ ꯂꯩꯔꯒ ꯕ꯭ꯂꯣꯀꯦꯠ, ꯖꯦꯅꯔꯦꯜ ꯁ꯭ꯇ꯭ꯔꯥꯏꯛ, ꯍꯧꯖꯤꯛꯅ ꯁꯤꯟꯊꯥ ꯂꯦꯞꯄ, ꯄꯕ꯭ꯂꯤꯛ ꯀꯔꯐ꯭ꯌꯨꯅ ꯃꯃꯤꯡ ꯆꯦꯟꯖ ꯇꯧꯔ ꯇꯧꯔꯒ ꯂꯩꯕꯁꯤꯅ ꯌꯥꯗꯣꯔꯤꯕ꯭ꯔꯥ, ꯑꯣꯖꯥ? ꯔꯥꯖ, ꯀꯩꯅꯣꯅꯤ, ꯑꯩꯈꯣꯏꯒꯤ ꯌꯥꯝꯅ ꯆꯥꯎꯈꯠꯇꯕ ꯂꯝꯗꯗꯤ ꯌꯥꯝ ꯋꯥꯕꯖꯥꯠꯅꯤ꯫ ꯍꯥꯏꯗꯤ ꯗꯦꯃꯣꯀ꯭ꯔꯦꯁꯤꯒꯤ ꯇꯁꯦꯡꯅ ꯆꯠꯄ ꯂꯝꯗꯗꯤ ꯑꯩꯈꯣꯏ ꯖꯦꯅꯔꯦꯜ ꯁ꯭ꯇ꯭ꯔꯥꯏꯛ ꯀꯧꯕ ꯀꯥꯏꯁꯦ ꯃꯤꯌꯥꯝꯗꯨꯅ ꯑꯃꯠꯇ ꯊꯣꯛꯂꯛꯇ꯭ꯔꯦ ꯈꯜꯂꯁꯦꯕ꯫ ꯃꯤꯌꯥꯝ ꯊꯣꯛꯂꯛꯇ꯭ꯔꯗꯤ ꯏꯁꯨꯗꯨ ꯄꯨꯊꯣꯛꯏꯕ ꯄꯣꯠꯇꯨ ꯃꯤꯌꯥꯝꯅ ꯁꯞꯄꯣꯔꯠ ꯇꯧꯔꯦ ꯍꯥꯏꯔꯒ ꯃꯅꯤꯄꯨꯔ ꯒꯣꯔꯃꯦꯟꯒꯤꯗꯤ ꯃꯣꯏꯒꯤ ꯄꯥꯁ ꯇꯧꯐꯝ ꯊꯣꯛꯄ ꯇꯧꯈ꯭ꯔꯦ, ꯍꯧꯖꯤꯛ ꯗꯤꯜꯂꯤꯗ ꯇꯥꯔ ꯂꯩꯔꯦ꯫ ꯑꯗꯨꯃ ꯁꯨꯡꯂꯩ ꯂꯩꯇ꯭ꯔꯦꯅꯀꯣ꯫ ꯑꯗꯒꯤꯗꯤ ꯑꯃꯨꯛ ꯁꯔꯀꯥꯔꯅ ꯑꯗꯨ ꯑꯣꯟꯊꯣꯔꯛꯇ꯭ꯔꯦ ꯈꯜꯂꯁꯦꯕ꯫ ꯑꯗꯩꯗꯤ ꯍꯦꯟꯅ ꯆꯪꯁꯤꯟꯕ ꯈꯣꯡꯖꯪꯁꯤ ꯇꯧꯔꯛꯀꯗꯕꯁꯤ ꯏꯍꯥꯟ ꯍꯥꯟꯕꯗ ꯉꯁꯤꯁꯦ ꯕꯟ ꯇꯧꯔꯦ, ꯁꯔꯀꯥꯔꯒꯤ ꯔꯦꯁꯄꯣꯟꯁ ꯐꯔꯛꯇ꯭ꯔꯦ, ꯖꯦꯅꯔꯦꯜ ꯁ꯭ꯇ꯭ꯔꯥꯏꯛ ꯇꯧꯔꯦ꯫ ꯇꯧꯔꯤꯁꯤ ꯁꯔꯀꯥꯔꯒꯤ ꯃꯦꯁꯤꯅꯔꯤꯀꯣ, ꯑꯣꯐꯤꯁ ꯀꯥꯕꯒꯨꯝꯕ ꯊꯤꯡꯕ, ꯑꯣꯐꯤꯁꯀꯁꯤ ꯆꯠꯍꯟꯗꯕ, ꯍꯣꯜꯗ ꯁꯔꯀꯥꯔ ꯒꯚꯔꯟꯃꯦꯟꯠꯒꯤ ꯃꯦꯁꯤꯅꯔꯤꯁꯤ ꯐꯦꯜ ꯑꯣꯏꯔꯀꯥꯟꯗ ꯃꯣꯏꯅ ꯄꯥꯝꯃꯤ ꯗꯤꯃꯥꯟꯗꯨ ꯄꯤꯊꯣꯔꯛꯅꯕꯅꯦꯕ꯫ ꯑꯩꯈꯣꯏꯁꯤ ꯊꯤꯡꯉꯤꯁꯤꯗꯤ ꯁꯔꯀꯥꯔꯒꯤ ꯃꯤ ꯊꯕꯛꯀ ꯂꯣꯏ ꯀꯥꯈ꯭ꯔ ꯂꯣꯏꯔ ꯃꯇꯨꯡ, ꯑꯗꯩ ꯈꯔ ꯊꯦꯡꯊꯔ ꯊꯤꯡꯕ ꯍꯧꯔꯛꯑꯅꯤ꯫ ꯑꯩꯈꯣꯏ ꯃꯤꯆꯝ ꯂꯥꯛꯄ ꯃꯤꯆꯝ ꯂꯥꯛꯄ ꯃꯇꯝꯗ꯫ ꯑꯗꯩꯗꯤ ꯁꯔꯀꯥꯔꯒꯤ ꯊꯕꯛ ꯇꯧꯕꯅ ꯀꯨꯝꯊꯔꯛꯄ ꯃꯇꯝꯗꯁꯨ ꯂꯩꯔꯔꯣꯏ꯫ ꯅꯨꯡꯗꯥꯡ ꯑꯃꯨꯛ ꯑꯅꯥ ꯑꯌꯦꯛ ꯊꯕꯛ ꯏꯪꯈꯥꯡ ꯆꯠꯄ ꯃꯌꯥꯝꯗꯣ ꯑꯃꯨꯛ ꯊꯤꯡꯅꯔꯅꯤ꯫ ꯑꯩꯈꯣꯏ ꯃꯁꯦꯟ ꯄꯪꯊꯤꯡ ꯊꯤꯡꯅꯕꯒꯤ ꯄꯣꯠꯁꯦ, ꯃꯁꯤꯅ ꯃꯤꯌꯥꯝꯗꯁꯨ ꯀꯩꯗꯧꯕꯒꯤ ꯏꯁꯨ ꯑꯇꯩꯁꯤꯗ ꯏꯍꯧ ꯇꯧꯗꯣꯏꯅꯣ ꯀꯥꯏꯅ ꯁꯥꯎꯔꯛꯄꯁꯨ ꯌꯥꯎꯅꯔꯛꯏꯗꯅꯀꯣ꯫ ꯑꯗꯨꯅ ꯃꯔꯝ ꯑꯣꯏꯗꯅ ꯊꯣꯛꯂꯛꯄꯁꯨ ꯍꯌꯦꯡ ꯂꯥꯔꯖ ꯁ꯭ꯀꯦꯜꯒ ꯍꯥꯏꯁꯦ ꯊꯣꯛꯂꯛꯇꯕꯁꯨ ꯌꯥꯔꯤ ꯄꯣꯠꯅꯦꯕ꯫ ꯍꯧꯖꯤꯛ ꯍꯥꯏꯅꯕ ꯌꯥꯎꯔꯕꯅꯤ, "I support ILPs, but I don't support bandh blockade." ꯃꯥꯅꯦ꯫ ꯑꯗꯩ ꯑꯇꯣꯞꯄ ꯑꯃꯅ ꯑꯃꯨꯛ ꯁꯤꯒꯨꯝꯕꯁꯦ ꯍꯦꯛꯇ ꯄꯪꯀꯧ ꯀꯧꯕ ꯌꯥꯕ꯭ꯔꯥ? ꯁꯦ, ꯈꯨꯗꯝ ꯑꯣꯏꯅ, ꯃꯥꯒꯤ ꯃꯤꯌꯥꯝꯁꯤꯡꯁꯤꯒꯤ ꯑꯄꯨꯟꯕ ꯀꯃꯟ ꯏꯟꯇꯔꯦꯁ ꯑꯣꯏꯔꯗꯤ ꯀꯧꯕ ꯌꯥꯏ꯫ ꯑꯐꯁꯄꯥ ꯀꯧꯔꯤꯕ, ILP ꯀꯧꯕ ꯌꯥꯏ, ꯁꯨꯝ ꯀꯩꯁꯨ ꯀꯥꯏꯗꯦꯀꯣ꯫ ꯀꯔꯤꯝ ꯀꯥꯟꯗ ꯊꯕꯛ ꯃꯤ 20-30ꯒꯤ ꯍꯥꯏꯗꯣꯛꯇꯕꯩꯁꯨ ꯖꯦꯅꯔꯦꯜ ꯁ꯭ꯇ꯭ꯔꯥꯏꯛꯇ ꯀꯧꯏꯗꯅ꯫ ꯑꯗꯩ ꯀꯔꯤꯒꯨꯝꯕ ꯑꯉꯥꯡ ꯅꯨꯄꯤ ꯃꯆꯥ ꯑꯃ ꯔꯦꯞ ꯇꯧꯕꯩꯁꯤꯗ ꯀꯧꯏꯗꯅꯀꯣ꯫ ꯁꯨꯃꯥꯏꯅꯒ ꯇꯧꯕꯁꯤ ꯅꯤꯌꯣꯝꯗꯤ ꯌꯥꯗꯕ ꯄꯣꯠ ꯑꯃꯅꯦꯕ꯫ ꯑꯩꯈꯣꯏꯗꯤ ꯂꯣꯏ ꯆꯠꯊꯔꯛꯏꯗꯅꯀꯣ꯫ ꯁꯤꯅ ꯍꯧꯖꯤꯛꯀꯤ ꯂꯩꯔꯤꯕ ꯄꯣꯠꯁꯤꯒꯤ ꯑꯔꯥꯟꯕꯁꯤꯅꯦꯅ ꯈꯜꯂꯤ꯫ ꯑꯗꯒꯤꯗꯤ ꯑꯃꯅ ꯁ꯭ꯄꯤꯌꯔ ꯍꯦꯗ ꯑꯣꯏꯔꯤꯕ ꯑꯣꯔꯒꯅꯥꯏꯖꯦꯁꯟꯗꯨꯒꯤ ꯃꯥꯒꯤ ꯅꯨꯃꯤꯠ ꯈꯨꯗꯤꯡꯒꯤ ꯃꯥꯒꯤ ꯇꯧꯒꯗꯕ ꯊꯕꯛꯁꯤꯡꯁꯤ ꯄꯤꯒꯗꯕꯅꯦꯕ꯫ ꯉꯁꯤꯅ ꯁꯤꯠ ꯏꯟ ꯄ꯭ꯔꯣꯇꯦꯁ ꯇꯧꯕꯤꯌꯨ, ꯉꯁꯤꯅ ꯂꯝꯕꯤ ꯃꯆꯤ ꯃꯆꯤ ꯊꯤꯡꯕꯤꯌꯨ, ꯑꯗꯨ ꯇꯧꯕꯤꯌꯨ꯫ ꯑꯗꯨꯗ ꯂꯝꯕꯤ ꯊꯤꯡꯕ ꯈꯣꯠꯄ ꯃꯤꯉꯣꯟꯗ ꯌꯥꯝ ꯋꯥꯒꯗꯕꯁꯤꯡꯁꯤꯗꯤ ꯌꯥꯝ ꯇꯥꯡꯅꯒ ꯇꯧꯒꯗꯧꯅꯦꯕ꯫ ꯑꯗꯣ ꯍꯟꯗꯛ ꯂꯥꯎꯊꯣꯛꯈꯤꯕꯗ ꯑꯗꯒꯤ ꯑꯩꯈꯣꯏꯒꯤꯗꯤ ꯑꯄꯥꯝ ꯑꯄꯥꯝ ꯇꯧꯕꯤꯔꯣ ꯂꯥꯎꯊꯣꯛꯈ꯭ꯔꯦ꯫ ꯑꯗꯨꯁꯨ ꯂꯩꯈ꯭ꯔꯦ꯫ ꯑꯩꯈꯣꯏꯒꯤ ꯁ꯭ꯄꯤꯌꯔ ꯍꯦꯗ ꯑꯣꯏꯔꯤꯕ ꯑꯣꯔꯒꯅꯥꯏꯖꯦꯁꯟꯗꯨꯅ ꯍꯥꯏꯔꯛꯄ ꯄꯣꯠꯁꯤꯡꯁꯦ ꯑꯩꯈꯣꯏꯒꯤ ꯈꯨꯜꯂꯛ ꯏꯔꯛꯇ ꯇꯧꯔꯤꯁꯤꯡꯁꯤꯅ ꯑꯝꯇ ꯇꯧꯗꯦꯕ꯫ ꯃꯥ ꯃꯥ ꯇꯧꯅꯤꯡ ꯇꯧꯅꯤꯡꯕ ꯂꯣꯏ ꯇꯧꯕꯅꯦꯕ꯫ ꯇꯁꯦꯡꯅ ꯍꯥꯏꯔꯒꯗꯤ ꯁꯤꯒꯨꯝꯕ ꯃꯇꯝꯁꯤꯗꯗꯤ ꯃꯨꯚꯃꯦꯟꯁꯤ ꯇꯧꯁꯤ ꯍꯥꯏꯔꯒꯗꯤ ꯂꯨꯞ, ꯂꯝꯖꯤꯡꯉꯤꯕ ꯂꯨꯞꯇꯣ ꯑꯗꯨꯒꯤ ꯄꯨꯔꯥ ꯃꯥꯒꯤ ꯐꯨꯜ ꯗꯤꯔꯦꯛꯁꯟꯗ ꯆꯠꯀꯗꯕꯅꯦꯕ꯫ ꯑꯗꯒꯤ ꯄꯤꯕ ꯃꯇꯝꯗꯁꯨ ꯑꯣꯔꯒꯅꯥꯏꯖꯦꯁꯟꯗ ꯇꯧꯅꯤꯡ ꯇꯧꯅꯤꯡ ꯇꯧꯕꯤꯌꯨꯒ ꯍꯥꯏꯕ, ꯃꯗꯨꯒꯨꯝꯕꯒꯁꯤꯗꯤ ꯍꯥꯏꯐꯝꯗꯤ ꯊꯣꯛꯇ꯭ꯔꯦ꯫ ꯃꯥ ꯌꯥꯝꯅ ꯃꯑꯣꯡ ꯇꯥꯕ, ꯄꯣꯂꯤꯇꯤꯀꯦꯜ ꯌꯥꯝꯅ ꯀꯟꯁꯤꯌꯁꯅꯦꯁ ꯂꯩꯕ, ꯑꯗꯩ ꯁ꯭ꯇ꯭ꯔꯦꯇꯦꯖꯤ ꯌꯥꯝ ꯐꯖꯅ ꯂꯧꯕ ꯍꯩꯕ, ꯍꯦꯛ ꯌꯦꯡꯕꯗ ꯌꯥꯝꯅ ꯑꯣꯔꯒꯅꯥꯏꯖ ꯑꯣꯏꯕ ꯃꯑꯣꯡ ꯃꯥꯟꯕꯁꯤꯡꯁꯤ ꯆꯠꯊꯒꯗꯧꯅꯦꯕ꯫ ꯑꯣꯀꯦ꯫ ꯗꯦꯜꯂꯤꯒꯤ ꯃꯇꯥꯡꯁꯤꯁꯨꯀꯣ, ꯍꯥꯟꯅ ꯇꯧꯈꯤꯕ ꯏꯍꯧ ꯃꯌꯥꯝꯗꯗꯤ ꯑꯌꯥꯝꯕ ꯃꯇꯝꯗ ꯗꯦꯜꯂꯤꯒꯤ ꯁꯥꯇ꯭ꯔ ꯂꯣꯏ ꯂꯥꯡꯉꯤ꯫ ꯗꯦꯜꯂꯤꯗ ꯅꯠꯇꯦ, ꯑꯇꯣꯞꯄ ꯂꯝꯗꯁꯨ ꯑꯗꯨꯝ ꯂꯥꯡꯉꯤꯀꯣ꯫ ꯗꯦꯜꯂꯤꯒꯤꯁꯨ ꯃꯁꯥꯠ ꯂꯩꯔꯤ, ꯃꯅꯤꯄꯨꯔꯒꯤ ꯏꯁꯨ ꯃꯌꯥꯝꯁꯦ ꯍꯦꯛꯇ ꯑꯣꯛꯇꯅ ꯇꯧꯒꯗꯕ꯫ ꯗꯦꯜꯂꯤꯗꯒ ꯆꯠꯄꯁꯤꯗꯤ ꯌꯥꯝꯅ ꯀꯩꯅꯣ ꯑꯣꯏꯌꯦꯕ, ꯌꯥꯝ ꯏꯐꯦꯛꯇꯤꯞ ꯑꯣꯏꯌꯦꯕ꯫ ꯑꯗꯒꯤ ꯑꯩꯈꯣꯏ ꯑꯉꯥꯡꯁꯤꯡ ꯗꯦꯜꯂꯤꯗ ꯂꯩꯔꯤꯁꯤꯡꯁꯤꯁꯨ ꯌꯥꯝ ꯔꯤꯁꯦꯞꯇꯤꯞ ꯑꯣꯏꯈ꯭ꯔꯖꯥꯠꯅꯤ꯫ ꯑꯩꯈꯣꯏꯒꯤ ꯑꯗꯨꯝ ꯌꯥꯝ ꯀꯟꯁꯨ ꯀꯜꯂꯤ, ꯃꯣꯏ ꯌꯥꯝ ꯊꯧꯋꯦ ꯍꯥꯏꯇꯥꯔꯦ꯫ ꯑꯩꯈꯣꯏ ꯆꯤꯡꯒꯤ ꯆꯨꯔꯆꯥꯟꯄꯨꯔꯒꯤ ꯑꯦꯖꯤꯇꯦꯁꯟ ꯇꯧꯕ ꯃꯇꯝꯗ ꯅ꯭ꯌꯨ ꯗꯦꯜꯂꯤꯗ ꯑꯩꯈꯣꯏꯒꯤ ꯀꯨ ꯄꯨꯔꯒ ꯄ꯭ꯔꯣꯇꯦꯁ ꯇꯧꯔꯤꯕꯅꯦꯕ꯫ ꯑꯗꯨꯗ ꯅꯠꯇꯅ ꯑꯩꯈꯣꯏ ꯏꯁꯨ ꯑꯇꯩ 18 ꯖꯨꯟꯒꯤ ꯀꯔꯤ ꯌꯥꯝ ꯇꯧꯈ꯭ꯔꯦꯅ꯫ ꯁꯤꯗꯤꯅ ꯄꯨꯡꯆꯥꯏ ꯆꯥꯏꯔꯤꯕ, ꯑꯗꯩ ꯌꯦꯡꯍꯜꯂꯤꯕ, ꯑꯥꯗꯒ ꯂꯥꯡꯉꯤꯕ ꯇꯧꯔꯤ ꯃꯌꯥꯝꯗꯣ꯫ ꯍꯟꯗꯛꯀꯤꯁꯤꯁꯨ ꯑꯗꯨꯃꯥꯏꯅ ꯇꯧꯕ ꯌꯥꯕ ꯄꯣꯠꯇꯣ ꯍꯧꯖꯤꯛꯐꯥꯎꯗꯤ ꯃꯃꯤ ꯇꯥꯗ꯭ꯔꯤꯀꯣ꯫ ꯁꯤꯁꯨ ꯆꯠꯊꯕ ꯌꯥꯕ ꯑꯃꯅꯦ꯫ ꯃꯔꯝꯗꯤ ꯍꯧꯖꯤꯛ ꯈ꯭ꯋꯥꯏ ꯃꯔꯨ ꯑꯣꯏꯔꯤꯁꯦ ꯗꯦꯜꯂꯤ ꯌꯧꯕꯁꯤꯅꯦꯕ꯫ ꯗꯦꯜꯂꯤ ꯌꯧꯕꯁꯤꯅꯤ꯫ ꯗꯦꯜꯂꯤ ꯌꯧꯕꯁꯤꯅꯤ꯫ ꯗꯦꯜꯂꯤ ꯌꯧꯅꯕ ꯎꯄꯥꯏ ꯃꯌꯥꯝ ꯑꯃ, ꯍꯣꯏ, ꯃꯣꯏ ꯃꯊꯪ ꯃꯊꯪ ꯂꯩꯔꯝꯒꯅꯤ꯫ ꯃꯣꯏ ꯈꯪꯉꯝꯒꯅꯤ, ꯐꯅ ꯀꯨꯏ ꯄꯤꯔꯣꯏ ꯀꯥꯏꯁꯦ꯫ ꯑꯗꯣ ꯃꯊꯪ ꯃꯊꯪ ꯁꯨꯝ ꯇꯧꯔꯛꯅꯕ ꯊꯝꯕ꯭ꯔꯥ? Okay, step by step. Step by step. ꯃꯅꯤꯄꯨꯔꯗ ꯍꯥꯟꯅ ꯃꯅꯤꯄꯨꯔꯗ ꯍꯥꯟꯅ ꯐꯖꯅ ꯅꯩꯔꯒ ꯈꯨꯠ ꯊꯥꯔ ꯃꯇꯨꯡꯗ꯫ ꯑꯗꯨꯗ ꯇꯧꯔꯛꯈꯤꯅꯤ ꯈꯜꯂꯤ ꯀꯩꯅꯣꯗ, ꯑꯩꯈꯣꯏ ꯁ꯭ꯄꯤꯌꯔ ꯍꯦꯗ ꯑꯣꯏꯔꯤꯕ ꯑꯣꯔꯒꯅꯥꯏꯖꯦꯁꯟꯁꯤꯒꯤ ꯑꯉꯥꯡꯁꯤꯡꯁꯤꯁꯨ ꯃꯥꯒꯤ ꯑꯣꯀꯦ, ꯕꯟ ꯕ꯭ꯂꯣꯀꯦꯠꯁꯦ ꯇꯣꯏꯃꯜꯂꯦ ꯍꯥꯏꯗꯅ ꯕꯟ ꯕ꯭ꯂꯣꯀꯦꯠꯀꯤ ꯃꯃꯤꯡꯁꯦ ꯁꯤꯖꯤꯟꯅꯗꯕꯤꯗ ꯁꯤꯟꯊꯥ ꯂꯦꯞꯄ, ꯄꯕ꯭ꯂꯤꯛ ꯀꯔꯐ꯭ꯌꯨꯅ ꯇꯧꯕ ꯍꯧꯔꯛꯑꯦ꯫ ꯑꯗꯨꯕꯨ ꯃꯅꯨꯡꯒꯤ ꯋꯥꯍꯟꯊꯣꯛ, ꯏꯟꯇꯔꯅꯦꯜ ꯑꯥꯏꯗꯤꯌꯥꯗꯤ ꯆꯞ ꯃꯥꯟꯅꯕꯁꯤꯅ ꯃꯔꯝ ꯑꯣꯏꯗꯨꯅ ꯃꯤꯌꯥꯝꯗ ꯍꯧꯖꯤꯛꯁꯨ ꯆꯞ ꯃꯥꯟꯅꯅ ꯑꯗꯨꯃꯛ ꯋꯥꯍꯜꯂꯤ꯫ ꯃꯔꯝ ꯑꯗꯨꯅ ꯍꯧꯖꯤꯛꯁꯨ ꯕꯟ ꯕ꯭ꯂꯣꯀꯦꯠ ꯅꯠꯇ꯭ꯔꯒ ꯖꯦꯅꯔꯦꯜ ꯁ꯭ꯇ꯭ꯔꯥꯏꯛ ꯍꯥꯏꯅ ꯀꯧꯕꯗ ꯊꯣꯏꯗꯣꯛꯅ ꯋꯥꯅꯤꯡꯉꯥꯏ ꯂꯩ, ꯍꯥꯏꯗꯤ ꯂꯥꯟꯗꯕ꯭ꯔꯥ ꯍꯥꯏꯅ ꯈꯟꯖꯩ꯫ ꯑꯗꯨꯒ ꯍꯟꯗꯛꯇꯤ ꯂꯥꯎꯊꯣꯛꯇꯦ꯫ ꯍꯟꯗꯛ ꯂꯥꯎꯊꯣꯛꯄ ꯇꯥꯔꯒꯁꯨ ꯑꯩꯈꯣꯏ ꯃꯩꯔꯥ ꯔꯦꯂꯤ ꯆꯠꯄꯤꯌꯨ, ꯑꯗꯒꯤ ꯑꯩꯈꯣꯏꯒꯤ ꯄꯕ꯭ꯂꯤꯛ ꯀꯔꯐ꯭ꯌꯨꯁꯤ ꯒꯚꯔꯟꯃꯦꯟꯠꯒꯤ ꯑꯣꯐꯤꯁ ꯃꯌꯥꯝꯁꯤꯗ ꯇꯥꯔꯤꯛ 1ꯗꯩꯅ 3 ꯐꯥꯎ ꯇꯧꯒꯅꯤ, ꯑꯗꯒꯤ IMCꯒꯤ ꯏꯂꯦꯛꯁꯟꯁꯤꯁꯨ ꯄꯕ꯭ꯂꯤꯛ ꯀꯔꯐ꯭ꯌꯨ ꯇꯧꯅꯤ ꯍꯥꯏꯕ, ꯑꯗꯒꯤ ꯈ꯭ꯋꯥꯏꯔꯝꯕꯟ ꯀꯩꯊꯦꯜ ꯊꯤꯡꯅꯤ ꯍꯥꯏꯕꯒꯨꯝꯕ ꯑꯗꯨꯝꯕ ꯌꯥꯝ ꯐꯖꯕ ꯑꯩꯈꯣꯏꯒꯤ ꯀꯩ ꯍꯥꯏꯇꯥꯔꯦ, ꯔꯟꯗꯥꯎꯟ ꯑꯃꯗꯤ ꯂꯥꯎꯊꯣꯛꯄ ꯂꯩ꯫ ꯑꯗꯨꯕꯨ ꯃꯗꯨꯒꯤ ꯔꯟꯗꯥꯎꯟꯒꯤ ꯋꯥꯡꯃꯗ ꯉꯁꯤꯁꯨ ꯉꯔꯥꯡꯁꯨ ꯂꯩꯀꯥꯏ ꯂꯩꯀꯥꯏ ꯂꯩꯔꯛ ꯂꯩꯔꯛ ꯃꯌꯥꯝꯁꯤꯗ ꯂꯝꯕꯤꯗ ꯃꯩ ꯊꯥꯗꯅ, ꯁꯝꯕꯟ ꯈꯥꯖꯤꯟꯗꯅ ꯊꯤꯡꯕ, ꯑꯆꯠ ꯑꯋꯣꯛꯇ ꯌꯥꯝ ꯋꯥꯍꯟꯕ ꯑꯗꯨꯝ ꯊꯦꯡꯅꯖꯩ ꯍꯥꯏꯖꯕ ꯇꯥꯔꯦ ꯑꯣꯖꯥ꯫ ꯃꯔꯝ ꯑꯗꯨꯅ ꯕꯟ ꯕ꯭ꯂꯣꯀꯦꯠꯁꯦ ꯂꯥꯎꯊꯣꯛꯇ꯭ꯔꯁꯨ ꯄꯪꯇꯧꯗ ꯇꯧꯅꯔꯕꯅꯤꯅ, ꯑꯗꯒꯤ ꯂꯥꯎꯊꯣꯛꯑꯒꯁꯨ ꯌꯥꯝꯅ ꯇꯧꯅꯔꯕꯅꯤꯅ, ꯍꯟꯗꯛ ꯊꯥꯗꯇ ꯂꯥꯎꯊꯣꯛꯄꯗ ꯑꯁꯥꯡ ꯑꯁꯥꯡꯕ ꯕꯟ ꯃꯌꯥꯝ ꯃꯔꯤ ꯂꯩꯁꯟꯈ꯭ꯔꯕꯅꯤꯅ, ꯍꯥꯏꯖꯅꯤꯡꯉꯤꯁꯦ ꯑꯣꯖꯥ, ꯑꯗ ꯂꯥꯛꯆꯅꯤꯡꯉꯤꯁꯦ ꯑꯩꯈꯣꯏꯒꯤ ꯕꯟꯁꯦ ꯇꯣꯏꯃꯟꯗꯅ ꯃꯅꯤꯄꯨꯔꯁꯤ ꯑꯩꯈꯣꯏ ꯐꯦꯁꯇꯤꯚꯦꯜꯒꯤ, ꯍꯥꯏꯗꯤ ꯀꯨꯝꯍꯩ, ꯍꯔꯥꯎ ꯀꯨꯝꯍꯩ ꯇꯥꯏꯞꯇ ꯈꯟꯅꯔꯕ꯭ꯔꯥ? ꯕꯟ ꯇꯧꯔꯦ ꯍꯥꯏꯔꯗꯤ ꯑꯃꯁꯨ ꯀꯩꯝ ꯈꯜꯂꯝꯗꯕ ꯃꯤꯁꯨ ꯌꯥꯎꯁꯜꯂꯒ ꯑꯗꯨꯝ ꯃꯩꯒ ꯊꯥꯖꯤꯟꯕꯒꯨꯝꯕ, ꯂꯥꯎ ꯈꯣꯡꯗꯅ ꯑꯗꯨꯝ ꯇꯧꯕ, ꯑꯗꯨꯃꯥꯏꯅ ꯇꯧꯅꯔꯛꯑꯕ꯭ꯔꯥ? ꯅꯠꯇ꯭ꯔꯒ ꯑꯩꯈꯣꯏꯒꯤ ꯕꯟ ꯕ꯭ꯂꯣꯀꯦꯠ ꯇꯧꯕꯒꯤ ꯃꯥꯒꯤ ꯑꯣꯕꯖꯦꯛꯇꯤꯚ, ꯃꯌꯥꯛ ꯍꯥꯏꯇꯥꯔꯦ, ꯃꯥꯒꯤ ꯁꯛꯇꯤꯗꯣ, ꯃꯥꯒꯤ ꯏꯝꯄꯦꯛꯇꯨ ꯄꯤꯕ ꯉꯝꯃꯤꯕ꯭ꯔꯥ ꯍꯧꯖꯤꯛꯁꯦ? ꯑꯩ ꯉꯝꯗꯦꯅ ꯂꯧꯏ꯫ ꯑꯩꯈꯣꯏꯒꯤ ꯀꯩꯅꯣꯁꯤ ꯌꯥꯝꯅ ꯊꯥꯛ ꯋꯥꯡꯕ ꯀꯣꯛ ꯃꯌꯥꯝ ꯑꯃ ꯂꯩꯒꯗꯕꯗ ꯂꯥꯏꯔꯤꯛ ꯂꯥꯏꯁꯨꯗꯤ ꯍꯩꯔꯕ, ꯑꯗꯨꯒ ꯂꯥꯏꯔꯤꯛ ꯍꯩꯔꯤꯗꯨ ꯂꯥꯏꯁꯨ ꯈꯪꯗꯕꯒꯤ ꯃꯑꯣꯡ ꯑꯃꯗ ꯑꯩꯈꯣꯏꯗ ꯁꯨꯝ ꯆꯠꯊꯔꯛꯄ ꯑꯃ ꯂꯩ꯫ ꯑꯩꯅ ꯁꯨꯝ ꯂꯝꯕꯤꯗ ꯂꯥꯛꯀꯥꯟꯗ ꯉꯁꯥꯏꯒꯤ ꯀꯣꯡꯕꯒꯤ ꯂꯝꯕꯤꯗꯅꯤꯀꯣ, ꯑꯦꯛꯖꯥꯝꯄꯜ ꯑꯃ ꯄꯤꯖꯔꯒꯦꯕ꯫ ꯀꯣꯡꯕꯒꯤ ꯂꯝꯕꯤꯁꯤꯗ ꯏꯔꯤꯟꯕꯨꯡꯗ ꯁ꯭ꯋꯥꯏꯗ ꯂꯝꯕꯤ ꯊꯤꯡ ꯂꯩꯔꯝꯃꯦ꯫ ꯑꯗꯣ ꯀꯣꯡꯕꯩꯗ ꯇꯥꯟꯅ ꯂꯥꯛꯀꯗꯕ ꯅꯨꯄꯥ ꯑꯃ ꯃꯣꯏꯅ ꯐꯥꯖꯤꯜꯂꯒ ꯊꯝꯃꯦ꯫ ꯕꯟꯅꯤ ꯈꯪꯗ꯭ꯔ ꯀꯩꯗꯧ ꯂꯥꯛꯏꯔꯣ ꯍꯥꯏꯅ꯫ ꯑꯦ, ꯑꯗꯣꯝꯅ ꯇꯉꯥꯏ ꯐꯗꯕ ꯊꯕꯛ ꯑꯃ ꯆꯠꯂꯨꯕꯅꯤ ꯍꯥꯏꯔꯦ꯫ ꯑꯦ, ꯑꯩꯁꯨ ꯇꯉꯥꯏ ꯐꯗꯕ ꯆꯠꯂꯨꯀꯥꯟꯗ ꯅꯣꯏ ꯑꯗꯨꯗ ꯊꯤꯡꯉꯛꯏ ꯁꯤꯅꯦꯕ ꯇꯧꯔꯤꯁꯦ꯫ ꯍꯥꯏꯕꯗꯤ ꯏꯁꯨꯁꯤ ꯂꯩꯄꯥꯛꯀꯤ ꯑꯣꯏꯕ ꯏꯁꯨꯗ ꯊꯕꯛ ꯇꯧꯍꯟꯅꯤꯡꯉꯦꯕ꯫ ꯑꯗꯨ ꯅꯠꯇꯕꯗ ꯂꯃꯟ ꯁꯤꯡꯅꯕꯒꯤ ꯄꯣꯠ ꯑꯃꯁꯨ ꯑꯃꯨꯛ ꯂꯥꯛꯑꯦꯕ, ꯂꯩꯀꯥꯏ ꯂꯩꯀꯥꯏꯁꯤꯗ ꯇꯧꯅꯔꯤꯁꯦ꯫ ꯃꯁꯤ ꯐꯠꯇꯦ꯫ ꯑꯗꯒꯤꯗꯤ ꯉꯁꯥꯏꯒꯤ ꯍꯧꯖꯤꯛꯇꯤ ꯃꯤ ꯑꯃꯅ ꯍꯣꯏꯔꯒ ꯆꯠꯄ ꯌꯥꯔꯣꯏ꯫ ꯊꯥꯏꯅꯗꯤ ꯈꯔ ꯈꯪꯕ, ꯂꯩꯀꯥꯏ ꯑꯃꯗ ꯈꯔ ꯍꯩꯕ ꯑꯣꯖꯥ ꯃꯤ ꯑꯃꯅ ꯑꯗꯨꯝ ꯋꯥ ꯍꯥꯏꯔꯀꯥꯟꯗ ꯃꯥ ꯍꯥꯏꯕꯁꯤ ꯂꯣꯏ ꯆꯨꯝꯕꯣꯏ ꯅꯤꯡꯉꯝꯃꯤꯗꯅ꯫ ꯍꯧꯖꯤꯛꯇꯤ ꯌꯥꯄꯣꯠꯇꯦ, ꯂꯩꯀꯥꯏ ꯑꯃꯗ ꯅꯠꯇ꯭ꯔꯒ ꯏꯃꯨꯡ ꯑꯃꯗ ꯑꯗꯨꯝ ꯂꯣꯏꯅꯃꯛ ꯍꯩꯁꯤꯡꯕ ꯃꯤꯁꯤꯡ ꯂꯣꯏ ꯂꯩꯔꯕꯅꯤ꯫ ꯑꯗꯨꯅ ꯉꯁꯥꯏꯒꯤ ꯁꯤꯜꯂꯤ ꯂꯥꯡꯉꯤꯕ, ꯂꯝꯖꯤꯡꯉꯤꯕ ꯃꯌꯥꯝꯁꯤꯡꯁꯦ ꯑꯁꯤꯅ ꯄꯔꯝ ꯆꯨꯝꯅ ꯑꯩ ꯂꯝꯖꯤꯡꯕꯁꯤ ꯋꯥꯠꯄ꯭ꯔꯥ ꯍꯥꯏꯅ ꯈꯜꯂꯦ꯫ ꯑꯩꯅ ꯍꯥꯏꯖꯅꯤꯡꯉꯤꯁꯦ ꯑꯇꯩ ꯅꯠꯇꯕ, ꯉꯁꯥꯏꯒꯤ ꯄ꯭ꯔꯣꯇꯦꯁ ꯑꯃ, ꯑꯆꯧꯕ ꯄ꯭ꯔꯣꯇꯦꯁ ꯇꯧꯕꯁꯦ, ꯁꯤꯗꯩꯗ ꯃꯣꯏꯁꯨ ꯊꯣꯛꯑꯒ ꯂꯥꯎꯕ ꯈꯣꯡꯕ ꯑꯃ ꯇꯧꯕ ꯃꯌꯥꯝꯁꯦ ꯑꯩ ꯌꯥꯝ ꯌꯥꯎꯍꯟꯅꯤꯡꯕꯩ ꯋꯥꯅꯤꯗ꯫ ꯃꯇꯝ ꯑꯃ ꯑꯩꯈꯣꯏꯒꯤ ꯑꯃꯨꯀꯣꯟ ꯉꯝꯈꯩꯒꯤ ꯃꯇꯥꯡꯗ ꯑꯩꯈꯣꯏꯒꯤ ꯀꯩꯅꯣ ꯇꯧꯕꯁꯦ, ꯄ꯭ꯔꯣꯇꯦꯁ ꯇꯧꯕꯁꯦ ꯑꯩ ꯎꯍꯧꯋꯤ꯫ ꯖꯒꯠ ꯊꯧꯗꯥꯝ ꯑꯣꯏꯔ ꯃꯥꯜꯂꯦ, ꯃꯗꯨꯗ ꯃꯥ ꯑꯩꯈꯣꯏꯒꯤ ꯀꯩꯅꯣ ꯑꯣꯏ, ꯑꯃꯨꯀꯣꯒꯤ ꯄ꯭ꯔꯁꯤꯗꯦꯟꯠ ꯑꯣꯏ, ꯁꯦꯀ꯭ꯔꯦꯇꯔꯤ ꯑꯣꯏꯕ ꯀꯩꯅꯣ ꯑꯣꯏ, ꯄ꯭ꯔꯁꯤꯗꯦꯟꯠ ꯑꯣꯏ ꯃꯥꯜꯂꯦ꯫ ꯃꯥꯁꯦ ꯀꯣꯅꯨꯡ ꯃꯃꯥꯡꯁꯤꯗ ꯂꯥꯎꯕꯁꯦ, ꯃꯌꯥꯝꯒꯤ ꯍ꯭ꯌꯨꯃꯦꯟ ꯁꯦꯝꯕ ꯂꯥꯎꯕꯁꯦ, ꯃꯥ ꯃꯁꯥꯅ ꯂꯥꯎꯏ꯫ ꯂꯥꯎꯕꯁꯦ ꯄꯨꯂꯤꯁꯅ ꯃꯤ ꯌꯥꯝꯃꯟꯈꯤꯅ ꯀꯟꯇ꯭ꯔꯣꯜ ꯇꯧꯗꯦꯕ꯫ ꯄꯨꯡ 1 ꯂꯥꯎꯔꯀꯥꯟꯗ ꯃꯈꯣꯟ ꯇꯥꯔ ꯋꯥꯗ ꯃꯥꯁꯦ ꯂꯦꯛꯊꯔꯛꯑꯦ ꯃꯥꯁꯦ꯫ ꯑꯗꯨꯃꯥꯏꯅ ꯇꯧꯗꯅ ꯉꯁꯥꯏꯒꯤ JCILPSꯀꯤ ꯀꯩꯅꯣꯁꯤꯡꯁꯦ, ꯑꯩꯈꯣꯏꯒꯤ ꯃꯣꯏꯒꯤ ꯕ꯭ꯔꯥꯟꯁ ꯃꯌꯥꯝ ꯑꯃ ꯁꯦꯝꯕꯤꯒꯦꯔꯥ, ꯁꯦꯝꯕꯤꯔꯀꯥꯟꯗ ꯉꯁꯥꯏ ꯄꯥꯝꯗꯕ ꯊꯧꯗꯣꯛ ꯃꯌꯥꯝ ꯑꯃ ꯊꯣꯛꯏꯁꯤꯡ ꯊꯣꯛꯇꯅꯕꯒꯤꯗꯃꯛꯇꯅꯤ ꯑꯩꯈꯣꯏ ꯍꯥꯏꯖꯩꯁꯦ꯫ ꯅꯥꯀꯟ ꯅꯥꯀꯟꯗ ꯃꯣꯕꯤꯂꯥꯏꯖꯦꯁꯟꯁꯤ ꯌꯥꯝ ꯇꯧꯕ ꯇꯥꯏ꯫ ꯑꯗꯒꯤꯗꯤ ꯂꯥꯎꯊꯣꯛꯄꯗ ꯅꯠꯇꯕ, ꯏꯐꯦꯛꯇꯤꯞ ꯑꯣꯏꯔꯤꯕ꯭ꯔꯥ ꯑꯣꯏꯗꯕ꯭ꯔꯥ, ꯀꯃꯥꯏꯅ ꯇꯧꯔꯤꯒꯦ, ꯃꯤ ꯈꯟꯅꯗꯅꯕ ꯄꯣꯠꯁꯦ ꯈꯔ ꯑꯩꯈꯣꯏ ꯀꯣꯑꯣꯔꯗꯤꯅꯦꯠ ꯇꯧꯅꯕ ꯆꯨꯝꯃꯦꯅ ꯈꯜꯂꯤ꯫ ꯅꯠꯇ꯭ꯔꯒꯗꯤ ꯄꯣꯠꯁꯦ ꯂꯥꯟꯅ ꯁꯨꯝ ꯆꯠꯅꯈꯤꯗꯅ, ꯉꯁꯥꯏꯒꯤ ꯃꯌꯥꯝꯅ ꯉꯁꯥꯏ ꯔꯥꯖꯅꯁꯨ ꯍꯥꯏꯕꯤꯔꯤꯗꯨꯅꯤꯀꯣ, ꯑꯩꯈꯣꯏ ILP ꯀꯩꯅꯣꯗꯤ, ILPꯗꯤ ꯄꯥꯝꯃꯤ ꯍꯥꯏ, ꯑꯗꯨꯒ ꯈꯣꯡꯖꯪꯁꯤꯗꯤ ꯌꯥꯅꯤꯡꯗꯦ ꯀꯥꯏꯅ ꯍꯥꯏꯕ ꯃꯁꯤ ꯑꯩꯈꯣꯏꯒꯤ ꯁꯣꯁꯤꯌꯦꯜ ꯃꯤꯗꯤꯌꯥꯗ ꯃꯌꯥꯝ ꯍꯥꯏꯅꯔꯝꯃꯦ꯫ ꯍꯥꯏꯅꯔꯛꯏꯁꯦ꯫ ꯃꯇꯝ ꯑꯃꯗ I for ILP ꯀꯥꯏꯅ ꯃꯥꯒꯤ ꯄ꯭ꯔꯣꯐꯥꯏꯜ IDꯒꯁꯦ ꯑꯗꯨꯅ ꯑꯣꯏꯅꯔꯝꯕꯅꯤ꯫ ꯑꯗꯒꯤꯗꯤ ꯍꯧꯖꯤꯛꯇꯤ "I support ILP but I don't support bandh blockade" ꯍꯥꯏꯕꯁꯤꯅ ꯃꯁꯥ ꯃꯁꯥꯒꯤ ꯄ꯭ꯔꯣꯐꯥꯏꯜꯒ ꯑꯣꯏꯅ ꯑꯗꯨꯝꯁꯨ ꯂꯥꯛꯏꯅꯤ꯫ ꯑꯗꯒꯤꯗꯤ ꯉꯔꯥꯡꯁꯨ ꯑꯃꯨꯛ ꯄ꯭ꯔꯦꯁꯁꯤꯡꯁꯤꯗ ꯀꯔꯥꯏꯋꯥꯏꯗꯩꯅꯣ ꯈꯪꯗꯦ, ꯐꯩꯅ ꯑꯃ ꯁꯦ ꯊꯥꯗꯣꯔꯤꯕꯅꯤ, ꯑꯦꯒꯦꯟꯁ ꯗ ꯕꯟ ꯕ꯭ꯂꯣꯀꯦꯠ ꯍꯥꯏꯅ ꯇꯧꯔꯒꯕ ꯂꯥꯛꯏꯅꯦꯕ꯫ ꯉꯁꯥꯏ ILPꯒꯤ ꯏꯁꯨꯗꯤ ꯅꯠꯇꯕꯗ꯫ ꯑꯗꯨꯗꯤ ꯄꯟꯗ꯭ꯔꯦ, ꯑꯣꯟꯂꯤ ꯕꯟ ꯕ꯭ꯂꯣꯀꯦꯠꯇ ꯂꯥꯛꯑꯦꯕ꯫ ꯂꯥꯛꯏ ꯄꯣꯠꯁꯦ ꯅꯍꯥꯟꯈꯣꯏ ꯂꯥꯛꯇ꯭ꯔꯒ ꯍꯟꯗꯛ ꯂꯥꯛꯏꯁꯦ ꯀꯔꯤꯒꯤꯅꯣ ꯍꯥꯏꯕꯗꯨꯅꯦꯕ ꯑꯩꯈꯣꯏꯅ ꯌꯦꯡꯒꯗꯣꯏꯁꯦ꯫ ꯑꯗꯨꯅ ꯃꯁꯤꯒꯤ ꯄꯣꯠꯁꯦ ꯑꯩꯈꯣꯏꯒꯤ ꯂꯨꯆꯤꯡꯕꯁꯤꯡꯁꯤꯅ, ꯂꯝꯖꯤꯡꯕꯤꯔꯤꯁꯤꯡꯁꯤꯅ ꯅꯥꯀꯜ ꯅꯥꯀꯜꯗ ꯑꯃꯨꯛꯇꯪ ꯂꯦꯞꯄꯤꯔꯣ, ꯌꯦꯡꯕꯤꯔꯣ꯫ ꯑꯣ, ꯀꯣꯡꯕꯔꯣꯝꯗꯅ ꯀꯩꯗꯧꯔꯤ, ꯊꯧꯕꯥꯜꯂꯣꯝꯗꯅ ꯀꯩꯗꯧꯔꯤ, ꯕꯤꯁꯦꯟꯄꯨꯔꯔꯣꯝꯗꯅ ꯀꯩꯗꯧꯔꯤ, ꯑꯗꯨꯗꯤ ꯀꯔꯤ ꯀꯔꯤ ꯇꯧꯕ ꯌꯥꯏ, ꯑꯗꯨ ꯃꯤꯌꯥꯝꯗꯅ ꯀꯔꯤ ꯈꯨꯗꯣꯡꯆꯥꯗꯕ ꯊꯣꯛꯑꯦ, ꯑꯩ ꯆꯔꯥ ꯍꯦꯟꯕꯗꯤ ꯌꯥꯄꯣꯟꯇꯦ꯫ ꯉꯁꯥꯏꯒꯤ ꯕꯟꯅꯦꯅ ꯅꯨꯃꯤꯠ 3ꯅꯤ ꯇꯧꯀꯥꯟꯗ ꯔꯤꯛꯁꯣ ꯊꯧꯔꯤꯕ ꯅꯨꯄꯥ ꯑꯃꯅ ꯃꯥꯏ ꯏꯃꯨꯡ ꯀꯃꯥꯏꯅ ꯊꯥꯛꯀꯅꯤ? ꯃꯣꯏ ꯃꯥ ꯀꯔꯤ ꯆꯥꯅꯤ? ꯇꯣꯂꯣꯞ ꯆꯥꯕ ꯃꯤꯗꯨꯗꯤ ꯃꯥꯒꯤꯗꯤ ꯂꯦꯡꯗꯦ, ꯃꯥꯒꯤꯗꯤ ꯊꯕꯛ ꯀꯥꯔꯁꯨ ꯑꯗꯨꯝ ꯐꯪꯉꯤ, ꯀꯥꯔꯁꯨ ꯑꯗꯨꯝ ꯐꯪꯉꯤ꯫ ꯑꯗꯣ ꯉꯁꯥꯏꯒꯤ ꯔꯤꯛꯁꯣ ꯃꯄꯥꯡꯒꯜ ꯑꯣꯠꯂꯒ ꯅꯣꯡꯉꯥꯟꯕꯗ ꯑꯣꯠꯂꯒ ꯆꯠꯂꯤꯕ ꯔꯤꯛꯁꯣ ꯗ꯭ꯔꯥꯏꯚꯔꯗꯨꯗꯤ ꯃꯥ ꯀꯔꯤ ꯆꯥꯅꯤ ꯍꯥꯏꯕꯗꯨ ꯑꯗꯨꯝꯇꯪ ꯍꯥꯟꯅ ꯈꯟꯕꯤꯔꯣ꯫ ꯑꯗꯨ ꯃꯥꯒꯤ ꯆꯥꯛꯈꯨꯝ ꯃꯨꯠꯇꯅꯕ ꯃꯈꯣꯏꯒꯤ ꯃꯤꯠꯌꯦꯡ ꯑꯃ ꯊꯝꯃꯀꯥꯟꯗ ꯄ꯭ꯔꯣꯇꯦꯁꯁꯦ ꯃꯥꯏꯀꯩ ꯑꯃꯗ ꯍꯣꯡꯕꯤꯌꯨ, ꯁꯤꯅꯤ ꯑꯩꯒꯤ ꯑꯄꯤꯜꯁꯦ꯫ ꯑꯣꯀꯦ, ꯄ꯭ꯔꯣꯇꯦꯁꯇ ꯃꯥꯏꯀꯩ ꯑꯃ ꯍꯣꯡꯕꯤꯌꯨ ꯍꯥꯏꯕꯅꯤ꯫ ꯑꯔꯣꯏꯕ ꯑꯣꯏꯅ ꯑꯩ ꯑꯣꯖꯥ ꯙꯅꯕꯤꯔꯗ ꯂꯥꯛꯆꯅꯤꯡꯉꯤꯁꯦ, ꯑꯩꯈꯣꯏ ꯕꯟ ꯕ꯭ꯂꯣꯀꯦꯠꯁꯤꯕꯨꯗꯤ ꯃꯁꯤ ꯄꯥꯝꯅꯗ꯭ꯔꯦ, ꯈꯤꯅꯔꯦ ꯍꯥꯏꯕꯅꯤ꯫ ꯈꯤꯔꯒꯁꯨ ꯁꯨꯝ ꯇꯧꯁꯜꯂꯛꯑꯃꯤꯅ, ꯃꯁꯤ ꯀꯔꯝꯕ ꯃꯑꯣꯡꯗ ꯌꯥꯝꯅ, ꯍꯥꯏꯗꯤ, ꯃꯥꯒꯤ ꯃꯌꯥꯛꯁꯤ, ꯃꯥꯒꯤ ꯏꯝꯄꯦꯛ ꯐꯪꯐꯝ ꯊꯣꯛꯄꯁꯤ ꯐꯪꯍꯟꯅꯕꯒꯤꯗꯃꯛꯇ ꯃꯤꯌꯥꯝꯅ ꯀꯔꯝꯕ ꯃꯑꯣꯡꯗ ꯃꯁꯤ, ꯑꯁꯦꯡꯕꯩꯗꯤ ꯑꯩꯈꯣꯏ ꯕꯟ ꯕ꯭ꯂꯣꯀꯦꯠꯁꯤꯅ ꯂꯥꯁ ꯔꯤꯖꯣꯔꯠ, ꯑꯔꯣꯏꯕ ꯈꯨꯠꯂꯥꯏ ꯑꯣꯏꯌꯨ ꯍꯥꯏꯕꯅꯤ꯫ ꯑꯗꯨꯕꯨ ꯑꯩꯈꯣꯏꯒꯤꯗꯤ ꯃꯁꯤꯅ ꯑꯍꯥꯟꯕ ꯔꯤꯖꯣꯔꯠ, ꯑꯗꯨꯝ ꯑꯍꯥꯟꯕ ꯈꯨꯠꯂꯥꯏ ꯑꯣꯏꯅ ꯁꯤꯖꯤꯟꯅꯕꯁꯤꯅ ꯃꯔꯝ ꯑꯣꯏꯗꯨꯅ ꯃꯌꯥꯝꯁꯤ ꯋꯥꯁꯨ ꯋꯥꯔꯦ, ꯑꯗꯨꯒ ꯑꯩꯈꯣꯏꯒꯤ ꯐꯪꯐꯝ ꯊꯣꯛꯄ ꯑꯩꯈꯣꯏꯒꯤ ꯑꯣꯕꯖꯦꯛꯇꯤꯚ ꯍꯥꯏꯇꯥꯔꯦ, ꯃꯗꯨꯁꯨ ꯐꯪꯕꯗ ꯈꯤꯇꯪ ꯋꯥꯔꯦꯅ ꯑꯣꯖꯥꯅꯁꯨ ꯇꯥꯛꯄꯤꯔꯦ ꯃꯃꯥꯡꯗ꯫ ꯑꯣꯖꯥꯒꯤꯗꯤ ꯀꯔꯤ ꯇꯦꯛ ꯂꯩ? ꯀꯃꯥꯏꯅ ꯇꯧꯕ ꯌꯥꯏ ꯑꯩꯈꯣꯏ? ꯃꯅꯤꯄꯨꯔꯁꯤ ꯔꯥꯖ ꯌꯥꯝ ꯂꯨꯈ꯭ꯔꯦꯗ꯫ ꯂꯨꯔꯦ ꯍꯥꯏꯕꯗꯤ ꯇꯧꯔꯤꯕ ꯈꯨꯗꯤꯡꯃꯛꯁꯤꯁꯨ ꯇꯥꯗ꯭ꯔꯕꯅꯦꯕ꯫ ꯍꯥꯏꯐꯦꯠ ꯌꯥꯝ ꯇꯧꯕ ꯇꯥꯗ꯭ꯔꯕꯅꯦꯕ, ꯉꯁꯥꯏ ꯑꯩ ꯍꯥꯏꯖꯕꯗꯣ꯫ ꯑꯗꯨꯅ ꯃꯁꯤꯗꯗꯤ ꯀꯔꯤ ꯇꯧꯔꯒ ꯀꯔꯤ ꯐꯒꯗꯣꯏꯅꯣ ꯀꯥꯏꯁꯦ ꯌꯥꯝ ꯂꯨꯔꯦꯕ꯫ ꯀꯩꯅꯣꯗ ꯆꯠꯊꯔꯤꯕ ꯄꯣꯠ ꯃꯌꯥꯝꯁꯤꯡꯁꯦ ꯈꯔ ꯃꯤꯌꯥꯝꯒꯤ ꯄꯜꯁ ꯌꯦꯡꯕꯤꯕ, ꯃꯤꯌꯥꯝꯒꯤ ꯚꯣꯏꯁ ꯌꯦꯡꯉꯒ ꯇꯧꯐꯝ ꯊꯣꯛꯄ ꯇꯧꯔꯒꯗꯤ ꯅꯍꯥꯟꯅ ꯂꯣꯏ ꯌꯥꯔꯅꯦꯕꯀꯣ꯫ ꯑꯗꯣ ꯃꯁꯤ ꯑꯌꯥꯝꯕ ꯇꯧꯗꯕ꯫ ꯑꯗꯨꯅ ꯁꯔꯀꯥꯔꯒꯤ ꯔꯦꯁꯄꯣꯟꯁꯀ ꯄꯤꯄꯜꯒꯤ ꯃꯥꯏ ꯃꯨꯚꯃꯦꯟꯒꯤ ꯁ꯭ꯇ꯭ꯔꯦꯇꯦꯖꯤ ꯑꯅꯤ ꯃꯔꯤ ꯌꯥꯝ ꯂꯩꯅꯩꯕ꯫ ꯍꯥꯏꯗꯤ ꯁꯔꯀꯥꯔꯒꯤ ꯔꯦꯁꯄꯣꯟꯁꯁꯤꯅ ꯌꯥꯝ ꯐꯖꯔꯒꯗꯤ, ꯌꯥꯝ ꯊꯨꯅ ꯇꯧꯔꯒꯗꯤ, ꯑꯌꯥꯝꯕ ꯃꯇꯝꯗ ꯃꯨꯚꯃꯦꯟꯁꯦ ꯀꯩꯅꯣ ꯇꯧꯅꯦꯕ꯫ ꯑꯩꯈꯣꯏꯒꯤ ꯑꯣꯖꯥ, ꯑꯗꯣ ꯑꯩꯈꯣꯏꯒꯤ ꯒꯚꯔꯟꯃꯦꯟꯠꯁꯤꯅ ꯔꯦꯁꯄꯣꯟ ꯇꯧꯗ ꯇꯥꯔꯒꯁꯨ, ꯑꯩꯈꯣꯏꯒꯤ ꯃꯤꯌꯥꯝꯅ ꯈꯟꯒꯠꯈꯤꯕ ꯃꯤꯍꯨꯠ 60ꯁꯤꯗꯤ ꯈꯔ ꯔꯦꯁꯄꯣꯟ ꯇꯧꯐꯝ ꯊꯣꯛꯇꯕ꯭ꯔꯥ? ꯊꯣꯛꯏ ꯑꯗꯨꯃ꯫ ꯑꯗꯨꯕꯨꯗꯤ ꯃꯣꯏꯗ ꯃꯥꯒꯤ ꯀꯦꯟꯗ꯭ꯔ ꯀꯦꯟꯗ꯭ꯔꯗꯨꯒꯤ MLAꯁꯤꯡ ꯇꯧꯔꯒ ꯀꯟꯅ ꯇꯛꯑꯒ ꯃꯣꯏꯅ ꯋꯥꯔꯤꯗꯨ ꯄꯨꯊꯣꯛꯅꯔꯒ ꯇꯧꯕ ꯀꯥꯏꯅ ꯈꯔ ꯀꯟꯅ ꯇꯛꯑꯒꯗꯤ ꯃꯥꯏ ꯀꯦꯟꯗ꯭ꯔ ꯀꯦꯟꯗ꯭ꯔꯒꯤ MLAꯁꯨ ꯔꯦꯁꯄꯣꯟ ꯇꯧꯋꯦ ꯍꯥꯏꯕꯅꯤ꯫ ꯂꯨꯔꯤꯁꯦ ꯑꯃꯨꯛꯅꯦ, ꯂꯨꯔꯤꯁꯦ ꯑꯃꯨꯛ ꯀꯦꯟꯗ꯭ꯔꯗꯗꯤ ꯑꯃꯨꯛ ꯑꯩꯈꯣꯏꯒꯤ ꯃꯌꯥꯝꯒꯤ ꯃꯨꯚꯃꯦꯟ ꯇꯧꯕꯁꯤꯡꯁꯦ ꯃꯥꯒꯤ ꯃꯥꯒꯤ ꯐꯦꯚꯔ ꯂꯩꯅꯩꯕ꯫ ꯑꯣꯀꯦ꯫ ꯑꯩ MLA ꯑꯩ ꯁꯣꯛꯀꯅꯤ, ꯁꯣꯛꯑꯣꯏ ꯀꯥꯏꯅ ꯇꯧꯅꯕ꯫ ꯑꯣꯀꯦ꯫ ꯑꯩ ꯃꯇꯦꯛ ꯑꯃꯇ ꯀꯩꯅꯣ ꯇꯧꯖꯔꯝꯒꯦ꯫ ꯑꯣꯖꯥꯗ ꯂꯥꯛꯆꯗ꯭ꯔꯤꯉꯩꯗ ꯑꯩ ꯀꯩꯅꯣ, ꯍꯧꯖꯤꯛꯀꯤ ꯑꯣꯖꯥ ꯙꯅꯕꯤꯔ ꯍꯥꯏꯕꯤꯕ ꯑꯩꯈꯣꯏꯒꯤ ꯀꯦꯟꯗ꯭ꯔꯒꯤ ꯃꯁꯥ ꯃꯁꯥꯒꯤ ꯂꯣꯀꯦꯜ MLAꯗꯨꯅꯗꯤ ꯇꯥꯕꯤ ꯍꯥꯏꯕꯒꯤ ꯋꯥꯐꯝ ꯑꯣꯖꯥ ꯇꯥꯛꯄꯤꯔꯤ꯫ ꯍꯣꯏ꯫ ꯇꯥꯕꯤꯗꯕꯒꯤ ꯄ꯭ꯔꯦꯁ ꯅꯣꯠ ꯑꯃ ꯂꯥꯛꯏ, ꯃꯇꯨꯡꯗ ꯄꯥꯊꯣꯛꯆꯒꯦ꯫ ꯑꯗꯨꯒ ꯑꯣꯖꯥ ꯅꯤꯉꯣꯝꯕꯗ ꯂꯥꯛꯆꯒꯦ꯫ JCRPꯒꯤ ꯈꯣꯡꯖꯪꯒ ꯃꯔꯤ ꯂꯩꯅꯅ ꯃꯃꯥꯡ ꯊꯥꯒꯤ ꯃꯦꯒꯤ ꯇꯥꯔꯤꯛ 8ꯒꯤ ꯅꯨꯃꯤꯗꯥꯡꯗ ꯃꯩꯔꯥꯒꯤ ꯔꯦꯂꯤ ꯆꯠꯂꯨꯕꯗ ꯅꯨꯄꯥ ꯃꯆꯥ ꯈꯔ ꯄꯨꯂꯤꯁꯅ ꯐꯨꯔꯝꯕꯗꯒꯤ ꯑꯩꯈꯣꯏꯒꯤ ꯎꯔꯤꯄꯣꯛꯇꯒꯤ ꯏꯃꯥ ꯇꯥꯔꯤꯅꯤꯅ ꯃꯗꯨ ꯈꯥꯝꯃꯨꯕꯗ ꯄꯨꯂꯤꯁꯅ ꯃꯉꯣꯟꯗ ꯐꯨꯔꯝꯕꯗꯒꯤ ꯅꯣꯡꯉꯥꯜꯂꯒ ꯁꯤꯗ꯭ꯔꯤꯐꯥꯎ ꯆꯔꯥ ꯍꯦꯟꯕꯒꯤ ꯈꯣꯡꯖꯪ ꯆꯪꯁꯤꯟꯈꯤꯕꯒꯤ ꯃꯇꯥꯡꯁꯤꯗ ꯍꯥꯏꯔꯤꯕ JACꯅ ꯑꯩꯈꯣꯏ ꯏꯃꯥ ꯇꯔꯤꯅꯤꯒꯤ ꯐꯨꯔꯝꯕꯒꯤ ꯑꯦꯁꯣꯜꯠꯁꯤꯒꯤ JACꯁꯤꯅ ꯃꯈꯣꯏꯒꯤ ꯂꯣꯀꯦꯜ MLAꯗ ꯍꯥꯏꯇꯥꯔꯦ, ꯎꯔꯤꯄꯣꯛꯀꯤ ꯂꯣꯀꯦꯜ MLAꯗ ꯆꯠꯂꯒ ꯃꯥꯒꯤ ꯑꯣꯏꯕ ꯐꯤꯔꯦꯞ ꯊꯝꯕꯤꯔꯣ ꯍꯥꯏꯔꯨꯕꯗ ꯇꯥꯕꯤꯔꯛꯇ꯭ꯔꯦ ꯍꯥꯏꯕ ꯋꯥꯐꯝꯁꯤꯗꯒꯤ ꯃꯤꯌꯥꯝꯅ ꯌꯥꯝ ꯁꯥꯎꯔꯦ꯫ ꯑꯗꯨꯕꯨ ꯑꯇꯣꯞꯄ ꯀꯦꯟꯗ꯭ꯔꯒꯤ MLAꯅꯗꯤ ꯇꯥꯕꯤꯔꯤ, ꯑꯗꯨꯒ ꯑꯩꯈꯣꯏꯒꯤ ꯑꯣꯏꯕ ꯀꯦꯟꯗ꯭ꯔꯒꯤ MLA ꯇꯥꯕꯤꯗ꯭ꯔꯦ꯫ ꯃꯔꯝ ꯑꯗꯨꯅ ꯑꯩꯈꯣꯏꯒꯤ ꯏꯁꯥꯒꯤ ꯂꯣꯀꯦꯜ MLAꯒꯤ ꯃꯊꯛꯇ ꯃꯈꯜ ꯃꯈꯥ ꯀꯌꯥꯒꯤ ꯈꯣꯡꯖꯪ ꯆꯪꯁꯤꯜꯂꯒꯅꯤ ꯍꯥꯏꯗꯨꯅ JAC against the brutal assault of Shrimati Tourangbam Ongbi Tarini Deviꯒꯤ JACꯅ ꯆꯦꯔꯣꯜ ꯑꯃ ꯍꯧꯖꯤꯛ ꯍꯧꯖꯤꯛ ꯊꯥꯗꯣꯔꯤ꯫ This is the breaking news as of now. ꯑꯣꯖꯥꯗ ꯂꯥꯛꯆꯒꯦ꯫ ꯑꯩꯒꯤ ꯍꯧꯖꯤꯛꯀꯤ ꯑꯩꯅ ꯊꯝꯖꯅꯤꯡꯉꯤꯁꯦ ꯑꯇꯩ ꯅꯠꯇꯕ, ꯑꯩꯈꯣꯏꯒꯤ ꯆꯤꯐ ꯃꯤꯅꯤꯁꯇꯔꯁꯤ ꯃꯅꯤꯄꯨꯔꯒꯤꯗꯤ ꯍꯧꯖꯤꯛꯀꯤ ꯑꯣꯏꯅꯗꯤ ꯂꯩꯕꯥꯛꯀꯤ ꯂꯨꯆꯤꯡꯕꯅꯤ꯫ ꯚꯣꯠ ꯑꯃꯨꯛ ꯀꯥꯅꯤꯡꯕ꯭ꯔꯥ? ꯀꯪꯒ꯭ꯔꯦꯁꯅ ꯂꯨꯆꯤꯡꯕ ꯒꯚꯔꯟꯃꯦꯟ ꯑꯃ ꯑꯃꯨꯛ ꯑꯩꯈꯣꯏꯒꯤ ꯃꯊꯪꯒꯤꯁꯤꯗ ꯑꯃꯨꯛ ꯂꯥꯛꯍꯟꯅꯤꯡꯕ꯭ꯔꯥ? ꯑꯩ ꯋꯥꯍꯪꯁꯤꯃ ꯊꯝꯖꯒꯦ꯫ ꯀꯔꯤꯒꯨꯝꯕ ꯂꯥꯛꯍꯟꯅꯤꯡꯉꯒꯗꯤ ꯁꯤꯒꯤ ꯏꯁꯨꯁꯤꯗ ꯔꯤꯖꯥꯏꯟ ꯇꯧ꯫ ꯒꯚꯔꯟꯃꯦꯟ ꯔꯤꯖꯥꯏꯟ ꯇꯧ꯫ ꯑꯣꯀꯦ, ꯃꯣꯔꯦꯜ ꯒ꯭ꯔꯥꯎꯟꯗ꯫ Moral ground, no, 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 moral ground. Demand. Okay, ꯗꯤꯃꯥꯟꯁꯦ, ꯄꯕ꯭ꯂꯤꯛꯀꯤ ꯗꯤꯃꯥꯟꯁꯦ꯫ ꯑꯩꯈꯣꯏꯅ BJP ꯒꯚꯔꯟꯃꯦꯟꯇ ꯍꯥꯏꯔꯦ, BJP ꯒꯚꯔꯟꯃꯦꯟꯅ ꯌꯥꯗ꯭ꯔꯦ꯫ Then ꯑꯩ ꯎꯄꯥꯏ ꯂꯩꯇꯦ, ꯄ꯭ꯔꯣꯇꯦꯁ, ꯑꯩ ꯒꯚꯔꯟꯃꯦꯟ ꯔꯤꯖꯥꯏꯟ ꯇꯧꯅꯤ ꯍꯥꯏꯌꯣ꯫ ꯊꯧꯅꯥ ꯐꯧꯑꯣꯕ ꯁꯤꯗ꯫ ꯑꯩꯈꯣꯏ ꯁꯧꯒꯠꯀꯦꯕ꯫ ꯊꯧꯅꯥ ꯐꯅꯁꯦꯕ꯫ ꯑꯗꯣ ꯊꯧꯅꯥ ꯐꯗꯅ ꯑꯥꯗ ꯃꯣꯏꯅ ꯀꯃꯥꯏꯅ ꯇꯧꯗꯅ ꯃꯅꯤꯄꯨꯔ ꯒꯚꯔꯟꯃꯦꯟꯅ ꯀꯃꯥꯏꯅ ꯇꯧ ꯊꯝꯗꯣꯏꯅꯣ? ꯍꯧꯖꯤꯛ ꯂꯥꯛꯏ ꯄꯣꯠꯁꯤ ꯌꯥꯝ ꯂꯨꯖꯥꯠꯅꯤ ꯏꯁꯨꯁꯦ꯫ ꯉꯁꯥꯏꯒꯤ ꯆꯨꯔꯆꯥꯟꯄꯨꯔꯗ ꯃꯤ ꯃꯥꯄꯟ ꯁꯤꯕꯒꯤ ꯊꯥ 9 ꯐꯥꯈ꯭ꯔꯦ ꯑꯗꯨꯁꯨ꯫ ꯑꯩꯈꯣꯏꯒꯤ ꯊꯥ 9 ꯈꯣꯡ ꯆꯪꯁꯤꯜꯂꯦ, ꯑꯗꯒꯤꯗꯤ ꯃꯌꯥꯝ ꯆꯪꯗꯅ ꯃꯤꯒꯤꯗꯤ ꯐꯟꯗꯤꯡ ꯃꯌꯥꯝ ꯇꯧꯗꯅ ꯑꯥꯗ NGO ꯃꯌꯥꯝ ꯂꯩꯔꯤꯅꯦ ꯍꯧꯖꯤꯛ ꯑꯥꯗ꯫ ꯑꯗꯨꯒ ꯉꯁꯥꯏꯒꯤ ꯀꯔꯤ ꯀꯔꯤ ꯇꯧꯔꯤꯒꯦꯁꯦ, ꯁꯣꯝ ꯅꯥꯀꯟꯗ ꯂꯥꯛꯄ ꯉꯁꯥꯏꯒꯤ MLA minister ꯃꯌꯥꯝ ꯆꯠꯀꯗꯣꯏꯁꯦ ꯑꯥꯗ ꯄ꯭ꯔꯣꯇꯦꯁ ꯇꯧꯔꯝꯗꯣꯏꯅꯤ꯫ ꯅꯣꯏ ꯀꯩꯗꯧ ꯂꯥꯛꯏꯅꯣ? ꯅꯋꯥ ꯂꯧꯗꯦ, ꯂꯥꯛꯀꯅꯣ ꯍꯥꯏꯅ ꯍꯥꯏꯗꯣꯏꯅꯦꯕ, ꯃꯣꯏꯗꯤ ꯍꯌꯦꯡ ꯇꯧꯗꯣꯏꯅꯦꯕ꯫ ꯑꯗꯨꯒꯤ ꯐꯟꯗꯤꯡ ꯇꯧꯅꯕ ꯃꯤ ꯃꯌꯥꯝ ꯂꯩꯌꯦꯕ, ꯑꯣꯔꯒꯅꯥꯏꯖꯦꯁꯟ ꯃꯌꯥꯝ ꯂꯩꯌꯦꯕ, ꯑꯩꯈꯣꯏꯗꯤ ꯂꯩꯇ꯭ꯔꯤꯕꯅꯦꯕ꯫ ꯑꯒꯦꯟꯁꯇ ꯑꯣꯛꯅꯕ ꯃꯤ ꯃꯌꯥꯝ ꯂꯩꯈ꯭ꯔꯦ꯫ ꯑꯥꯗ ꯂꯣꯏ ꯂꯩꯔꯦ, ꯔꯦꯗꯤ ꯂꯩꯔꯕꯅꯦꯕ ꯍꯧꯖꯤꯛꯁꯦ꯫ ꯑꯗꯒꯤꯗꯤ ꯄꯣꯂꯤꯇꯤꯀꯦꯜ ꯄꯥꯔꯇꯤ ꯍꯥꯏꯔꯦ, NPMꯁꯨ ꯐꯩꯒꯥꯛ ꯐꯩꯅ ꯂꯩꯔꯦꯗꯅ ꯍꯧꯖꯤꯛ꯫ ꯁꯤ ꯃꯌꯥꯝ ꯂꯩꯔꯕꯅꯦꯕ꯫ ꯂꯩꯕ ꯀꯥꯟꯁꯤꯗ ꯑꯩꯈꯣꯏ ꯒꯚꯔꯟꯃꯦꯟꯅ ꯂꯧꯗꯣꯏꯁꯦ ꯑꯥꯗ ꯃꯣꯏꯗ ꯑꯩꯈꯣꯏ ꯀꯃꯥꯏꯅ ꯇꯧꯅ ꯃꯥꯌꯣꯛꯅꯒꯗꯣꯏꯅꯣ? ꯅꯥꯀꯜ ꯑꯃꯅ ꯌꯥꯔꯦ, ꯅꯥꯀꯜ ꯑꯃꯅ ꯌꯥꯗ꯭ꯔꯦ, ꯑꯅꯤꯁꯤ ꯈꯦꯠꯅ ꯂꯩꯔꯒꯗꯤ ꯄꯣꯠꯁꯤꯃ ꯄꯣꯠ ꯑꯃ ꯐꯪꯕꯗꯤ ꯂꯩꯇꯦꯕ꯫ ꯑꯩꯈꯣꯏꯅ ꯀꯃꯥꯏꯅ ꯐꯪꯒꯅꯤ? ꯑꯩꯈꯣꯏꯒꯤ ꯑꯆꯨꯝꯕꯗꯨꯅꯦꯕ, ꯑꯩꯈꯣꯏꯒꯤ ꯑꯁꯦꯡꯕ ꯄꯣꯠꯇꯨꯅꯦꯕ꯫ ꯑꯩꯈꯣꯏ ꯌꯦꯜꯍꯧꯃꯤꯁꯦ ꯃꯥꯡꯒꯗꯧꯔꯦ ꯍꯥꯏꯕ ꯄꯣꯠ, ꯑꯁꯦꯡꯕ ꯄꯣꯠꯇꯣ ꯑꯥꯗ ꯀꯃꯥꯏꯅ ꯇꯧꯅ ꯊꯝꯒꯗꯒꯦ? ꯀꯅꯥꯅ ꯊꯝꯗꯣꯏꯅꯣ ꯁꯤꯅꯤꯗ꯫ ꯆꯤꯐ ꯃꯤꯅꯤꯁꯇꯔꯅ ꯊꯝꯕ ꯉꯝꯒꯗ꯭ꯔꯥ? ꯑꯥꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯊꯝꯕ ꯉꯝꯒꯗ꯭ꯔꯥ? ꯍꯣꯝ ꯃꯤꯅꯤꯁꯇꯔ ꯊꯝꯕ ꯉꯝꯒꯗ꯭ꯔꯥ? ꯀꯅꯥꯅ ꯊꯝꯗꯣꯏꯅꯣꯕ? ꯒꯚꯔꯟꯃꯦꯟꯠ ꯀꯅꯥꯅ ꯊꯝꯗꯣꯔꯤꯒꯦꯕ? ꯑꯗꯨꯒꯤ ꯊꯝꯒꯗꯕ ꯄꯣꯠꯇꯣ ꯐꯖꯅ ꯅꯤꯡꯊꯤꯖꯅ ꯄ꯭ꯔꯤꯄꯦꯌꯥꯔ ꯇꯧꯕꯤꯔꯣ, ꯑꯗꯨꯒ ꯃꯔꯤꯛ ꯆꯨꯝꯅ ꯊꯝꯕꯤꯔꯣ꯫ ꯑꯩꯈꯣꯏꯅ ꯉꯁꯥꯏꯒꯤ ꯏꯍꯧ ꯑꯥꯗ ꯆꯨꯔꯆꯥꯟꯄꯨꯔꯗ ꯃꯤ ꯃꯌꯥꯝ ꯁꯤꯕꯒꯤ ꯏꯍꯧꯗꯣ ꯑꯗꯨ ꯅꯝꯊꯕꯒꯤ ꯋꯥꯐꯝ ꯅꯠꯇꯦꯕ꯫ ꯑꯩꯈꯣꯏꯅ ꯃꯥꯏ ꯄꯥꯛꯀꯗꯣꯏꯁꯤꯗꯤ ꯑꯩꯈꯣꯏꯒꯤ ꯑꯆꯨꯝꯕ, ꯑꯩꯈꯣꯏꯒꯤ ꯇꯉꯥꯏ ꯐꯗꯕ ꯄꯣꯠꯇꯣ ꯑꯗꯨ ꯊꯝꯕ ꯉꯝꯃꯀꯥꯟꯗ ꯑꯩꯈꯣꯏ ꯃꯥꯏ ꯄꯥꯛꯀꯗꯣꯏꯅꯦꯕ꯫ ꯃꯗꯨ ꯊꯝꯕ ꯉꯝꯗ꯭ꯔꯒꯗꯤ ꯃꯁꯤꯒꯤ ꯐꯦꯠꯁꯦ ꯑꯩꯈꯣꯏ ꯂꯩꯇꯦꯕ꯫ ꯆꯠꯀꯗꯣꯏ ꯈꯣꯡꯆꯠꯁꯦ ꯑꯔꯦꯝꯕ ꯑꯣꯏꯒꯅꯤ꯫ ꯑꯗꯨꯒ ꯃꯊꯪꯒꯤ ꯒꯚꯔꯟꯃꯦꯟꯠ ꯑꯃ ꯂꯥꯛꯀꯦ ꯍꯥꯏ ꯇꯥꯔꯒꯗꯤ, ꯀꯣꯡꯒ꯭ꯔꯦꯁꯀꯤ ꯂꯨꯆꯤꯡꯕ ꯒꯚꯔꯟꯃꯦꯟꯠ ꯑꯃ ꯂꯥꯛꯀꯦ ꯍꯥꯏ ꯇꯥꯔꯗꯤ, ꯆꯤꯐ ꯃꯤꯅꯤꯁꯇꯔ ꯔꯤꯖꯥꯏꯟ ꯇꯧꯊꯣꯛꯎ ꯁꯤꯒꯤ ꯏꯁꯨꯁꯤꯗ, ꯑꯗꯨꯒ ꯃꯤꯌꯥꯝꯒꯤ ꯁꯄꯣꯔꯠ ꯐꯪꯒꯅꯦꯅ ꯊꯝꯖꯒꯦ꯫ ꯑꯣꯀꯦ, ꯔꯤꯖꯥꯏꯟ ꯇꯧ ꯇꯥꯔꯗꯤ ꯃꯤꯌꯥꯝꯒꯤ ꯁꯄꯣꯔꯠ ꯐꯪꯅꯤ ꯍꯥꯏꯕꯅꯤ꯫ ꯃꯗꯨꯁꯨ ꯀꯦꯜꯀꯨꯂꯦꯁꯟ ꯑꯃꯅꯤ꯫ ꯍꯥꯏꯔꯤꯕ ꯀꯦꯜꯀꯨꯂꯦꯁꯟꯁꯤ ꯄꯥꯔꯇꯤ ꯃꯁꯥꯃꯛꯅ ꯌꯥꯖꯕꯁꯨ ꯌꯥꯏ, ꯌꯥꯖꯗꯕꯁꯨ ꯌꯥꯏ, ꯃꯗꯨꯗꯤ ꯇꯥꯏꯝ will decide. ꯉꯁꯤꯒꯤ ꯑꯣꯏꯅꯗꯤ ꯃꯅꯨꯡ ꯍꯨꯠꯅꯒꯤ ꯊꯧꯔꯝꯁꯤ ꯃꯇꯥꯡ ꯁ꯭ꯋꯥꯏꯗ ꯂꯣꯏꯁꯤꯟꯖꯔꯒꯦ꯫ ꯉꯁꯤꯒꯤ ꯊꯧꯔꯝꯁꯤꯗ ꯑꯣꯖꯥ ꯙꯅꯕꯤꯔ ꯑꯃꯗꯤ ꯑꯣꯖꯥ ꯍꯦꯃꯟꯇꯅ ꯂꯦꯡꯕꯤꯔꯛꯇꯨꯅ ꯊꯧꯔꯝ ꯑꯁꯤꯕꯨ ꯊꯋꯥꯏ ꯍꯥꯞꯄꯤꯈꯤꯕꯒꯤꯗꯃꯛꯇ ꯑꯣꯖꯥ ꯑꯅꯤꯕꯨ ꯑꯃꯨꯛ ꯍꯟꯅ ꯊꯥꯒꯠꯆꯕ ꯐꯣꯡꯗꯣꯛꯆꯔꯤ꯫ Appreciate your joining. Thank you. ꯃꯁꯤꯅ ꯉꯁꯤꯒꯤ ꯃꯅꯨꯡ ꯍꯨꯠꯅꯒꯤ ꯊꯧꯔꯝ꯫ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯏꯃꯦꯜ IDꯗꯤ impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ With that, this is Raj Nongthombam signing out. See you same time next time at prime time. Have a good night.